ꯌꯦꯡꯕꯤꯔꯤꯕ ꯄꯨꯝꯅꯃꯛꯄꯨ ꯁꯔꯁꯅ ꯆꯅꯝꯕ ꯏꯝꯄꯦꯛ ꯅ꯭ꯌꯨꯁꯀꯤ ꯃꯅꯨꯡ ꯍꯨꯠꯅ ꯇꯔꯥꯝꯅ ꯑꯣꯛꯆꯔꯤ꯫ ꯉꯁꯤꯒꯤ ꯃꯅꯨꯡ ꯍꯨꯠꯅꯒꯤ ꯇꯣꯄꯤꯛꯁꯤ ꯔꯤꯖꯟꯁ ꯕꯤꯍꯥꯏꯟ ꯗꯤꯚꯥꯁꯇꯦꯇꯤꯡ ꯐ꯭ꯂꯗ ꯍꯥꯏꯕꯁꯤꯅꯤ꯫ ꯃꯗꯨꯗꯤ ꯏꯁꯤꯡ ꯏꯆꯥꯎꯗꯤ ꯅꯣꯡ ꯆꯨꯔꯕ ꯀꯨꯝ ꯑꯃꯒꯤꯅꯤ꯫ ꯏꯁꯤꯡ ꯅꯣꯡꯁꯤ ꯈꯔ ꯀꯟꯅ ꯆꯨꯕ, ꯏꯆꯥꯎ ꯊꯣꯛꯄ ꯍꯥꯏꯁꯤꯗꯤ ꯑꯗꯨꯝ ꯍꯧꯅꯁꯥꯅꯤ꯫ ꯇꯧꯕꯇꯕꯨ ꯏꯆꯥꯎꯗꯨ ꯀꯔꯤꯒꯤꯗꯃꯛꯇ, ꯀꯩ ꯍꯥꯏꯇꯥꯔꯦ, ꯌꯥꯝ ꯌꯩꯈꯥꯏ ꯊꯤꯡꯒꯥꯏꯕ ꯄꯤꯕ ꯁꯛꯂꯣꯟ ꯑꯃ ꯂꯧꯔꯛꯄꯁꯦ, ꯁ꯭ꯋꯥꯏꯁꯤꯅ ꯌꯥꯝꯅ ꯅꯩꯅꯅꯤꯡꯉꯥꯏ ꯑꯣꯏꯔꯗꯤ, ꯀꯨꯝ ꯑꯃ ꯅꯣꯡ ꯑꯃ ꯆꯨꯕ ꯑꯗꯨꯝ ꯁ꯭ꯋꯥꯏꯁꯤ ꯑꯗꯨꯝ ꯊꯣꯛꯄ ꯉꯥꯛꯇꯅꯤ꯫ ꯏꯆꯥꯎꯁꯨ ꯑꯗꯨꯝ ꯊꯣꯛꯄ꯫ ꯇꯧꯕꯇꯕꯨ ꯏꯆꯥꯎ ꯊꯣꯛꯄ ꯀꯥꯟꯗ ꯌꯥꯝ ꯀꯥ ꯍꯦꯟꯅ ꯃꯥꯡ ꯇꯥꯛꯄꯒꯤ ꯀꯔꯤꯒꯤ ꯊꯕꯛꯁꯤꯡꯁꯦ ꯁ꯭ꯋꯥꯏꯁꯤꯗꯤ ꯊꯣꯛꯍꯟꯗꯕ, ꯊꯣꯛꯇꯕ ꯌꯥꯅ ꯃꯃꯥꯡ ꯃꯃꯥꯡꯗ ꯑꯗꯨꯝ ꯏꯁꯤꯡ ꯆꯥꯎꯕ, ꯍꯦꯟꯅ ꯁꯥꯊꯤꯅ ꯆꯥꯎꯕ, ꯍꯧꯖꯤꯛ ꯆꯥꯎꯔꯤꯁꯦ ꯍꯦꯟꯅ ꯁꯥꯊꯤꯅ ꯆꯥꯎꯕ, ꯋꯥꯇꯔ ꯂꯦꯚꯦꯜ ꯌꯦꯡꯕꯗ ꯁꯨꯝ ꯎꯕ ꯈꯪꯕ ꯍꯥꯏꯗꯨꯅꯤꯀꯣ, ꯁꯥꯊꯤꯕ ꯑꯗꯨꯝ ꯌꯥꯎꯏ꯫ ꯇꯧꯕꯇꯕꯨ ꯌꯥꯝ ꯀꯥ ꯍꯦꯟꯅ ꯃꯥꯡ ꯇꯥꯛꯄ ꯍꯥꯏꯁꯦ ꯀꯌꯥ ꯊꯣꯛꯇꯦ꯫ ꯑꯗꯣ ꯍꯧꯖꯤꯛꯇꯤ ꯃꯔꯨꯑꯣꯏꯅ ꯅꯣꯡꯁꯤ ꯃꯅꯤꯄꯨꯔ ꯂꯩꯔꯤꯕ ꯐꯤꯕꯝꯁꯤꯗꯤ ꯅꯍꯥꯟ ꯃꯃꯥꯡꯗꯁꯨ ꯇꯣꯄꯤꯛ ꯑꯃ ꯇꯧꯖꯈ꯭ꯔꯦ, ꯃꯗꯨꯗꯤ ꯅꯣꯡꯖꯨ ꯈꯨꯗꯤꯡꯒꯤ ꯏꯆꯥꯎ ꯑꯣꯏꯅ ꯅꯣꯡ ꯈꯤꯇꯪꯕꯨ ꯆꯨꯔꯕ ꯅꯨꯃꯤꯠ ꯅꯤꯅꯤ ꯍꯨꯝꯅꯤ ꯃꯔꯤꯅꯤ ꯐꯥꯕꯥꯠꯇ꯭ꯔꯤꯉꯩ ꯁ꯭ꯋꯥꯏꯗ ꯑꯗꯨꯝ ꯅꯣꯡ, ꯑꯩꯈꯣꯏꯒꯤ ꯏꯁꯤꯡ ꯏꯆꯥꯎ ꯍꯦꯛꯇ ꯊꯣꯛꯄ, ꯃꯁ꯭ꯋꯥꯏ ꯐꯤꯕꯝꯁꯤꯅꯤ ꯌꯥꯝ ꯂꯨꯁꯜꯂꯛꯏꯁꯦ꯫ ꯃꯔꯝꯗꯤ ꯁꯨꯃꯥꯏꯅ ꯁꯨꯝ ꯊꯣꯛ ꯂꯩꯔꯒꯗꯤ ꯃꯔꯨꯑꯣꯏꯅ ꯇꯨꯔꯦꯟ ꯀꯥꯏꯕ ꯃꯤ ꯃꯌꯥꯝ ꯑꯃ ꯂꯥꯟꯖꯦꯟꯅꯕꯗꯧꯅ ꯆꯦꯜꯂꯛꯄ, ꯔꯤꯂꯤꯐ ꯀꯦꯝꯞꯇ ꯂꯩꯕ, ꯑꯗꯨꯒ ꯌꯨꯝ ꯀꯩ ꯃꯌꯥꯝ ꯑꯃ ꯃꯥꯡ ꯇꯥꯛꯂꯛꯄ, ꯑꯗꯨꯋꯥꯏꯗꯣ ꯀꯅꯥꯅ ꯁꯥꯕꯤꯗꯣꯏꯅꯣ ꯃꯊꯪꯗ ꯀꯥ ꯍꯥꯏꯕ? ꯅꯠꯇ꯭ꯔꯒꯅ ꯈꯔ ꯃꯥꯡꯗ ꯈꯔ ꯆꯪꯁꯤꯟꯕ ꯉꯝꯃꯒꯅ ꯇꯨꯔꯦꯟꯒꯤ ꯀꯔꯤꯒꯤ ꯂꯧꯅꯝꯕꯥꯜ, ꯇꯨꯔꯦꯟꯒꯤ ꯇꯣꯔꯕꯥꯟ ꯀꯥꯏꯕꯁꯤꯡ ꯀꯔꯤꯁꯤꯡꯁꯦ ꯊꯣꯛꯍꯟꯗꯕ ꯌꯥꯕ ꯖꯥꯠꯂꯥ? ꯑꯗꯨꯒ ꯀꯔꯤꯒꯨꯝꯕ ꯀꯥꯟꯗ ꯍꯟꯗꯛꯀꯤꯗꯤ ꯑꯣꯄꯣꯖꯤꯁꯟꯒꯤ ꯀꯔꯤꯒꯤ ꯃꯥꯏꯀꯩꯗꯒꯤ ꯈꯣꯟꯖꯦꯜ ꯊꯣꯛꯂꯛꯏ, ꯃꯗꯨꯗꯤ ꯇꯨꯔꯦꯟ ꯈꯨꯗꯤꯡꯃꯛꯀꯤ ꯂꯧꯅꯝꯕꯥꯜ, ꯃꯗꯨꯗꯤ ꯃꯔꯨꯑꯣꯏꯅ ꯀꯥꯏꯕ ꯌꯥꯔꯦꯅ ꯂꯩꯕ ꯈꯔ ꯚꯜꯅꯔꯦꯕꯜ ꯑꯣꯏꯕ ꯑꯦꯔꯤꯌꯥꯁꯤꯡ, ꯇꯣꯔꯕꯥꯟꯒꯤ ꯖꯒꯥꯁꯤꯡꯗꯣ ꯁꯦꯝꯅꯕꯒꯤꯗꯃꯛꯇ ꯄꯩꯁꯥ ꯊꯥꯗꯈꯤꯕꯒꯤ ꯀꯔꯤꯒꯤ ꯋꯥꯐꯝꯁꯤꯡ ꯌꯥꯎꯔꯤ꯫ ꯑꯣꯄꯣꯖꯤꯁꯟ ꯁꯥꯏꯠꯇꯒꯤ ꯊꯝꯕꯤꯔꯛꯄꯅ ꯃꯗꯨꯋꯥꯏ ꯄꯩꯁꯥꯁꯤꯡꯗꯣ ꯀꯗꯥꯏꯗ ꯆꯠꯈ꯭ꯔꯦ, ꯃꯇꯥꯡ ꯃꯇꯝ ꯆꯥꯅ ꯃꯐꯝ ꯆꯥꯅ ꯁꯤꯟꯅꯈꯤꯕ꯭ꯔꯥ ꯀꯥꯏ ꯍꯥꯏꯕꯒꯤ ꯋꯥꯍꯪꯁꯤꯡ ꯀꯔꯤꯁꯤꯡ ꯊꯣꯛꯂꯤ꯫ ꯑꯗꯨꯋꯥꯏꯗꯣ ꯌꯥꯝ ꯀꯥ ꯍꯦꯟꯅ ꯆꯪꯉꯨꯗ꯭ꯔꯁꯨ ꯊꯣꯛꯏꯕ ꯊꯧꯗꯣꯛ ꯋꯥꯊꯣꯛꯁꯤꯅ ꯈꯪꯕ ꯉꯝꯃꯤ, ꯃꯗꯨꯗꯤ ꯅꯣꯡꯖꯨ ꯈꯨꯗꯤꯡꯒꯤ ꯏꯆꯥꯎ ꯊꯣꯛꯑꯒꯗꯤ ꯈꯨꯠꯁꯤ ꯀꯣꯛꯇ ꯍꯥꯞꯄꯒꯤ ꯐꯤꯕꯝꯗꯨꯅꯤ꯫ ꯑꯗꯨ ꯑꯣꯏꯔꯗꯤ ꯁ꯭ꯋꯥꯏꯁꯤ ꯀꯃꯥꯏꯅ ꯍꯟꯊꯍꯟ ꯌꯥꯒꯗꯒꯦ ꯍꯥꯏꯕꯅꯤ꯫ ꯑꯗꯨꯒ ꯃꯅꯤꯄꯨꯔꯒꯤ ꯑꯣꯏꯅ ꯍꯟꯗꯛꯀꯤ ꯑꯣꯏꯅ ꯍꯥꯏꯔꯀꯥꯟꯗ ꯕꯦꯔꯤꯌꯔꯁꯤꯡ ꯀꯔꯤꯁꯤꯡ, ꯗꯥꯝꯁꯤꯡ ꯀꯔꯤꯁꯤꯡꯁꯦ ꯃꯇꯝ ꯆꯥꯅ ꯊꯣꯡ ꯍꯥꯡꯍꯧꯗꯕ, ꯍꯥꯡꯒꯦ ꯇꯧꯔꯨꯔꯒꯅ ꯔꯁꯇꯤꯡ ꯀꯣꯂꯤꯡ ꯀꯥꯗꯨꯅ ꯃꯔꯝ ꯑꯣꯏꯔꯀꯥꯟꯗ ꯊꯣꯡꯗꯣ ꯍꯥꯡꯕ ꯉꯝꯗꯕ, ꯍꯥꯡꯒꯦꯅ ꯄꯨꯂꯤ ꯆꯤꯡꯉꯨꯔꯒꯅ ꯄꯨꯂꯤ ꯇꯠꯈꯤꯕꯒꯤ ꯀꯔꯤꯁꯤꯡꯒꯤ ꯋꯥꯔꯤꯁꯤꯡ ꯊꯣꯛꯂꯛꯇꯕ ꯅꯠꯇꯦ꯫ ꯑꯗꯨꯅ ꯃꯔꯝ ꯑꯣꯏꯔꯀꯥꯟꯗ ꯏꯁꯤꯡ ꯏꯆꯥꯎꯗꯣ ꯌꯥꯝꯅ ꯀꯥ ꯍꯦꯟꯅ ꯃꯥꯡ ꯇꯥꯛꯄꯒꯤ ꯁꯛꯂꯣꯟ ꯂꯧꯈꯤꯕꯒꯤ ꯃꯔꯝ ꯑꯃ ꯑꯣꯏꯕ꯭ꯔꯥ ꯍꯥꯏꯕꯁꯤꯒꯤ ꯃꯇꯥꯡꯗ ꯀꯨꯞꯅ ꯈꯟꯅꯖꯅꯕ ꯇꯥꯟꯖꯥꯅꯤ꯫ ꯂꯣꯏꯅ ꯂꯦꯡꯁꯤꯟꯕꯤꯔꯤꯕ ꯒꯦꯁꯁꯤꯡꯗꯤ ꯑꯩꯒꯤ ꯌꯦꯠ ꯏꯊꯪ ꯊꯪ ꯐꯝꯕꯤꯔꯤꯕꯁꯤ ꯄ꯭ꯔꯗꯤꯞ ꯐꯥꯟꯖꯧꯕꯝ, ꯑꯦꯗꯤꯇꯔ, IRAPꯅꯤ꯫ ꯏꯍꯥꯟ ꯍꯥꯟꯅ ꯇꯥꯃꯣ ꯄ꯭ꯔꯗꯤꯞ ꯑꯣꯏ ꯇꯔꯥꯝꯅ ꯑꯣꯛꯆꯔꯤ꯫ ꯑꯗꯨꯒ ꯇꯥꯃꯣ ꯄ꯭ꯔꯗꯤꯞ ꯑꯣꯏꯗ ꯂꯦꯡꯁꯤꯟꯕꯤꯔꯤꯕꯁꯤ ꯗꯥꯛꯇꯔ ꯇꯧꯔꯥꯝꯕꯝ ꯕ꯭ꯔꯖꯀꯨꯃꯥꯔ, ꯗꯤꯔꯦꯛꯇꯔ, ꯏꯟꯚꯥꯏꯔꯟꯃꯦꯟꯠ ꯑꯦꯟ ꯀ꯭ꯂꯥꯏꯃꯦꯠ ꯆꯦꯟꯖꯅꯤ꯫ ꯑꯩ ꯑꯣꯖꯥ ꯕ꯭ꯔꯖꯀꯨꯃꯥꯔꯁꯨ ꯇꯔꯥꯝꯅ ꯑꯣꯛꯆꯔꯤ꯫ ꯑꯗꯨꯒ ꯑꯣꯖꯥ ꯕ꯭ꯔꯖꯀꯨꯃꯥꯔꯒꯤ ꯑꯣꯏꯗ ꯑꯩꯒꯤ ꯌꯦꯠꯇ ꯊꯪꯅ ꯐꯝꯃꯤꯟꯅꯖꯔꯤꯕꯁꯤ ꯗꯥꯛꯇꯔ ꯈꯨꯃꯨꯖꯝ ꯔꯇꯟꯀꯨꯃꯥꯔ, ꯐꯣꯔꯃꯔ ꯃꯤꯅꯤꯁꯇꯔꯅꯤ꯫ ꯇꯥꯃꯣ ꯔꯇꯟꯕꯨꯁꯨ ꯇꯔꯥꯝꯅ ꯑꯣꯛꯆꯔꯤ꯫ ꯑꯣꯖꯥ ꯕ꯭ꯔꯖꯀꯨꯃꯥꯔ, ꯃꯔꯨꯑꯣꯏꯅ ꯋꯥꯇꯔ ꯔꯤꯁꯣꯔꯁ ꯗꯤꯄꯥꯔꯠꯃꯦꯟꯠ, ꯍꯧꯖꯤꯛ ꯃꯇꯝ ꯑꯃꯅ IFCD, Irrigation and Flood Control ꯀ ꯍꯥꯏꯔꯝꯕ, ꯍꯧꯖꯤꯛꯅ ꯑꯃꯨꯛ ꯋꯥꯇꯔ ꯔꯤꯁꯣꯔꯁ ꯑꯣꯟꯈꯤꯕ, ꯁ꯭ꯋꯥꯏꯁꯤ ꯌꯥꯎꯕꯤꯌꯣꯅ ꯍꯥꯏꯗꯤ ꯍꯥꯏꯖꯕꯅꯤ꯫ ꯍꯦꯛ ꯍꯧꯔꯛꯄꯗꯒꯤ ꯍꯧꯔꯀꯥꯟꯗ ꯊꯕꯛ ꯆꯤꯟꯕꯁꯤꯡ ꯀꯔꯤꯁꯤꯡ ꯆꯤꯟꯗꯤ ꯌꯥꯝ ꯆꯤꯜꯂꯝꯗꯧ ꯃꯥꯜꯂꯦ, ꯑꯗꯨꯒ ꯃꯔꯨꯑꯣꯏꯅ ꯄ꯭ꯔꯦꯁꯔꯁꯨ ꯌꯥꯝ ꯂꯩꯔꯝꯒꯅꯦꯅ ꯈꯜꯂꯤ꯫ ꯇꯧꯕꯇꯕꯨ ꯍꯧꯖꯤꯛꯇꯤ ꯏꯁꯤꯡ ꯏꯆꯥꯎꯒꯤ ꯀꯔꯤꯒꯤ ꯐꯤꯕꯝꯗꯣ ꯈꯔꯗꯤ ꯂꯥꯛꯁꯜꯂꯛꯑꯕꯅꯤꯅ, ꯏꯁꯤꯡ ꯏꯆꯥꯎꯅ ꯁꯣꯛꯍꯟꯈꯤꯕꯁꯤꯡꯗꯨꯗꯤ ꯑꯗꯨꯝ ꯃꯗꯨꯋꯥꯏꯗ ꯄꯨꯡꯐ ꯐꯔꯦ ꯍꯥꯏꯕꯗꯤ ꯅꯠꯇꯦ꯫ ꯏꯁꯤꯡ ꯏꯆꯥꯎꯒꯤ ꯑꯋꯥꯕ ꯃꯥꯌꯣꯛꯅꯕꯗꯣ ꯍꯧꯖꯤꯛ ꯃꯈꯥ ꯆꯠꯊꯔꯤ꯫ ꯈꯤꯇꯪ ꯀꯣꯝꯃꯒꯗꯤ ꯌꯥꯎꯕꯤꯅꯕ ꯍꯥꯏꯕꯅꯤ, ꯍꯥꯏꯖꯕꯅꯤ, ꯕꯠ ꯁꯪꯗ꯭ꯔꯤꯕ ꯑꯗꯨꯒ ꯊꯕꯛ ꯆꯤꯜꯂꯤꯕ ꯃꯥꯜꯂꯦ꯫ ꯑꯗꯨꯋꯥꯏ ꯑꯦꯔꯤꯌꯥꯗꯨꯅ ꯃꯔꯝ ꯑꯣꯏꯔꯀꯥꯟꯗ ꯑꯣꯖꯥ ꯕ꯭ꯔꯖꯀꯨꯃꯥꯔ ꯏꯍꯥꯟ ꯂꯥꯛꯆ ꯇꯥꯏ꯫ ꯑꯣꯖꯥ, ꯃꯔꯨꯑꯣꯏꯅ ꯊꯣꯛꯏꯕ ꯑꯣꯖꯥꯒꯤ ꯂꯩꯔꯤꯕ ꯍꯧꯖꯤꯛꯀꯤ ꯏꯟꯚꯥꯏꯔꯟꯃꯦꯟꯠꯀꯤ ꯀꯔꯤ ꯀ꯭ꯂꯥꯏꯃꯦꯠ ꯆꯦꯟꯖꯒꯤ ꯑꯗꯨꯝ ꯂꯩꯔꯦ, ꯍꯣꯔꯦꯟ ꯑꯗꯨꯋꯥꯏꯁꯤꯡꯗꯨ ꯑꯗꯨꯝ ꯂꯥꯛꯆꯒꯦ꯫ ꯑꯗꯨꯒ ꯃꯅꯤꯄꯨꯔꯒꯤ ꯑꯣꯏꯕ ꯀꯥꯟꯗ, ꯃꯅꯤꯄꯨꯔ ꯀꯟꯇꯦꯛꯁ ꯌꯦꯡꯕ ꯀꯥꯟꯗ ꯏꯆꯥꯎ ꯈꯨꯗꯤꯡꯒꯤ, ꯏꯁꯤꯡ ꯅꯣꯡꯖꯨ ꯈꯨꯗꯤꯡꯒꯤ ꯏꯆꯥꯎ ꯍꯥꯏꯕ ꯑꯃ, ꯁ꯭ꯋꯥꯏ ꯑꯦꯔꯤꯌꯥꯁꯤ ꯀꯃꯥꯏꯅ ꯎꯕꯤ? ꯑꯗꯨꯒ ꯃꯅꯤꯄꯨꯔ ꯍꯧꯖꯤꯛ ꯂꯩꯔꯤꯕ ꯋꯥꯐꯝꯗꯅ ꯀꯨꯝ ꯑꯃꯒꯤ ꯅꯣꯡ ꯑꯃ ꯆꯨꯕ, ꯑꯗꯨꯒ ꯏꯁꯤꯡ ꯏꯆꯥꯎ ꯃꯥꯌꯣꯛꯅꯕꯁꯤꯗꯤ ꯑꯗꯨꯝ ꯍꯧꯅ ꯁꯥꯅꯤ꯫ ꯃꯁꯦ ꯆꯍꯤ ꯈꯨꯗꯤꯡꯒꯤ ꯑꯗꯨꯝ ꯊꯣꯛꯄ ꯄꯣꯠꯅꯤ꯫ ꯇꯧꯕꯇꯕꯨ ꯏꯆꯥꯎꯗꯨꯅ ꯌꯥꯝ ꯀꯥ ꯍꯦꯟꯅ ꯃꯥꯡ ꯇꯥꯛꯄꯒꯤ ꯁꯛꯂꯣꯟ ꯂꯧꯔꯛꯄ ꯍꯥꯏꯕ ꯀꯥꯟꯗ, ꯑꯣꯖꯥ, ꯑꯣꯄꯅꯤꯡ ꯔꯤꯃꯥꯔꯛꯁ ꯑꯣꯏꯅ ꯉꯁꯤꯒꯤ ꯇꯣꯄꯤꯛꯁꯤꯗ ꯀꯃꯥꯏꯅ ꯊꯝꯕꯤꯅꯤꯡꯒꯦ ꯁꯤꯅꯤ? ꯑꯩ ꯃꯌꯥꯝ ꯄꯨꯝꯅꯃꯛꯄꯨ ꯏꯀꯥꯏ ꯈꯨꯝꯅ ꯎꯠꯆꯔꯤ꯫ ꯏꯁꯤꯡꯁꯤ ꯑꯩꯒ ꯆꯥꯎꯅꯤꯕꯨ, ꯆꯥꯎꯅꯤ ꯍꯥꯏꯕ ꯑꯔꯊꯗꯤ ꯑꯩꯈꯣꯏꯒꯤ ꯂꯥꯛꯏꯕ ꯃꯃꯥꯡꯒꯤ ꯏꯁꯤꯡ ꯏꯆꯥꯎꯁꯦ ꯑꯩꯈꯣꯏ ꯃꯅꯤꯄꯨꯔꯗ ꯌꯥꯝ ꯊꯣꯛꯏꯀꯣ꯫ ꯑꯗꯨꯝ ꯑꯩꯈꯣꯏꯒꯤ ꯔꯦꯀꯣꯔꯠ ꯃꯇꯨꯡ ꯏꯟꯅꯁꯨ ꯁꯦ 1966ꯇ ꯍꯧꯔꯒ 66, ꯑꯗꯒꯤ 76, 83, 91, 93, ꯃꯌꯥꯝ ꯁꯛꯁꯦꯁꯤꯚ ꯂꯥꯛꯏꯀꯣ꯫ ꯅꯪ ꯅꯪꯅꯁꯨ ꯏꯀꯨꯏ ꯀꯨꯏꯗꯅ ꯑꯩꯈꯣꯏ 2021, 22, 24 ꯁꯤ ꯍꯟꯖꯟ ꯍꯟꯖꯟ ꯏꯁꯤꯡ ꯆꯥꯎ ꯊꯣꯛꯈꯤꯕ ꯉꯥꯛꯇꯅꯤ꯫ ꯏꯁꯤꯡ ꯆꯥꯎꯕꯒꯤ ꯃꯔꯝꯁꯦ ꯑꯩꯈꯣꯏꯅ ꯑꯅꯤ ꯊꯣꯛꯅ ꯌꯦꯡꯕ ꯀꯥꯟꯗ, ꯑꯃꯅ ꯑꯩꯈꯣꯏꯒꯤ ꯁꯦ ꯀ꯭ꯂꯥꯏꯃꯦꯠ ꯆꯦꯟꯖ ꯃꯌꯥꯝ ꯉꯥꯡꯅꯔꯤꯕ ꯁꯤꯅ ꯏꯟꯇꯦꯟꯁꯤꯐꯥꯏ ꯇꯧꯍꯜꯂꯀꯥꯟꯗ, ꯑꯩꯈꯣꯏꯒꯤ ꯔꯦꯟꯐꯣꯜ ꯏꯟꯇꯦꯟꯁꯤꯇꯤꯁꯤ ꯋꯥꯡꯈꯠꯍꯜꯂꯀꯥꯟꯗ, ꯔꯦꯟꯐꯣꯜ ꯄꯦꯇꯔꯟꯁꯤ ꯈꯦꯠꯅꯅ ꯆꯨꯔꯛꯑꯀꯥꯟꯗ, ꯑꯇꯦꯟ ꯃꯇꯝꯗ ꯑꯀꯟꯕ ꯅꯣꯡ ꯆꯨꯁꯤꯜꯂꯛꯄꯁꯤꯅ ꯃꯔꯝ ꯑꯣꯏꯔꯀꯥꯟꯗ, ꯑꯩꯈꯣꯏꯒꯤ ꯁꯔꯐꯦꯁ ꯔꯟꯑꯣꯐꯁꯤꯅ ꯌꯥꯝ ꯍꯦꯟꯅ ꯀꯥ ꯍꯦꯟꯅ ꯆꯦꯜꯂꯛꯑꯀꯥꯟꯗ, ꯍꯥꯏꯗꯤ ꯏꯁꯤꯡꯁꯤ ꯂꯩꯅꯨꯡꯗ ꯑꯟꯗꯔꯒ꯭ꯔꯥꯎꯟ ꯔꯤꯆꯥꯔꯖ ꯇꯧꯍꯧꯗꯗꯅ ꯁꯔꯐꯦꯁ ꯔꯟꯑꯣꯐ ꯉꯥꯛꯇ ꯂꯥꯛꯑꯒ ꯐ꯭ꯂꯥꯁ ꯐ꯭ꯂꯗ ꯌꯥꯝ ꯇꯣꯏꯅ ꯊꯣꯛꯄꯒꯤ ꯏꯁꯨꯁꯦ ꯑꯩꯈꯣꯏꯗ ꯀꯨꯏꯔꯦ ꯊꯦꯡꯅꯔꯛꯏꯁꯦ꯫ ꯑꯗꯨꯅ ꯀꯦꯠꯆꯃꯦꯟ ꯑꯦꯔꯤꯌꯥꯁꯤꯗ ꯅꯣꯡꯁꯤ, ꯍꯣꯏ, ꯃꯌꯥꯝ ꯍꯧꯅ ꯁꯥꯅꯤꯁꯤꯗꯤ ꯈꯤꯇꯪ ꯑꯋꯥꯡꯕ ꯖꯒꯥ, ꯍꯥꯏ ꯑꯜꯇꯤꯇ꯭ꯌꯨꯗꯇ ꯍꯥꯟꯅ ꯅꯣꯡꯁꯤ ꯆꯨꯒꯅꯤ, ꯀꯝꯄꯜꯁꯔꯤ ꯍꯦꯚꯤ ꯔꯦꯟꯐꯣꯜꯁꯤ꯫ ꯑꯗꯨꯝ ꯑꯩꯈꯣꯏ ꯃꯅꯤꯄꯨꯔꯗꯁꯨ ꯆꯤꯡꯒꯤ ꯂꯝꯗ ꯌꯥꯝꯅ ꯍꯦꯚꯤ ꯔꯦꯟꯐꯣꯜꯁꯤ ꯑꯗꯨꯝ ꯐꯪꯉꯤ ꯑꯗꯨꯝ, ꯀꯝꯄꯦꯌꯔ ꯇꯨ the ꯑꯩꯈꯣꯏ ꯚꯦꯂꯤ ꯔꯤꯖꯟ ꯍꯥꯏꯇꯥꯔꯦ꯫ ꯚꯦꯂꯤ ꯔꯤꯖꯟꯁꯤꯗꯗꯤ ꯏꯚꯟ ꯃꯣꯟꯁꯨꯟ ꯄꯦꯔꯤꯌꯗꯁꯤꯗꯤ ꯅꯣꯡꯁꯤ ꯍꯟꯊꯈ꯭ꯔꯕꯅꯤ ꯑꯩꯈꯣꯏꯅ ꯐꯪꯉꯤꯕ ꯆꯥꯡꯁꯦ꯫ ꯆꯤꯡꯒꯤ ꯂꯝꯗꯗꯤ ꯏꯟꯇꯦꯟꯁꯤꯇꯤ ꯋꯥꯡ ꯋꯥꯡ ꯇꯧꯔꯒ ꯔꯦꯟꯐꯣꯜ ꯄꯦꯇꯔꯟꯁꯦ ꯌꯥꯝ ꯍꯦꯟꯒꯠꯂꯛꯏ ꯍꯧꯖꯤꯛꯁꯦ ꯑꯗꯨꯝ꯫ ꯑꯗꯨꯅ ꯆꯤꯡꯒꯤ ꯂꯝꯗ ꯌꯥꯝ ꯀꯟꯅ ꯆꯨꯁꯜꯂꯀꯥꯟꯗ ꯅꯣꯡꯁꯤ ꯃꯥꯒꯤ ꯂꯩꯅꯨꯡꯗ ꯔꯤꯆꯥꯔꯖ ꯇꯧꯍꯧꯕꯒꯤ ꯆꯥꯡꯁꯤ ꯍꯟꯊꯍꯜꯂꯀꯥꯟꯗ ꯑꯩꯈꯣꯏꯒꯤ ꯚꯦꯂꯤ ꯇꯝꯅ ꯆꯦꯟꯊꯔꯛꯄꯁꯤ ꯃꯁꯤ ꯌꯥꯝ ꯇꯣꯏꯅ ꯊꯣꯛꯂꯛꯑꯦ ꯑꯩꯈꯣꯏꯗ꯫ ꯑꯗꯨꯅ ꯆꯦꯟꯊꯔꯛꯄ ꯃꯇꯝꯁꯤꯗ ꯑꯩꯈꯣꯏꯅ ꯆꯨꯔꯤꯕ ꯅꯣꯡꯁꯤ ꯅꯣꯔꯃꯦꯜ ꯆꯥꯡꯗꯒꯤ ꯀꯌꯥꯝ ꯍꯦꯟꯅ ꯆꯨꯒꯦ ꯆꯨꯗꯒꯦ ꯍꯥꯏꯕꯒꯤ ꯀꯣꯏꯁꯟꯁꯤꯗ ꯂꯥꯛꯏꯕꯁꯤ꯫ ꯍꯧꯖꯤꯛ ꯏꯅꯧ ꯅꯧꯅ ꯊꯣꯛꯂꯛꯏꯕ ꯍꯟꯗꯛ ꯆꯍꯤꯒꯤ ꯍꯥꯏꯇꯥꯔꯦ, ꯍꯟꯗꯛꯀꯤ 25ꯀꯤ ꯍꯟꯗꯛꯀꯤ ꯃꯦꯒꯤ ꯂꯥꯁ ꯋꯤꯛ, ꯂꯥꯁ ꯗꯦ ꯍꯥꯏꯒꯗ꯭ꯔꯥ, ꯇꯥꯡ 29, 30 ꯁ꯭ꯋꯥꯏꯗꯒꯤ ꯆꯨꯔꯛꯄ ꯅꯣꯡ, ꯑꯗꯨꯒ ꯇꯥꯡ 1 ꯐꯥꯎꯕ ꯑꯗꯨꯋꯥꯏꯗ ꯇꯧꯈꯤꯕ ꯅꯨꯃꯤꯠ ꯅꯤꯅꯤ ꯍꯨꯝꯅꯤꯒꯤ ꯊꯧꯗꯣꯛꯁꯤ ꯊꯣꯛꯏꯁꯤ ꯇꯣꯇꯦꯜ ꯅꯣꯔꯊꯔꯟ ꯁ꯭ꯇꯦꯠꯀꯤ ꯑꯣꯏꯅ ꯃꯅꯤꯄꯨꯔ ꯇꯣꯛꯈꯤꯁꯦꯕꯀꯣ꯫ ꯅꯣꯔꯊꯔꯟ ꯁ꯭ꯇꯦꯠꯀꯤ ꯑꯣꯏꯅ ꯌꯦꯡꯕ ꯀꯥꯟꯗ 149% ꯍꯦꯟꯅ ꯆꯨꯏ ꯅꯣꯡꯁꯦ꯫ 100ꯒꯤ ꯃꯅꯨꯡꯗ 149 ꯍꯦꯟꯅ ꯆꯨꯕ ꯍꯥꯏꯕꯁꯤ ꯗꯕꯜ ꯇꯥꯏꯝꯁ ꯍꯦꯟꯒꯠꯂꯛꯄꯅꯤ꯫ ꯑꯗꯨꯅ ꯑꯩꯈꯣꯏꯒꯤ ꯑꯁꯥꯝ, ꯃꯦꯘꯥꯂꯌ ꯅꯣꯏ ꯅꯣꯡ ꯆꯨꯕꯒꯤ ꯐ꯭ꯂꯗ ꯊꯣꯛꯄꯒꯤ ꯏꯁꯨꯁꯤ ꯌꯥꯝ ꯆꯥꯎꯅ ꯊꯣꯔꯛꯏꯕ ꯑꯩꯈꯣꯏꯗꯀꯣ꯫ ꯑꯗꯨꯒ ꯑꯩꯈꯣꯏ ꯇꯥꯡ 29 ꯈꯛꯇꯪꯗ ꯌꯦꯡꯕ ꯀꯥꯟꯗ ꯑꯩꯈꯣꯏꯒꯤ ꯇꯦꯡꯅꯧꯄꯜꯗ ꯆꯨꯔꯤꯁꯦ 40 mmꯒꯤ ꯃꯊꯛꯇ ꯌꯥꯝ ꯇꯣꯇꯦꯜ ꯍꯣꯜ ꯗꯦꯁꯤꯃ ꯆꯨꯔ ꯂꯩꯈꯤ ꯑꯗꯨꯝ ꯑꯩꯈꯣꯏꯗꯀꯣ꯫ ꯑꯗꯒꯤ ꯑꯃꯨꯛ ꯁꯦꯅꯥꯄꯇꯤꯁꯤ 100 ꯄ꯭ꯂꯁꯇ ꯆꯨꯏ ꯑꯩꯈꯣꯏꯗ꯫ ꯌꯥꯝꯅ ꯉꯛꯄ ꯑꯃꯅꯤꯀꯣ꯫ Then ꯑꯗꯨꯒ ꯉꯁꯥꯏꯒꯤ ꯐꯌꯦꯡꯒꯥꯏꯁꯦ ꯑꯩꯈꯣꯏ 100 ꯃꯊꯛ ꯆꯨꯕ ꯉꯝꯃꯦ꯫ 29, ꯇꯥꯡ 29ꯒ 30ꯒ ꯂꯣꯟꯅꯕ ꯁ꯭ꯋꯥꯏꯒꯤꯁꯦ꯫ ꯑꯗꯨꯅ mm 40ꯒꯤ ꯃꯊꯛꯇ ꯆꯨꯔꯒꯗꯤ ꯃꯥꯁꯦ ꯐ꯭ꯂꯗ ꯊꯣꯛꯀꯅꯤ ꯍꯥꯏꯕꯁꯦ ꯑꯣꯜꯔꯦꯗꯤ IMDꯒꯤ ꯂꯥꯎꯊꯣꯛꯑ ꯂꯩꯔꯕ ꯀꯩꯅꯣꯝꯅꯤꯀꯣ꯫ ꯏꯟ ꯀꯦꯁ ꯔꯦꯟꯐꯣꯜꯁꯤ 40 mmꯒꯤ ꯃꯊꯛꯇ ꯆꯨꯔꯒꯗꯤ, ꯃꯊꯛꯇ ꯆꯨꯔꯒꯗꯤ ꯀꯝꯄꯜꯁꯔꯤ ꯃꯥꯁꯦ ꯐ꯭ꯂꯗ ꯊꯣꯛꯄ ꯌꯥꯕꯒꯤ ꯊꯣꯛꯄꯒꯤ ꯏꯟꯇꯦꯟꯁꯤꯇꯤ ꯂꯩꯔꯦ ꯍꯥꯏꯕꯁꯤ ꯑꯗꯨꯝ ꯃꯁꯤꯗꯤ ꯑꯣꯜꯔꯦꯗꯤ IMDꯅ ꯄꯤꯔꯒ ꯂꯩꯔꯕꯅꯤ꯫ ꯕꯠ ꯂꯩꯔꯤꯕ ꯇꯥꯡ 28, 29, 30ꯁꯤꯗꯤ 40ꯒꯤ ꯃꯊꯛꯇ ꯂꯣꯏ ꯆꯨꯏ꯫ ꯑꯩꯈꯣꯏ ꯋꯦꯗꯔ ꯁ꯭ꯇꯦꯁꯟ 37 ꯂꯩꯔꯤꯁꯦ, 37ꯁꯤꯅ ꯌꯦꯡꯕ ꯀꯥꯟꯗ ꯁ꯭ꯇꯦꯁꯟ ꯈꯨꯗꯤꯡꯃꯛꯇ ꯂꯣꯏꯅꯃꯛꯇ 40 ꯃꯊꯛꯇ ꯂꯣꯏ ꯂꯩꯈꯤ ꯑꯩꯈꯣꯏꯗ꯫ ꯑꯗꯣ 100 ꯍꯦꯟꯒꯠꯂꯛꯄꯁꯦ, ꯁꯤ ꯑꯋꯥꯔꯗ ꯄꯨꯡ 1ꯗꯅꯤꯀꯣ, ꯄꯨꯡ 1ꯗ 100 mm ꯍꯦꯟꯅ ꯐꯪꯕ ꯖꯒꯥꯁꯦ ꯖꯒꯥ ꯑꯍꯨꯝ ꯃꯔꯤ ꯌꯥꯎꯁꯜꯂꯛꯑꯦꯕ ꯑꯩꯈꯣꯏꯗ꯫ That means high intensity rainfallꯅꯤ ꯌꯥꯝ ꯁꯦꯡꯅ ꯍꯥꯏꯔꯒꯗꯤ꯫ ꯃꯗꯨꯅ ꯑꯗꯨꯝ ꯑꯟꯗꯔꯒ꯭ꯔꯥꯎꯟꯗ ꯔꯟ ꯑꯣꯐꯁꯦ ꯂꯩꯍꯧꯗ꯭ꯔꯕꯅꯤꯅ, ꯍꯥꯏꯗꯤ ꯂꯩꯍꯧꯅꯕꯁꯨ ꯀꯦꯠꯆꯃꯦꯟ ꯑꯦꯔꯤꯌꯥꯁꯤꯗ ꯉꯁꯥꯏ ꯑꯟꯂꯛꯀꯤꯂꯤ ꯑꯩꯈꯣꯏꯒꯤ ꯎ ꯑꯆꯧꯕ ꯃꯔꯥ ꯆꯥꯎꯅ ꯂꯩꯕ ꯏꯁꯤꯡꯗꯨ ꯐꯥꯔ ꯂꯩꯍꯧꯒꯗꯕ ꯎꯁꯦ ꯈꯔ ꯇꯥꯡꯕ ꯍꯥꯏꯇꯥꯔꯦ, ꯌꯥꯝꯈꯤꯗꯕ ꯑꯩꯈꯣꯏꯒꯤ ꯔꯤꯚꯔ ꯍꯦꯗ ꯖꯣꯟꯁꯤꯡꯗ꯫ ꯔꯤꯚꯔ ꯍꯦꯗ ꯖꯣꯟꯁꯤꯡꯁꯤ ꯎꯁꯤ ꯃꯔꯥꯡ ꯀꯥꯏꯅ ꯐꯥꯔꯁ ꯀ꯭ꯋꯥꯂꯤꯇꯤ ꯍꯥꯏꯇꯥꯔꯦ, ꯈꯤꯇꯪ ꯍꯟꯊꯈꯤꯕꯅ ꯃꯔꯝ ꯑꯣꯏꯔꯀꯥꯟꯗ ꯏꯁꯤꯡ ꯆꯨꯞꯍꯧꯕꯒꯤ ꯆꯥꯡ ꯍꯟꯊꯕ, ꯂꯣꯏꯅꯅ ꯑꯩꯈꯣꯏꯒꯤ ꯏꯟꯇꯦꯟꯁꯤꯇꯤ ꯋꯥꯡꯕꯅ ꯑꯇꯦꯟꯕ ꯃꯇꯝꯗ ꯑꯀꯟꯕ ꯅꯣꯡ ꯆꯨꯁꯤꯜꯂꯛꯄꯅꯤꯅ ꯆꯨꯞꯁꯤꯜꯍꯧꯕꯒꯤ ꯆꯥꯡꯅ ꯇꯞꯍꯧꯔꯒ ꯆꯦꯟꯊꯕꯒꯤ ꯆꯥꯡꯅ ꯍꯦꯜꯂꯛꯄ, ꯑꯗꯨꯅ ꯆꯨꯍꯜꯂꯛꯄ ꯐ꯭ꯂꯠ ꯍꯥꯏꯇꯥꯔꯦꯀꯣ꯫ ꯑꯗꯨ ꯐ꯭ꯂꯠꯀꯤ ꯏꯁꯨ ꯑꯃꯁꯦ ꯁꯨꯝ ꯅꯩꯅꯔꯛꯄ ꯀꯥꯟꯗ, ꯍꯣꯏ, ꯏꯟꯇꯦꯟꯁꯤꯇꯤ ꯍꯦꯟꯕꯒꯤ, ꯔꯦꯟꯐꯣꯜ ꯄꯦꯇꯔꯟ ꯍꯦꯟꯕꯒꯤ ꯆꯨꯔꯛꯄ ꯅꯣꯡꯁꯤ, ꯁꯤꯅ ꯃꯔꯝ ꯑꯣꯏꯔꯀꯥꯟꯗ ꯑꯩꯈꯣꯏ ꯐ꯭ꯂꯠ ꯊꯣꯛꯄꯁꯤ ꯀꯩꯁꯨ ꯀꯥꯏꯗꯦ꯫ ꯕꯠ ꯑꯩꯈꯣꯏꯅ ꯌꯦꯡꯕ ꯌꯥꯔꯤꯁꯤ ꯏꯟꯇꯦꯟꯁꯤꯐꯥꯏꯠ ꯑꯣꯏꯍꯟꯕ, ꯏꯁꯤꯡ ꯏꯆꯥꯎꯁꯦ ꯅꯣꯡ ꯂꯦꯞꯄ ꯐꯥꯎꯗ ꯏꯁꯤꯡꯁꯦ ꯇꯨꯡꯉꯒ ꯂꯩꯍꯧꯕ, ꯏꯝꯄꯥꯎꯟ ꯇꯧꯍꯧꯔꯤꯕ, ꯀꯨꯏꯅ ꯑꯩꯈꯣꯏꯒꯤ ꯏꯁꯤꯡ ꯏꯆꯥꯎ ꯑꯣꯏꯅ ꯂꯩꯍꯧꯔꯤꯁꯤ ꯃꯔꯝꯁꯤ ꯀꯔꯤꯒꯤꯅꯣ ꯍꯥꯏꯕ ꯀ꯭ꯋꯦꯁꯆꯟ꯫ ꯁꯨꯃꯥꯏꯅ ꯀꯨꯝꯃꯛꯄ, ꯍꯣꯏ, ꯇꯨꯔꯦꯟ ꯃꯄꯥꯟ ꯀꯥꯏꯕ ꯈꯣꯠꯄ, ꯉꯁꯥꯏꯒꯤ ꯀꯦꯔꯤꯡ ꯀꯦꯄꯥꯁꯤꯇꯤꯁꯦ ꯉꯝꯃꯛꯇꯕꯗꯤ ꯇꯨꯔꯦꯟ ꯃꯄꯥꯟ ꯇꯥꯏꯅꯔꯛꯄ, ꯁꯣꯟꯕ ꯖꯒꯥꯗ ꯚꯜꯅꯔꯦꯕꯜ ꯄꯣꯏꯟꯠꯁꯤꯡ ꯇꯥꯏꯅꯔꯛꯄ ꯈꯣꯠꯂꯛꯄꯁꯤꯗꯤ ꯃꯁꯥꯅ ꯇꯥꯕꯅꯤ꯫ ꯀꯦꯔꯤꯡ ꯀꯦꯄꯥꯁꯤꯇꯤ ꯑꯩꯈꯣꯏꯅ, ꯑꯩꯅ ꯍꯧꯖꯤꯛ ꯍꯥꯏꯖꯔꯤꯕ ꯅꯣꯔꯊꯔꯟ ꯁ꯭ꯇꯦꯠꯇ 149% ꯍꯦꯟꯅ ꯆꯨꯕ, ꯑꯗꯒꯤ ꯏꯚꯟ ꯇꯥꯡ 1ꯗꯗꯤ ꯑꯩꯈꯣꯏꯅ ꯖꯨꯟꯒꯤ ꯇꯥꯡ 1ꯁꯤꯗ ꯐꯪꯕ ꯅꯣꯡꯁꯤ 350% ꯍꯦꯟꯅ ꯆꯨꯏꯀꯣ ꯃꯅꯤꯄꯨꯔꯗꯅ ꯑꯃꯨꯛ꯫ ꯃꯌꯥꯝ ꯅꯣꯔꯃꯦꯜ ꯆꯥꯡꯗꯒꯤ 350 ꯍꯦꯟꯅ ꯄꯥꯔꯁꯦꯟ ꯍꯦꯟꯅ ꯆꯨꯕ ꯍꯥꯏꯕꯁꯤ ꯌꯥꯝ ꯍꯦꯚꯤ ꯔꯦꯟꯐꯣꯜꯅꯤ, ꯌꯥꯝ ꯁꯦꯡꯅ ꯍꯥꯏꯔꯒꯗꯤ꯫ ꯑꯗꯨꯒꯤ ꯂꯥꯛꯏꯕ ꯀꯦꯄꯥꯁꯤꯇꯤ, ꯍꯥꯏꯗꯤ ꯑꯗꯨꯗ ꯆꯦꯜꯂꯤꯕ ꯏꯁꯤꯡꯁꯤꯡꯁꯦ, ꯃꯗꯨꯒꯤ ꯍꯣꯜꯗꯤꯡ ꯀꯦꯄꯥꯁꯤꯇꯤꯁꯤ ꯚꯦꯂꯤꯗ ꯂꯩꯔꯤꯕ ꯑꯦꯅꯤ ꯋꯥꯇꯔ ꯕꯣꯗꯤꯁꯤꯅ ꯑꯦꯕꯖꯣꯔꯕ ꯇꯧꯕ ꯉꯝꯒꯗ꯭ꯔꯥ ꯉꯝꯃꯣꯏꯗ꯭ꯔꯥ ꯍꯥꯏꯕ ꯀ꯭ꯋꯦꯁꯆꯟꯁꯤ ꯑꯩꯈꯣꯏꯗ ꯀ꯭ꯔꯤꯌꯦꯠ ꯇꯧꯔꯦꯕ꯫ ꯌꯥꯝ ꯆꯥꯎꯕ ꯀ꯭ꯋꯦꯁꯆꯟꯅꯦꯕꯀꯣ꯫ ꯑꯗꯨꯅ ꯉꯁꯥꯏꯒꯤ ꯋꯥꯇꯔ ꯍꯣꯜꯗꯤꯡ ꯀꯦꯄꯥꯁꯤꯇꯤꯁꯤꯅ ꯄꯤꯛꯂꯛꯄꯅꯤꯅ, ꯆꯥꯎꯊꯣꯔꯛꯄ ꯅꯠꯇꯦꯗꯣ꯫ ꯑꯗꯣ ꯔꯦꯟꯐꯣꯜꯒꯤ ꯉꯁꯥꯏꯒꯤ ꯚꯣꯂꯨꯝꯗꯤ ꯍꯦꯟꯒꯠꯂꯛꯏꯅꯤꯗꯣ꯫ ꯑꯗꯨꯅ ꯃꯥ ꯀꯝꯄꯜꯁꯔꯤ ꯃꯥ ꯀꯗꯥꯏꯗ ꯇꯥꯏꯅꯔꯛꯄ ꯇꯥꯕꯅꯤꯀꯣ꯫ ꯕꯠ ꯑꯗꯨꯒꯤ ꯇꯥꯏꯅꯔꯛꯄꯗꯨ ꯅꯠꯇꯕ, ꯑꯩꯈꯣꯏꯒꯤ ꯃꯦꯟ ꯀꯟꯁꯔꯟꯁꯤꯅ ꯑꯃꯨꯛ ꯑꯩꯅ ꯑꯃꯨꯛ ꯍꯥꯏꯖꯅꯤꯡꯉꯤꯅ ꯑꯗꯨꯁꯨ ꯑꯣꯏꯔꯦ꯫ ꯑꯇꯣꯞꯄ ꯑꯃꯗ ꯀꯨꯏꯅ ꯏꯝꯄꯥꯎꯟ ꯇꯧꯔ ꯂꯩꯍꯧꯔꯤꯕ ꯀꯥꯡꯕꯨ, ꯁꯤꯗꯩꯗ ꯂꯩꯔꯤꯕ, ꯍꯥꯏꯗꯤ ꯆꯦꯟꯊꯗ꯭ꯔꯤꯕ, ꯏꯁꯤꯡ ꯆꯦꯟꯊꯗꯅ ꯂꯩꯔꯤꯁꯤ ꯑꯩꯈꯣꯏꯒꯤ ꯑꯇꯣꯞꯄ, ꯑꯩꯈꯣꯏꯒꯤ ꯑꯦꯟꯊ꯭ꯔꯣꯄꯣꯖꯦꯅꯤꯛ ꯑꯦꯛꯇꯤꯚꯤꯇꯤꯁ ꯍꯥꯏꯒꯗ꯭ꯔꯥ, ꯑꯩꯈꯣꯏꯒꯤ ꯍ꯭ꯌꯨꯃꯦꯟ ꯕꯤꯡꯅ ꯇꯧꯔꯨꯕ ꯑꯍꯦꯟꯕ ꯀꯥ ꯍꯦꯟꯕ ꯂꯤꯆꯠ ꯈꯔ ꯍꯥꯏꯒꯗ꯭ꯔꯥ, ꯁꯤ ꯑꯦꯟꯀ꯭ꯔꯣꯆꯔ ꯍꯦꯛ ꯇꯧꯁꯜꯂꯨꯕ, ꯃꯥꯒꯤ ꯂꯩꯐꯝ ꯊꯣꯛꯄ ꯀꯦꯄꯥꯁꯤꯇꯤꯗꯨ ꯄꯤꯛꯍꯜꯂꯨꯕ, ꯑꯩꯈꯣꯏꯅ ꯁꯤ ꯋꯦꯠꯂꯦꯟꯃꯛꯇ ꯍꯥꯏꯔꯦ꯫ ꯋꯦꯠꯂꯦꯟꯁꯤꯡꯁꯦ ꯑꯩꯈꯣꯏꯅ ꯂꯣꯏꯅꯃꯛ ꯑꯦꯟꯀ꯭ꯔꯣꯆ ꯇꯧꯔ ꯇꯧꯔꯒ ꯑꯩꯈꯣꯏꯅ ꯂꯝꯁꯤ ꯄꯤꯛꯁꯜꯍꯜꯂꯛꯄ, ꯏꯁꯤꯡ ꯂꯩꯐꯝ ꯖꯒꯥ ꯌꯥꯝꯍꯜꯂꯛꯇꯕ, ꯑꯗꯩ ꯇꯨꯔꯦꯟ ꯃꯄꯥꯟꯗ, ꯇꯨꯔꯦꯟ ꯈꯣꯡꯕꯥꯟꯁꯦ ꯍꯦꯛ ꯑꯇꯣꯞꯄ ꯃꯌꯥꯝꯅ ꯑꯩꯈꯣꯏꯒꯤ ꯁꯥꯖꯤꯟ ꯈꯣꯠꯆꯤꯟ ꯇꯧꯔꯀꯥꯟꯗ, ꯀꯟꯁꯇ꯭ꯔꯛꯁꯟ ꯃꯌꯥꯝ ꯂꯩꯔꯀꯥꯟꯗ ꯀꯦꯄꯥꯁꯤꯇꯤ ꯄꯤꯍꯜꯂꯛꯄ꯫ ꯁꯤ ꯋꯥꯏꯁꯦꯜ ꯃꯔꯤꯡꯒꯁꯤꯕꯨ ꯑꯩꯈꯣꯏ ꯇꯁꯦꯡꯅ ꯍꯥꯏꯔꯒꯗꯤ ꯌꯥꯝ ꯆꯥꯎꯅ ꯈꯦꯠꯅꯔꯦ ꯍꯥꯏꯔꯤꯕꯀꯣ꯫ ꯅꯝꯕꯨꯜ ꯇꯨꯔꯦꯟ ꯌꯥꯝ ꯆꯥꯎꯅ ꯈꯦꯠꯅꯕ ꯎꯔꯦ꯫ ꯏꯚꯟ ꯇꯨꯔꯦꯟ ꯀꯣꯡꯕ ꯇꯨꯔꯦꯜꯗ ꯌꯦꯡꯁꯤ, ꯀꯌꯥꯝ ꯄꯤꯛꯅ ꯂꯩꯔꯒꯦ ꯍꯧꯖꯤꯛ꯫ ꯁꯤꯗ ꯀꯦꯔꯤꯡ ꯀꯦꯄꯥꯁꯤꯇꯤꯁꯤ ꯏꯁꯤꯡ ꯍꯦꯟꯒꯠꯂꯛꯄꯁꯤ ꯄꯨꯕ ꯁꯨꯡꯉꯝ ꯉꯝꯃꯔꯣꯏꯗꯕ ꯋꯥꯐꯝꯅꯦꯕꯀꯣ꯫ ꯑꯗꯨꯗꯒꯤ ꯍꯦꯟꯗꯣꯛꯑꯀꯥꯟꯗ ꯑꯃꯨꯛ ꯄ꯭ꯔꯖꯥꯁꯤꯡꯁꯤꯅ ꯑꯃꯨꯛ ꯇꯨꯔꯦꯟ ꯈꯣꯡꯕꯥꯟ ꯅꯠꯇ꯭ꯔꯒ ꯍꯦꯛ ꯑꯀꯨꯠꯄ ꯖꯒꯥꯁꯤꯡꯁꯦ ꯃꯌꯥꯝꯒꯤ ꯐꯠꯇ ꯍꯥꯎꯗꯤ ꯂꯪꯁꯤꯟꯐꯝ, ꯁꯣꯂꯤꯗ ꯋꯦꯁꯀꯤ ꯗꯝꯞ ꯁꯥꯏꯠ ꯑꯣꯏꯅ ꯈꯟꯕꯤꯔꯀꯥꯟꯗ ꯍꯧꯖꯤꯛꯃꯛꯇꯗ ꯃꯌꯥꯝ ꯎꯕꯤꯔꯤꯗꯨ ꯉꯥꯏ, ꯅꯣꯡ ꯈꯤꯇꯪ ꯍꯦꯛ ꯆꯨꯔꯒ ꯏꯁꯤꯡ ꯇꯥꯎꯈꯠꯄ ꯀꯥꯟꯗ ꯄ꯭ꯂꯥꯁꯇꯤꯛ ꯕꯣꯇꯜ ꯃꯌꯥꯝꯒ ꯃꯌꯥꯝꯁꯤꯅ ꯃꯊꯛꯇ ꯇꯥꯎꯈꯠꯂꯛꯎꯕꯅꯤ꯫ ꯑꯗꯨꯁꯨ ꯃꯈꯥꯗ ꯂꯨꯝ ꯂꯨꯝ ꯂꯥꯎꯅ ꯌꯥꯜꯂ ꯂꯩꯕ ꯃꯌꯥꯝꯗꯨꯅ ꯊꯦꯡꯒꯠꯂꯀꯥꯟꯗ ꯏꯁꯤꯡ ꯏꯝꯄꯥꯎꯟ ꯇꯧꯕꯁꯤ ꯍꯦꯜꯍꯜꯂꯦꯕ ꯑꯩꯈꯣꯏꯗꯀꯣ꯫ ꯁꯤꯅ ꯐ꯭ꯂꯠꯀꯤ ꯏꯟꯇꯦꯟꯁꯤꯐꯥꯏꯠ ꯑꯃꯨꯛ ꯍꯦꯜꯍꯜꯂꯦꯕ, ꯌꯥꯝꯅ ꯃꯥꯒꯤ ꯃꯦꯒꯅꯤꯇ꯭ꯌꯨꯠ ꯍꯦꯜꯍꯜꯂꯛꯄ ꯍꯥꯏꯇꯥꯔꯦꯀꯣ꯫ ꯀꯨꯏꯅ ꯏꯁꯤꯡꯁꯦ ꯄꯜꯂ ꯂꯩꯍꯜꯂꯦꯕ꯫ ꯁꯤ ꯍꯧꯖꯤꯛ ꯌꯦꯡꯁꯤ, ꯗ꯭ꯔꯦꯟ ꯑꯅꯝꯕ ꯂꯣꯏ ꯐꯨꯜꯂꯝꯒꯅꯦꯕ ꯑꯗꯣ, ꯄ꯭ꯂꯥꯁꯇꯤꯛ ꯕꯣꯇꯜ ꯃꯌꯥꯝꯁꯤ ꯆꯣꯛ ꯇꯧ ꯂꯩꯔꯝꯒꯅꯦꯕ ꯑꯗꯣ꯫ ꯃꯁꯤ ꯁꯦꯡꯗꯣꯛꯅꯕ ꯃꯁꯤ ꯇꯣꯉꯥꯟꯕ ꯑꯃ ꯑꯩꯈꯣꯏꯗ ꯗꯤꯄꯥꯔꯠꯃꯦꯟ ꯑꯃ ꯂꯩꯕꯒꯤ ꯃꯊꯧ ꯇꯥꯔꯛꯄꯒꯤ ꯄꯣꯠ ꯂꯥꯛꯑꯦꯕ ꯑꯩꯈꯣꯏꯗ ꯍꯧꯖꯤꯛꯁꯤꯀꯣ꯫ ꯍꯧꯖꯤꯛ ꯃꯇꯝ ꯉꯔꯥꯡ ꯅꯍꯥꯟ ꯑꯩꯈꯣꯏ ꯏꯁꯨ, ꯁꯣꯁꯤꯌꯦꯜ ꯃꯦꯗꯤꯌꯥꯗ ꯏꯁꯨ ꯂꯩꯔꯤꯕ ꯏꯊꯥꯏ ꯕꯦꯔꯦꯖꯗ ꯂꯩꯔꯤꯕ ꯄ꯭ꯂꯥꯁꯇꯤꯛ ꯕꯣꯇꯜꯁꯤꯡꯁꯦ ꯑꯩꯈꯣꯏ ꯅꯍꯥꯟ ꯇꯥꯡ 5ꯗꯒꯤ ꯋꯥꯔꯜ ꯑꯦꯟꯚꯥꯏꯔꯟꯃꯦꯟ ꯗꯦꯁꯦ ꯑꯩꯈꯣꯏ ꯃꯐꯝꯗ ꯇꯧꯔꯕꯅꯤ ꯑꯗꯨꯝ ꯂꯩꯀꯥꯏꯒ ꯄꯨꯜꯂꯒ꯫ ꯑꯗꯨꯗꯒꯤ ꯇꯥꯡ 5ꯗꯒꯤ ꯁꯦꯡꯗꯣꯔꯛꯄ ꯍꯧꯕꯁꯦ ꯉꯁꯤ ꯅꯨꯃꯤꯠ 3ꯅꯤ ꯁꯨꯔ ꯐꯥꯎꯗ ꯃꯁꯤꯒꯤ ꯁꯔꯨꯛ ꯇꯪꯈꯥꯏ ꯑꯃ ꯐꯥꯅ ꯑꯩꯈꯣꯏ ꯁꯦꯡꯕ ꯉꯝꯗ꯭ꯔꯤꯕ ꯐꯥꯎꯗꯀꯣ꯫ ꯍꯥꯏꯔꯤꯁꯤ ꯌꯥꯝꯗ꯭ꯔꯕꯗ ꯑꯦꯕ꯭ꯔꯤꯗꯦ 1500 ꯑꯩꯈꯣꯏꯒꯤ ꯕꯦꯒꯁꯤ ꯂꯧꯊꯣꯔꯛꯑꯕꯅꯦꯕ꯫ ꯌꯥꯝꯗ꯭ꯔꯕꯗ ꯉꯁꯤꯗꯤ ꯑꯔꯥꯎꯟ 2000 ꯂꯧꯊꯣꯛꯑꯦ ꯍꯥꯏ꯫ ꯑꯗꯣ ꯍꯥꯏꯔꯤꯕ ꯃꯌꯥꯝꯁꯤ, ꯂꯧꯊꯣꯔꯛꯏꯕ ꯃꯌꯥꯝꯁꯤ ꯀꯗꯥꯏꯗꯅꯣ? ꯁꯤ ꯃꯌꯥꯝꯁꯤ ꯆꯣꯛ ꯇꯧ ꯂꯩꯇꯥꯕꯅꯦ ꯁꯨꯝ꯫ ꯑꯗꯨꯅ ꯁꯤꯒꯨꯝꯕ ꯃꯌꯥꯝꯒꯤ ꯑꯦꯟꯊ꯭ꯔꯣꯄꯣꯖꯦꯅꯤꯛ ꯑꯦꯛꯇꯤꯚꯤꯇꯤꯁ ꯍꯥꯏꯒꯗ꯭ꯔꯥ, ꯑꯩꯈꯣꯏꯒꯤ ꯁꯤꯒꯨꯝꯕ ꯐꯠꯇ ꯍꯥꯎꯗꯤ ꯍꯨꯟꯖꯤꯟꯕꯁꯤꯅꯁꯨ ꯍꯦꯟꯅ ꯏꯟꯇꯦꯟꯁꯤꯐꯥꯏꯠ ꯑꯣꯏꯍꯟꯕ꯫ ꯑꯗꯨꯅ ꯑꯅꯤꯁꯤ ꯌꯦꯡꯅꯔꯀꯥꯟꯗ ꯑꯩꯈꯣꯏꯒꯤ ꯀ꯭ꯂꯥꯏꯃꯦꯠ ꯆꯦꯟꯖꯒꯤ ꯂꯥꯛꯄ ꯏꯟꯇꯦꯟꯁꯤꯇꯤꯁꯤꯃꯅꯦ, ꯑꯗꯨꯒ ꯉꯁꯥꯏꯒꯤ ꯃꯌꯥꯝꯅ ꯆꯣꯛ ꯇꯧꯍꯜꯂꯤꯕ ꯐꯠꯇ ꯍꯥꯎꯗꯤ ꯃꯌꯥꯝ ꯐꯨꯝꯖꯤꯟꯕꯁꯤꯃꯅꯦ, ꯑꯅꯤꯁꯤꯅ ꯍꯦꯟꯅ ꯐ꯭ꯂꯠꯀꯤ ꯃꯤꯇꯤꯒꯦꯁꯟꯁꯤ ꯍꯦꯜꯍꯜꯂꯤ ꯍꯥꯏꯕꯅ꯫ ꯑꯣꯀꯦ꯫ ꯃꯔꯨꯑꯣꯏꯅ ꯄꯤꯔꯤꯕ ꯃꯔꯝꯁꯦ, ꯃꯔꯨꯑꯣꯏꯅ ꯍꯦꯚꯤ, ꯉꯁꯥꯏꯒꯤ ꯍ꯭ꯌꯨꯖ ꯏꯟꯇꯦꯟꯁꯤꯇꯤꯗꯨ, ꯔꯦꯟꯐꯣꯜ ꯏꯟꯇꯦꯟꯁꯤꯇꯤꯗꯨ ꯌꯥꯝ ꯋꯥꯡꯕꯗꯨꯃ ꯌꯥꯅꯔꯦ꯫ ꯑꯗꯨꯋꯥꯏꯗꯨꯃ ꯀ꯭ꯂꯥꯏꯃꯦꯠ ꯆꯦꯟꯖꯒꯤ ꯀꯔꯤꯒꯤ ꯐꯦꯛꯇꯔ ꯁꯨꯡꯑꯣꯏ ꯑꯣꯏꯔꯅꯤ꯫ ꯑꯇꯦꯟꯕ ꯃꯇꯝꯗ ꯏꯁꯤꯡꯗꯨ, ꯅꯣꯡꯒꯤ ꯏꯁꯤꯡꯗꯨ ꯃꯗꯨ ꯈꯪꯊꯥ ꯊꯥꯊꯔꯛꯑꯕ ꯃꯊꯛꯇꯒꯤ, ꯑꯗꯨ ꯑꯣꯏꯔꯗꯤ ꯐꯤꯕꯝꯁꯦ ꯌꯥꯝ ꯂꯨꯔꯦ꯫ ꯀꯦꯆꯃꯦꯟꯒꯤ ꯑꯦꯔꯤꯌꯥꯗꯨꯃ, ꯎ ꯑꯆꯧ ꯑꯆꯧꯕꯗꯨ ꯀꯦꯆꯃꯦꯟ ꯑꯦꯔꯤꯌꯥꯁꯤꯡꯗ, ꯍꯥꯏꯗꯤ ꯇꯨꯔꯦꯟ ꯍꯧꯔꯛꯐꯝ ꯀꯔꯤꯁꯤꯡ ꯑꯣꯏꯔꯤꯕ, ꯑꯩꯈꯣꯏꯒꯤ ꯍꯦꯛ ꯇꯥꯔꯛꯄ ꯃꯌꯥꯝ ꯂꯣꯛꯀꯤ ꯀꯔꯤꯒꯤ ꯄꯨꯟꯐꯝ ꯑꯣꯏꯔꯤꯕ ꯑꯦꯔꯤꯌꯥꯁꯤꯡꯗꯣ, ꯃꯔꯨꯑꯣꯏꯅ ꯀꯦꯆꯃꯦꯟ ꯑꯦꯔꯤꯌꯥꯗ ꯑꯆꯧꯕ ꯎꯍꯧꯗ꯭ꯔꯦ꯫ ꯏꯁꯤꯡ ꯀꯔꯤꯁꯤꯡ ꯆꯨꯞꯁꯟꯕ ꯉꯝꯕꯒꯤ ꯆꯥꯡꯗꯨ ꯍꯧꯖꯤꯛ ꯂꯩꯇ꯭ꯔꯦ, ꯏꯁꯝ ꯁꯝꯅ ꯍꯥꯏꯔꯀꯥꯟꯗ꯫ ꯑꯗꯨꯒ ꯆꯦꯜꯂꯛꯏꯕ ꯏꯁꯤꯡ, ꯇꯥꯔꯤꯕ ꯔꯦꯟꯐꯣꯜ, ꯍꯥꯏꯗꯤ ꯅꯣꯡ ꯆꯨꯕꯒꯤ ꯆꯥꯡꯁꯦ ꯈꯪꯋꯥꯡ ꯋꯥꯡꯉꯛꯑꯃꯤꯅ, ꯑꯗꯨꯋꯥꯏꯗꯨꯗꯗꯤ ꯇꯨꯔꯦꯟꯒꯤ ꯈꯣꯡꯅꯨꯡꯗꯨꯗꯤ ꯁꯨꯝ ꯅꯣꯡ ꯅꯣꯡꯒꯤ ꯄꯤꯛꯂꯛꯄꯗꯧꯅ ꯇꯧꯈ꯭ꯔꯕꯅꯤꯅ, ꯄꯨꯕ ꯉꯝꯕꯒꯤ ꯆꯥꯡꯗꯨꯗꯤ ꯁꯨꯡ ꯁꯣꯏ ꯍꯟꯊꯔꯅꯤ꯫ ꯑꯗꯨꯅ ꯏꯆꯥꯎ ꯃꯥꯌꯣꯛꯅꯕꯁꯤꯗꯤ ꯑꯗꯨꯝ ꯍꯧꯅ ꯁꯥ ꯑꯣꯏꯔꯦ꯫ ꯑꯗꯨꯒ ꯇꯧꯕꯇꯕꯨ ꯀꯔꯤꯒꯨꯝꯕ ꯀꯥꯟꯗ ꯑꯩꯈꯣꯏꯅ ꯕꯦꯔꯦꯖꯀꯤ ꯒꯦꯠꯇꯨ ꯃꯇꯝ ꯆꯥꯅ ꯍꯥꯡꯍꯧꯗꯕ, ꯀꯔꯤꯒꯨꯝꯕ ꯀꯥꯟꯗ ꯀꯣꯂꯤꯡ ꯀꯥꯕꯅ ꯍꯥꯡꯒꯦꯅ ꯇꯧꯔꯨꯕꯗꯣ ꯍꯥꯡꯕ ꯉꯝꯗꯕ, ꯑꯗꯨꯒ ꯍꯥꯡꯒꯦꯅ ꯆꯤꯡꯈꯠꯂꯨꯀꯥꯟꯗꯅ ꯄꯨꯂꯤꯗꯨ ꯀꯗꯥꯏꯗꯅꯣꯝ ꯕꯦꯔꯥ ꯇꯧꯗꯅ ꯆꯤꯡꯈꯠꯄ ꯌꯥꯗꯕ, ꯑꯗꯨꯋꯥꯏꯒꯤ ꯄꯣꯠꯇꯨꯁꯨ ꯑꯗꯨꯝ ꯃꯔꯝ ꯑꯃꯗꯤ ꯑꯣꯏꯔꯝꯕ ꯌꯥꯏ꯫ ꯇꯧꯕꯇꯕꯨ ꯈ꯭ꯋꯥꯏ ꯆꯥꯎꯕꯅ ꯑꯃꯨꯛ ꯑꯣꯏꯍꯜꯂꯤꯗꯤ, ꯑꯃꯔꯣꯝꯗ ꯍꯥꯏꯔꯗꯤ, ꯏꯟꯇꯦꯟꯁꯤꯇꯤꯁꯤ ꯈꯪꯋꯥꯡ ꯋꯥꯡꯈꯠꯂꯛꯄ, ꯑꯗꯨꯒ ꯏꯁꯤꯡ ꯄꯨꯔ ꯆꯠꯈꯤꯗꯧꯕ ꯇꯨꯔꯦꯟꯒꯤ ꯈꯣꯡꯅꯨꯡ ꯈꯣꯡꯕꯥꯟꯁꯤꯡꯗꯨ ꯄꯤꯛꯁꯜꯂꯛꯄ, ꯊꯦꯡꯒꯠꯂꯛꯄ, ꯑꯗꯨꯒ ꯃꯔꯨꯑꯣꯏꯅ ꯉꯁꯥꯏꯒꯤ ꯐ꯭ꯂꯥꯁ ꯔꯦꯟꯐꯣꯜꯗꯨꯃꯗꯤ ꯑꯗꯨꯝ ꯐꯦꯛꯇꯔ ꯑꯃ ꯏꯆꯥꯎ ꯑꯗꯨꯝ ꯑꯣꯏꯍꯜꯂꯦ ꯍꯥꯏꯕꯅꯤ꯫ ꯑꯣꯖꯥ ꯕ꯭ꯔꯖꯀꯨꯃꯥꯔ, ꯑꯍꯥꯟꯕ ꯔꯥꯎꯟꯗ thank you. ꯇꯥꯃꯣ ꯔꯇꯟ, ꯁ꯭ꯋꯥꯏꯁꯦ ꯑꯍꯥꯟꯕ ꯔꯥꯎꯟꯁꯦ ꯐꯥꯏꯅꯦꯜ ꯑꯣꯄꯅꯤꯡ ꯔꯤꯃꯥꯔꯛꯁ ꯑꯃ ꯑꯗꯨꯝ ꯊꯝꯕꯤ ꯌꯥꯅꯤ꯫ ꯃꯔꯨꯑꯣꯏꯅ ꯉꯁꯤꯒꯤ ꯇꯣꯄꯤꯛꯁꯤꯗ ꯍꯪꯖꯅꯤꯡꯉꯤꯅ, ꯀꯔꯤꯒꯨꯝꯕ ꯀꯥꯟꯗ ꯉꯁꯤ ꯄꯥꯎꯗ ꯑꯗꯨꯝ ꯃꯌꯥꯝ ꯊꯦꯡꯅꯩ, ꯈꯕꯔꯗ ꯀꯩꯗ ꯍꯧꯖꯤꯛꯁꯦ, ꯍꯟꯗꯛꯀꯤ ꯐ꯭ꯂꯠꯀꯤ ꯃꯇꯥꯡꯁꯦ ꯃꯦꯟ ꯃꯦꯗꯅꯤ ꯀꯥꯏ ꯍꯥꯏꯕꯁꯨ ꯍꯥꯏꯅꯗꯕ ꯅꯠꯇꯦ꯫ ꯇꯥꯃꯣ, ꯇꯧꯕꯇꯕꯨ ꯍꯧꯖꯤꯛ ꯍꯥꯏꯔꯛꯈꯤꯕ, ꯄꯤꯔꯛꯈꯤꯕ ꯉꯁꯥꯏꯒꯤ ꯏꯟꯚꯥꯏꯔꯟꯃꯦꯟꯒꯤ ꯗꯤꯄꯥꯔꯠꯃꯦꯟꯗꯒꯤ ꯄꯤꯕꯤꯔꯛꯏꯕ ꯗꯇꯥꯁꯤꯡ ꯀꯔꯤꯁꯤꯡ ꯍꯟꯗꯛꯀꯤ ꯃꯔꯨꯑꯣꯏꯅ ꯅꯣꯡ ꯅꯤꯅꯤꯁꯤꯒꯤ, ꯍꯨꯝꯅꯤ ꯃꯔꯤꯅꯤꯁꯤꯒꯤ ꯄꯥꯔꯛꯄ ꯀꯥꯟꯗꯗꯤ ꯅꯣꯡ ꯆꯨꯕꯒꯤ ꯆꯥꯡꯗꯣ ꯈꯪꯋꯥꯡ ꯋꯥꯡꯈ꯭ꯔꯦ ꯍꯥꯏꯕꯁꯤꯃꯗꯤ ꯑꯗꯨꯋꯥꯏꯗꯨꯃ ꯇꯥꯃꯣ ꯑꯗꯨꯝ ꯏꯌꯥ ꯌꯥꯔꯅꯤ ꯈꯜꯂꯤ꯫ ꯑꯗꯨꯋꯥꯏꯒꯤ ꯇꯥꯁꯜꯂꯛꯈꯤꯕ ꯅꯣꯡꯗꯣ ꯃꯗꯨ ꯄꯨꯔꯒ ꯆꯠꯀꯗꯧꯕ ꯇꯨꯔꯦꯟꯁꯤꯡꯗꯣ ꯁꯨꯡꯁꯣꯏ ꯁꯣꯏꯗꯅ ꯄꯨꯕ ꯉꯝꯗꯗꯅ ꯀꯗꯥꯏꯗꯅꯣꯃ ꯑꯩꯈꯣꯏ ꯂꯧꯅꯝꯕꯥꯟ ꯀꯥꯏꯕ ꯑꯃ ꯅꯠꯇ꯭ꯔꯒꯅ ꯄꯥꯊꯣꯛꯄ ꯑꯃ ꯁꯤꯗꯤ ꯏꯊꯣꯛ ꯊꯣꯛꯑꯅꯤ ꯍꯥꯏꯕꯅꯤ ꯇꯥꯃꯣ꯫ ꯑꯗꯨ ꯑꯣꯏꯔꯗꯤ ꯇꯥꯃꯣ, ꯀꯗꯥꯏꯗꯅꯣꯃ ꯃꯦꯟ ꯃꯦꯗ ꯍꯥꯏꯕꯁꯤ ꯈꯤꯇꯪ ꯉꯟꯃꯟꯕ ꯅꯠꯇ꯭ꯔꯒ ꯈꯤꯇꯪ ꯍꯦꯟꯖꯟꯕ ꯇꯥꯗꯣꯔꯤꯕ꯭ꯔꯥ? ꯅꯠꯇ꯭ꯔꯒꯅ ꯉꯁꯥꯏꯒꯤ ꯕꯦꯔꯦꯖꯒꯤ ꯀꯔꯤꯒꯤ ꯒꯦꯠ ꯍꯥꯡꯗꯕ ꯈꯣꯠꯇꯕ ꯍꯥꯏꯁꯤꯁꯨ ꯐꯦꯛꯇꯔ ꯃꯆꯥ ꯑꯃ ꯑꯗꯨꯝ ꯑꯣꯏꯍꯟꯗꯣꯔꯤꯔꯥ? ꯑꯗꯨꯒ ꯍꯧꯖꯤꯛ ꯂꯩꯔꯤꯕ ꯀ꯭ꯂꯥꯏꯃꯦꯠ ꯆꯦꯟꯖꯒꯤ ꯀꯔꯤꯒꯤ ꯐꯤꯕꯝ ꯂꯥꯛꯄ ꯀꯥꯟꯗꯗꯤ ꯅꯣꯡ ꯆꯨꯕ, ꯏꯁꯤꯡ ꯏꯆꯥꯎ ꯑꯁꯦ ꯃꯥꯌꯣꯛꯅꯕꯒꯤ ꯐꯤꯕꯝꯗ ꯑꯗꯨꯝ ꯂꯩꯔꯗꯧꯔꯕ꯭ꯔꯥ ꯁꯤꯅꯤ ꯇꯥꯃꯣꯗ ꯑꯩꯅ ꯊꯝꯖꯔꯤꯁꯦ꯫ Thank you. ꯍꯧꯖꯤꯛ ꯃꯔꯨꯑꯣꯏꯅ ꯃꯌꯥꯝꯗ ꯂꯩꯅꯔꯤꯕ ꯏꯝꯄ꯭ꯔꯦꯁꯟꯁꯦ, ꯃꯁꯤ ꯂꯣꯏꯅꯃꯛ ꯑꯩꯁꯨ ꯁꯨꯝ ꯄ꯭ꯔꯦꯁꯀꯤ ꯑꯗꯒꯤ ꯀꯩꯒꯤ ꯅꯩꯅꯔꯤꯕ ꯈꯣꯠꯅꯔꯤꯕ ꯁꯨꯝ ꯇꯥꯕ ꯀꯥꯟꯁꯦ, ꯑꯩ ꯑꯦꯛꯁꯄꯥꯔꯠꯃꯛꯇꯤ ꯅꯠꯇꯦꯀꯣ꯫ ꯑꯗꯨꯕꯨ ꯏꯁꯥꯗ ꯑꯩꯈꯣꯏꯅ ꯐꯤꯜ ꯇꯧꯖꯕ ꯍꯥꯏꯇꯥꯔꯦ, ꯑꯩꯈꯣꯏ ꯒꯚꯔꯟꯃꯦꯟꯁꯨ ꯇꯥꯔꯝ ꯑꯅꯤꯒꯨꯝꯕ ꯑꯩ ꯏꯁꯥꯃꯛ ꯏꯂꯦꯛꯇꯦꯠ ꯑꯣꯏꯔꯝꯃꯦ꯫ ꯑꯗꯨꯒ ꯃꯁꯤꯒꯤꯁꯤꯗ ꯑꯩꯈꯣꯏꯅꯁꯨ ꯌꯥꯝ ꯇꯣꯏꯅ ꯑꯩꯈꯣꯏꯒꯤ ꯏꯁꯤꯡ ꯏꯆꯥꯎꯁꯤ ꯑꯦꯅꯨꯋꯦꯜ ꯀꯩꯅꯣ ꯐꯤꯆꯔ ꯑꯃ ꯑꯣꯏꯕꯅꯤꯅ, ꯃꯁꯤ ꯑꯩꯈꯣꯏꯅꯁꯨ ꯑꯗꯨꯝ ꯈꯔ ꯑꯦꯛꯁꯄꯤꯔꯤꯌꯦꯟꯁꯁꯨ ꯈꯔ ꯂꯩꯕ ꯍꯥꯏꯇꯥꯔꯦ꯫ ꯃꯁꯤꯒꯤꯁꯤꯗ ꯑꯩꯅ ꯐꯤꯜ ꯇꯧꯖꯕꯁꯦ, ꯑꯗ ꯑꯩꯈꯣꯏ ꯃꯅꯤꯄꯨꯔꯒꯤꯁꯤ ꯃꯄꯨ ꯄꯥꯟꯗꯕꯒꯤ ꯌꯥꯝ ꯆꯥꯎꯕ ꯀꯩꯅꯣ ꯑꯃ ꯂꯩ꯫ ꯄ꯭ꯔꯥꯏꯌꯣꯔꯤꯇꯤꯁꯦ ꯀꯗꯥꯏꯗ ꯄꯤꯒꯦꯁꯦ? ꯁꯦ, ꯐꯣꯔ ꯑꯦꯛꯖꯥꯝꯄꯜ, ꯑꯩꯈꯣꯏꯒꯤ ꯒꯚꯔꯟꯃꯦꯟꯒꯤ ꯃꯥꯒꯤ ꯄ꯭ꯔꯥꯏꯌꯣꯔꯤꯇꯤꯁꯤ ꯀꯗꯥꯏꯗ ꯄꯤꯔꯤꯅꯣ ꯒ꯭ꯌꯥꯟ ꯇꯥꯗꯕ ꯑꯃ꯫ ꯍꯥꯏꯕꯗꯤ ꯑꯩꯈꯣꯏꯒꯤ ꯃꯌꯥꯝꯅ ꯍꯦꯟꯅ ꯈꯪꯉꯦ, ꯑꯩꯈꯣꯏ ꯂꯩꯔꯤꯕ ꯃꯅꯤꯄꯨꯔꯒꯤ ꯀ꯭ꯔꯥꯏꯁꯤꯁ ꯆꯍꯤ 2 ꯈꯔ ꯍꯦꯟꯕꯁꯤꯗ ꯃꯔꯨꯑꯣꯏꯅ ꯐꯣꯀꯁꯁꯤ ꯑꯩꯈꯣꯏꯒꯤ ꯀꯩꯅꯣꯔꯣꯝꯗ ꯌꯥꯝ ꯄꯤꯈꯤꯕ꯫ ꯒꯚꯔꯟꯃꯦꯟ ꯐꯣꯔꯃꯦꯁꯟꯒꯤ ꯁꯔꯀꯥꯔ ꯁꯦꯝꯒꯗꯕꯅꯤ, ꯁꯦꯝꯃꯣꯏꯗꯕꯅꯤ, ꯁꯦꯝꯃꯅꯤꯅ ꯀ꯭ꯂꯦꯝ ꯇꯧꯕ ꯈꯣꯠꯄ ꯏꯂꯦꯛꯇꯦꯗ ꯔꯤꯄ꯭ꯔꯖꯦꯟꯇꯦꯇꯤꯞꯁꯤꯡꯁꯤꯁꯨꯀꯣ, ꯑꯗꯣꯂꯣꯝꯗ ꯂꯣꯏꯅꯃꯛ ꯑꯩꯈꯣꯏ ꯐꯣꯀꯁ ꯄꯤꯈ꯭ꯔꯦꯕ꯫ ꯑꯗꯒꯤ ꯂꯩꯔꯤꯕ ꯑꯩꯈꯣꯏꯒꯤ ꯄ꯭ꯔꯁꯤꯗꯦꯟ ꯔꯨꯜ ꯑꯣꯏꯔꯒꯁꯨ it's ꯑꯦ ꯒꯚꯔꯟꯃꯦꯟ ꯑꯃꯅꯤ꯫ ꯑꯗꯨꯅ ꯗꯤꯄꯥꯔꯠꯃꯦꯟꯁꯤꯡꯁꯤꯗ ꯃꯥꯅ ꯃꯇꯝ ꯆꯥꯅ ꯃꯣꯅꯤꯇꯔ ꯇꯧꯒꯗꯕ ꯈꯣꯠꯀꯗꯕ ꯃꯌꯥꯝꯁꯦ, ꯃꯁꯤ ꯃꯇꯝ ꯆꯥꯅ ꯑꯩꯗꯤ ꯃꯣꯅꯤꯇꯔ ꯇꯧꯗꯕ꯭ꯔꯥ ꯍꯥꯏꯅ ꯈꯜꯂꯦꯕ꯫ ꯌꯦꯁ, ꯏꯁꯤꯡ ꯏꯆꯥꯎ ꯑꯁꯤ ꯊꯣꯛꯏ, ꯑꯩꯈꯣꯏ ꯆꯍꯤ ꯈꯨꯗꯤꯡꯒꯤ ꯑꯗꯨꯝ ꯊꯣꯛꯏ, ꯑꯩꯈꯣꯏ ꯑꯗꯨꯝ ꯊꯦꯡꯅꯔꯒ ꯂꯩ꯫ ꯑꯗꯒꯤ then already ꯑꯩꯈꯣꯏꯒꯤ ꯀꯩꯅꯣꯅ, ꯑꯩꯈꯣꯏꯒꯤ IMDꯅꯁꯨ ꯑꯣꯜꯔꯦꯗꯤ ꯃꯁꯤ ꯑꯩꯈꯣꯏ ꯄ꯭ꯔꯤꯗꯤꯛ ꯇꯧꯈ꯭ꯔꯕꯅꯤ꯫ ꯌꯥꯝꯅ ꯉꯜꯂꯤꯉꯩ ꯃꯇꯝꯗꯒꯤ ꯅꯣꯔꯠ ꯏꯁꯇ ꯀꯩꯗ, ꯏꯟꯀ꯭ꯂꯨꯗꯤꯡ ꯃꯅꯤꯄꯨꯔ, ꯃꯁꯤꯒꯤ ꯊꯣꯛꯑꯅꯤ ꯍꯥꯏꯕꯁꯦ꯫ ꯑꯗꯒꯤ then climate ꯆꯦꯟꯖꯁꯤꯅ ꯑꯩꯈꯣꯏꯒꯤ ꯍꯥꯏꯔꯤꯕ ꯔꯦꯟꯐꯣꯜꯒꯤ ꯃꯥꯒꯤ ꯀꯩꯅꯣ ꯍꯦꯟꯒꯠꯍꯟꯕ, ꯆꯥꯡ ꯍꯦꯟꯒꯠꯍꯟꯕ, ꯃꯁꯤꯒꯤ ꯐꯦꯛꯇꯔ ꯃꯌꯥꯝꯁꯤꯁꯨ ꯑꯣꯜꯔꯦꯗꯤ ꯑꯩꯈꯣꯏ ꯑꯦꯋꯦꯔ ꯑꯣꯏꯔꯒ ꯂꯩꯔꯕꯅꯦꯕ꯫ ꯑꯗꯨ ꯑꯣꯏꯔꯒꯗꯤ ꯑꯩꯈꯣꯏꯅ ꯃꯁꯤꯗ ꯑꯩꯈꯣꯏꯅ ꯄ꯭ꯔꯤꯚꯦꯟꯇꯤꯞ ꯀꯔꯤ ꯇꯧꯕ ꯌꯥꯒꯦ ꯍꯥꯏꯕꯁꯦ ꯃꯥꯡꯖꯧꯅꯅ ꯂꯩꯔꯤꯕ ꯗꯤꯄꯥꯔꯠꯃꯦꯟ ꯈꯪꯗꯦ, ꯑꯗꯒꯤ ꯂꯩꯔꯤꯕ ꯑꯣꯜ ꯁ꯭ꯇꯦꯛ ꯍꯣꯜꯗꯔꯁꯤꯡꯁꯤꯅ ꯃꯣꯅꯤꯇꯔꯤꯡ ꯇꯧꯕꯁꯦ ꯃꯁꯤꯃ ꯃꯇꯝ ꯆꯥꯅ ꯇꯧꯍꯧꯗꯦꯅ ꯈꯜꯂꯦꯕ꯫ ꯑꯗꯨꯒ ꯄꯥꯔꯇꯤꯀꯨꯂꯔꯂꯤ ꯍꯧꯖꯤꯛꯀꯤ ꯑꯩꯈꯣꯏꯒꯤ ꯏꯊꯥꯏ ꯗꯥꯝꯒꯤ ꯀꯣꯏꯁꯟꯁꯦ, ꯃꯁꯤ ꯑꯩꯗꯤ ꯄꯔꯁꯣꯅꯦꯜ ꯑꯦꯛꯁꯄꯤꯔꯤꯌꯦꯟꯁꯇ ꯑꯩꯈꯣꯏꯅ ꯀꯥꯖꯔꯤꯉꯩ ꯃꯇꯝꯗ ꯏꯁꯥꯃꯛ ꯆꯠꯂꯒ ꯑꯩꯈꯣꯏ ꯌꯦꯡꯉꯦꯕ꯫ ꯃꯥꯡꯖꯧꯅꯅ ꯑꯩꯈꯣꯏ ꯅꯣꯡꯁꯤ ꯆꯨꯔꯛꯄ ꯃꯇꯝꯗ ꯒꯦꯠꯁꯤ ꯍꯥꯡꯕ꯭ꯔꯥ ꯍꯥꯡꯗꯕ꯭ꯔꯥ ꯍꯥꯏꯕꯁꯤ ꯀꯟꯁꯔꯟ ꯑꯣꯊꯣꯔꯤꯇꯤꯁꯤꯡꯗ ꯄꯥꯎ ꯄꯤꯔꯒ ꯃꯁꯤꯒꯤ ꯗꯤꯄꯥꯔꯠꯃꯦꯟꯁꯤꯡꯁꯤꯒ ꯑꯗꯨꯝ ꯏꯟ ꯇꯆ ꯂꯩꯔꯒ, ꯃꯔꯝꯗꯤ ꯀꯩꯒꯤꯅꯣ ꯍꯥꯏꯗ ꯃꯁꯤ ꯅꯣꯡ ꯅꯤꯅꯤꯒꯤ ꯁꯤꯅ it makes a lot of difference. ꯅꯣꯡꯃ ꯊꯦꯡꯊꯅ ꯊꯥꯕ, ꯅꯤꯅꯤ ꯊꯦꯡꯊꯅ ꯊꯥꯕ ꯍꯥꯏꯕꯁꯦ, ꯃꯁꯤ it makes a lot of difference. ꯑꯗꯨꯅ ꯍꯟꯗꯛꯀꯤ ꯄꯥꯔꯇꯤꯀꯨꯂꯔ ꯀꯦꯁꯁꯤꯗꯗꯤ ꯑꯩ ꯏꯁꯥꯃꯛ ꯁꯣꯁꯤꯌꯦꯜ ꯃꯦꯗꯤꯌꯥꯗ, ꯐꯦꯁꯕꯨꯛꯇ, ꯑꯩ ꯀꯩꯅꯣꯗꯨꯃꯛꯇꯤ ꯅꯤꯡꯁꯤꯡꯗ꯭ꯔꯦ, ꯄꯣꯁ ꯇꯧꯔꯛꯄ ꯃꯇꯝꯗ ꯃꯥꯒꯤ ꯗꯦꯟꯖꯔ ꯂꯦꯚꯦꯜꯁꯦ ꯃꯁꯤ ꯌꯧꯔꯦ, ꯁꯤꯒꯤ ꯀ꯭ꯔꯣꯁ ꯇꯧꯔꯦ ꯍꯥꯏꯕꯁꯤ 2-3 ꯗꯦꯖꯀꯨꯝꯕ ꯁꯨꯝ ꯊꯥꯒꯠꯂꯝꯃꯦ, ꯁꯨꯝ ꯑꯗꯨꯐꯥꯎꯕ ꯒꯦꯠꯁꯦ ꯁꯨꯡꯊꯥ ꯊꯥꯗꯕ꯫ ꯑꯗꯣ ꯕꯥꯏ ꯗꯦꯠ ꯇꯥꯏꯝ ꯑꯩꯈꯣꯏꯅ ꯊꯥꯔꯛꯄ ꯃꯇꯝ, ꯊꯥꯗ꯭ꯔꯤꯉꯩ ꯃꯃꯥꯡꯗꯨꯗ ꯑꯩꯈꯣꯏꯒꯤ, ꯁꯕꯖꯦꯛ ꯇꯨ ꯀꯔꯦꯛꯁꯟ ꯀꯣ, ꯑꯩꯈꯣꯏꯒꯤ ꯀꯩꯅꯣꯒꯤ ꯀꯥꯏꯈ꯭ꯔꯦ, ꯍꯩꯉꯥꯡꯒꯤ ꯀꯥꯏꯈ꯭ꯔꯦ, ꯑꯗꯒꯤ ꯈꯨꯔꯥꯏꯒꯤ ꯀꯥꯏꯔꯦ꯫ ꯕꯥꯏ the time ꯑꯩꯈꯣꯏꯒꯤ ꯏꯊꯥꯏ ꯗꯥꯝꯁꯤ ꯊꯥꯕ ꯃꯇꯝꯗꯗꯤ ꯑꯣꯜꯔꯦꯗꯤ ꯆꯛꯄꯤꯒꯤꯁꯤꯁꯨ ꯆꯥꯎꯈ꯭ꯔꯦꯕ꯫ ꯌꯥꯝ ꯂꯨꯔꯤꯁꯤ ꯆꯛꯄꯤꯒꯤ ꯇꯨꯔꯦꯜꯁꯤ ꯆꯥꯎꯔꯛꯇ꯭ꯔꯤꯉꯩꯗ ꯃꯥꯒꯤ ꯏꯊꯥꯏꯒꯤ ꯗꯥꯝ ꯊꯥꯍꯧꯔꯒꯗꯤ ꯑꯦꯛꯁꯦꯁ ꯁꯔꯄ꯭ꯂꯁ ꯋꯥꯇꯔꯁꯤ ꯃꯁꯤ ꯆꯦꯟꯈꯤꯒꯗꯧꯅꯦꯕ꯫ ꯑꯗꯨꯒ ꯑꯗꯨꯒꯤ ꯄꯣꯠꯇꯨꯅ ꯆꯥꯛꯄꯤꯁꯨ ꯆꯥꯎꯈꯠꯂꯛꯑꯕ, ꯁꯣꯝꯗ ꯑꯩꯈꯣꯏ ꯃꯅꯤꯄꯨꯔ ꯇꯨꯔꯦꯜꯁꯨ ꯏꯝꯐꯥꯜ ꯇꯨꯔꯦꯜꯗꯒꯤ ꯁꯦꯛꯃꯥꯏꯗꯩꯗꯤ ꯃꯅꯤꯄꯨꯔ ꯇꯨꯔꯦꯜ ꯑꯣꯜꯂꯦ꯫ ꯃꯔꯝꯗꯤ ꯏꯔꯤꯜ ꯈꯪꯗꯦ, ꯑꯗꯒꯤ ꯀꯣꯡꯕ ꯇꯨꯔꯦꯜ ꯈꯪꯗꯦ, ꯊꯧꯕꯥꯜ ꯇꯨꯔꯦꯜ ꯈꯪꯗꯦ, ꯑꯋꯥꯡ ꯁꯦꯛꯃꯥꯏ ꯂꯣꯏꯅꯃꯛ ꯑꯩꯈꯣꯏꯒꯤ ꯀꯩꯅꯣꯁꯤꯗ, ꯏꯝꯐꯥꯜ ꯇꯨꯔꯦꯜꯁꯤꯗ ꯇꯤꯜꯂꯀꯥꯟꯗ ꯁꯦꯛꯃꯥꯏꯖꯤꯟꯗꯩꯗꯤ ꯃꯅꯤꯄꯨꯔ ꯇꯨꯔꯦꯜ ꯍꯥꯏꯅ ꯇꯧꯔꯒ ꯆꯠꯈ꯭ꯔꯕꯅꯦꯕ꯫ ꯑꯩ ꯏꯁꯥꯃꯛꯁꯨ ꯑꯩꯒꯤ ꯀꯦꯟꯗ꯭ꯔꯁꯤ ꯃꯌꯥꯏ ꯏꯝꯐꯥꯜ ꯑꯣꯏꯕꯅꯤꯅ ꯑꯩ ꯏꯁꯥꯃꯛ ꯍꯣꯜ ꯔꯤꯚꯔ ꯕꯦꯡꯛꯁꯤꯡꯁꯦ ꯂꯣꯏ ꯆꯠꯂꯒ ꯌꯦꯡꯉꯦꯕ, ꯁꯣꯝꯒꯤ ꯀꯥꯏꯕ ꯃꯇꯝꯁꯤꯗ꯫ ꯑꯗꯣ ꯃꯇꯝꯁꯤꯗ ꯑꯩꯈꯣꯏꯒꯤ ꯏꯊꯩ ꯗꯥꯝꯁꯤ ꯊꯥꯔꯕ ꯃꯇꯨꯡ ꯐꯥꯎꯕꯗ ꯃꯌꯥꯝꯒꯤ ꯂꯣꯀꯦꯜꯒꯤ, ꯁꯤꯗꯤ ꯑꯩꯈꯣꯏꯒꯤ ꯄ꯭ꯔꯦꯛꯇꯤꯀꯦꯜ ꯅꯣꯂꯦꯖꯅꯤꯀꯣ꯫ ꯏꯁꯤꯡꯁꯤ, ꯏꯊꯩꯁꯤ ꯊꯥꯔꯀꯥꯟꯗ ꯏꯁꯤꯡꯁꯦ ꯍꯟꯊꯕ꯭ꯔꯥ ꯍꯥꯏꯁꯦ ꯍꯟꯊꯗꯦꯕ꯫ ꯍꯟꯊꯗꯕꯁꯤ ꯀꯩꯅꯣꯗ ꯑꯩꯈꯣꯏ ꯃꯌꯥꯏꯗ ꯆꯦꯜꯂꯤꯕ ꯃꯁꯤꯒꯤ ꯏꯆꯦꯜꯁꯦ, ꯃꯁꯤ ꯇꯣꯡꯉꯒ ꯑꯗꯨꯝ ꯂꯩꯕ꯫ ꯑꯗꯣ ꯃꯣꯏꯅ ꯍꯟꯊꯔꯒꯗꯤ ꯃꯁꯤꯒꯤ ꯇꯣꯡꯉꯤꯕ ꯁꯔꯨꯛꯁꯦ ꯍꯟꯊꯒꯗꯧꯅꯦꯕ, ꯀꯨꯠꯅ ꯆꯦꯟꯒꯗꯧꯅꯦꯕ꯫ ꯑꯗꯨ 2-3 ꯗꯦꯖꯁꯦ ꯑꯗꯨꯝ ꯇꯣꯡꯉꯒ ꯑꯗꯨꯝ ꯆꯦꯜꯂꯤ, ꯏꯚꯟ ꯑꯥꯐꯇꯔ ꯏꯊꯩꯒꯤ ꯀꯩꯅꯣꯁꯦ ꯔꯤꯂꯤꯁ ꯇꯧꯔ ꯐꯥꯎꯕꯗ, ꯒꯦꯠꯁꯦ ꯊꯥꯕ ꯐꯥꯎꯕꯗ꯫ ꯑꯗꯨꯅ ꯂꯥꯛꯅꯤꯡꯉꯤꯕ ꯀꯣꯏꯁꯟꯗꯤ ꯑꯩꯈꯣꯏꯅ ꯃꯁꯤꯒꯤ ꯂꯩꯔꯤꯕ ꯒꯚꯔꯟꯃꯦꯟꯠꯁꯤꯒꯤ ꯃꯥꯒꯤ ꯄ꯭ꯔꯥꯏꯌꯣꯔꯤꯇꯤ ꯐꯣꯀꯁꯁꯦ ꯃꯁꯤ ꯃꯇꯝ ꯆꯥꯅ ꯂꯩꯍꯧꯗꯦꯅ ꯈꯜꯂꯤ꯫ ꯐꯣꯀꯁꯁꯦ ꯈꯔ ꯌꯦꯁ, ꯄ꯭ꯔꯥꯏꯌꯣꯔꯤꯇꯤꯗ꯫ Then ꯑꯩꯈꯣꯏꯒꯤ ꯃꯣꯅꯤꯇꯔꯤꯡꯁꯦ, ꯃꯁꯤꯒꯤ ꯑꯩꯈꯣꯏꯒꯤ ꯀꯩꯅꯣꯒꯤ, ꯑꯩꯈꯣꯏꯒꯤ ꯋꯥꯇꯔ ꯔꯤꯁꯣꯔꯁ ꯀꯩꯅꯣꯒꯤ ꯍꯥꯏꯇꯥꯔꯦꯀꯣ, ꯗꯤꯄꯥꯔꯠꯃꯦꯟꯠꯒꯤꯁꯨ ꯃꯁꯤ ꯑꯩꯈꯣꯏꯒꯤ ꯂꯥꯞꯁꯦꯁ ꯂꯩꯌꯦꯅ ꯂꯧꯋꯦ ꯑꯩꯗꯤ, ꯃꯁꯤꯒꯤ ꯃꯌꯥꯝꯗ ꯐꯤꯜ ꯇꯧꯔꯤꯕ ꯄꯣꯠꯁꯦ꯫ ꯑꯗꯒꯤ ꯑꯍꯨꯝꯁꯨꯕꯗ ꯑꯩꯈꯣꯏꯒꯤ ꯂꯣꯀꯦꯜꯒꯤ ꯏꯂꯦꯛꯇꯦꯗ ꯔꯤꯄ꯭ꯔꯖꯦꯟꯇꯦꯇꯤꯚ ꯃꯌꯥꯝꯁꯦ, ꯃꯁꯤ ꯉꯜꯂꯤꯉꯩꯗ ꯑꯣꯜꯔꯦꯗꯤ ꯃꯁꯤꯒꯨꯝꯕ ꯑꯃ ꯍꯧꯖꯤꯛ ꯃꯌꯥꯝꯅꯁꯨ ꯍꯥꯏꯅꯔꯤ, ꯍꯧꯖꯤꯛ ꯄꯨꯔꯥ ꯑꯩꯈꯣꯏꯒꯤ ꯃꯣꯟꯁꯨꯟ ꯁꯤꯖꯟꯁꯦ ꯄꯨꯔꯥ ꯆꯪꯉꯛꯇ꯭ꯔꯤꯕꯅꯤ꯫ ꯖꯨꯟ ꯖꯨꯂꯥꯏꯗ ꯃꯦꯟ ꯑꯣꯏꯅ ꯂꯥꯛꯀꯗꯧꯔꯤꯕꯅꯤ, ꯍꯧꯖꯤꯛ ꯄ꯭ꯔꯤ ꯃꯣꯟꯁꯨꯟꯅꯤ ꯍꯥꯏꯅꯔꯤꯀꯣ꯫ ꯁꯤꯗꯕꯨ ꯑꯁꯨꯛ ꯌꯥꯝ ꯆꯥꯎꯔꯒꯗꯤ ꯑꯩꯈꯣꯏ ꯃꯣꯟꯁꯨꯟ ꯖꯨꯟ ꯖꯨꯂꯥꯏꯗꯒꯤ ꯀꯌꯥꯝ ꯊꯤꯅ ꯆꯥꯎꯒꯗꯒꯦꯁꯦ꯫ ꯑꯗꯨꯅ ꯃꯥꯡꯖꯧꯅꯅ ꯍꯧꯖꯤꯛꯀꯤ ꯍꯥꯏꯔꯤꯕ ꯗꯥꯏꯔꯦꯛꯇꯔꯅꯁꯨ ꯊꯝꯕꯤꯔꯤꯕ ꯃꯁꯤ 2-3 ꯃꯟꯁꯀꯤ ꯃꯃꯥꯡꯗ ꯑꯣꯜꯔꯦꯗꯤ ꯃꯁꯤ ꯁꯔꯚꯦ ꯇꯧꯔꯒ, ꯑꯗꯒꯤ ꯋꯤꯛ ꯄꯣꯏꯟꯠꯁꯤꯡꯁꯤ ꯑꯥꯏꯗꯦꯟꯇꯤꯐꯥꯏ ꯇꯧꯔꯒ, ꯄ꯭ꯔꯤꯚꯦꯟꯇꯤꯚ, ꯄꯩꯁꯥ ꯌꯥꯝ ꯆꯪꯒꯗꯧꯕ ꯅꯠꯇꯦ꯫ ꯂꯣꯀꯦꯜ ꯑꯩꯈꯣꯏꯅ ꯇꯧꯖꯕꯁꯤ ꯂꯣꯀꯦꯜ ꯀꯃꯤꯇꯤ, ꯖꯒꯥ ꯖꯒꯥꯗꯨꯒꯤ, ꯁꯦ ꯆꯕꯨꯡ ꯀꯝꯄꯅꯤ ꯍꯥꯏꯔꯣ, ꯆꯤꯔꯥꯏ ꯍꯥꯏꯔꯣ, ꯁꯦꯛꯃꯥꯏꯖꯤꯟ ꯍꯥꯏꯔꯣ, ꯃꯁꯤꯒꯤꯁꯤꯗ ꯂꯩꯔꯤꯕ ꯂꯣꯀꯦꯂꯤꯇꯤꯗꯨꯒ ꯇꯧꯔꯒ ꯃꯣꯏꯗꯒꯤ ꯋꯥ ꯌꯥꯜꯂꯒ ꯈꯣꯠꯂꯒ ꯁꯣꯜꯂꯤꯕ ꯃꯐꯝꯁꯤꯡꯁꯤ ꯗꯤꯄꯥꯔꯠꯃꯦꯟꯠꯇꯒꯤ ꯆꯪꯕ ꯃꯦꯇꯔꯤꯌꯦꯜꯁꯤ ꯂꯧꯔ ꯂꯧꯔꯒ ꯑꯗꯨꯃꯥꯏꯅ ꯑꯩꯈꯣꯏꯅ ꯄ꯭ꯔꯤꯚꯦꯟꯠ ꯇꯧꯋꯦꯕ꯫ ꯑꯗꯨꯒꯨꯝꯕ ꯃꯆꯥ ꯃꯆꯥ ꯇꯧꯕ ꯌꯥꯕ ꯄꯣꯠꯁꯦ꯫ ꯂꯣꯀꯦꯜ ꯄꯣꯄꯨꯂꯦꯁꯟ ꯍꯥꯏꯇꯥꯔꯦ, ꯑꯗꯨ ꯑꯦꯛꯇꯤꯚꯦꯠ ꯇꯧꯕ ꯑꯗꯨꯝ ꯗꯔꯀꯥꯔ ꯂꯩꯕ ꯄꯣꯠꯅꯦꯕ꯫ ꯐꯣꯀꯁ ꯇꯧꯕ, ꯃꯣꯅꯤꯇꯔ ꯇꯧꯕ ꯍꯥꯏꯁꯦ ꯐꯣꯀꯁꯇꯨ ꯐꯖꯅ ꯁꯦꯡꯀꯥꯟꯗ ꯎꯗꯣꯏꯅꯤꯀꯣ, ꯑꯁꯣꯝ ꯋꯥꯡꯗ ꯂꯩꯗꯣꯏꯁꯦ, ꯁꯝꯅ ꯍꯥꯏꯔꯀꯥꯟꯗ꯫ ꯐꯣꯀꯁꯇꯣ ꯇꯧꯗ꯭ꯔꯕꯅꯤꯅ, ꯃꯣꯅꯤꯇꯔꯗꯨꯗꯤ ꯑꯗꯨꯝ ꯇꯧꯕ ꯉꯝꯗ꯭ꯔꯦ, ꯏꯁꯝ ꯁꯝꯅ ꯍꯥꯏꯔꯀꯥꯟꯗ꯫ ꯑꯗꯨꯒ ꯇꯥ ꯋꯥꯡꯂꯥꯇꯣꯟ, ꯑꯩꯅ ꯑꯝꯇꯪ ꯊꯝꯖꯅꯤꯡꯕ ꯑꯃꯁꯨ ꯁ꯭ꯋꯥꯏ ꯃꯇꯦꯛꯁꯤꯗꯩꯗ, ꯃꯔꯨꯑꯣꯏꯅ ꯑꯩ ꯉꯁꯥꯏ ꯄꯟꯕ ꯕꯦꯔꯦꯖꯀꯤ ꯃꯇꯥꯡꯗꯣ, ꯕꯦꯔꯦꯖꯀꯤ ꯁꯇꯔꯁꯤ ꯑꯩꯈꯣꯏ ꯃꯇꯝ ꯆꯥꯅ ꯍꯥꯡꯍꯧꯗꯕ, ꯑꯗꯒꯤ ꯀꯔꯤꯒꯨꯝꯕ ꯀꯥꯟꯗ ꯀꯣꯂꯤꯡ ꯀꯥꯕꯅ ꯃꯔꯝ ꯑꯣꯏꯔꯀꯥꯟꯗ ꯌꯥꯝ ꯇꯣꯏꯅ ꯍꯥꯡꯕ ꯅꯠꯇ꯭ꯔꯒ ꯃꯦꯟꯇꯦꯅꯦꯟꯁꯁꯤꯡ ꯀꯔꯤꯁꯤꯡꯁꯤ ꯇꯧꯗ꯭ꯔꯕꯅꯤꯅ, ꯒꯦꯠꯁꯤꯡꯁꯦ ꯍꯥꯡꯉꯨꯒꯦꯅ ꯇꯧꯕ ꯃꯇꯝꯗ ꯀꯣꯂꯤꯡ ꯀꯥꯕ, ꯀꯣꯂꯤꯡ ꯀꯥꯁꯜꯂꯕꯅꯤꯅ ꯅꯝꯗꯅ ꯆꯤꯡꯒꯦ ꯇꯧꯔꯀꯥꯟꯗꯗꯤ ꯑꯃꯨꯛ ꯄꯨꯂꯤꯒ ꯇꯠꯄ ꯈꯣꯠꯄꯒꯤ ꯀꯔꯤꯒꯤ ꯀꯦꯁꯁꯤꯡꯁꯦ ꯏꯊꯥꯏꯒꯤꯗꯤ ꯅꯠꯇꯕ, ꯑꯃꯨꯛ ꯑꯩꯅ ꯊꯝꯖꯅꯤꯡꯉꯤꯁꯦ꯫ ꯁ꯭ꯋꯥꯏꯁꯤ ꯑꯇꯣꯞ ꯑꯇꯣꯞꯄ ꯕꯦꯔꯦꯖ ꯃꯌꯥꯝ ꯂꯩꯔꯤꯀꯣ, ꯗꯥꯝꯁꯤꯡ꯫ ꯏꯚꯟ ꯒꯦꯠ ꯀꯣꯂꯥꯞꯁ ꯇꯧꯕ ꯌꯥꯎꯏ꯫ ꯑꯗꯨꯒ ꯏꯊꯥꯏꯒꯤ ꯑꯣꯏꯔꯀꯥꯟꯗ ꯇꯥꯃꯣꯅ ꯁ꯭ꯋꯥꯏꯗ ꯃꯇꯦꯛ ꯑꯃꯇꯪ ꯇꯥꯃꯣꯗ ꯑꯩꯅ ꯈꯪꯖꯍꯧꯅꯤꯡꯉꯤꯁꯦ, ꯀꯨꯏꯅ ꯁꯔꯀꯥꯔ ꯄꯥꯏꯕꯗ ꯌꯥꯎꯕꯤꯔꯝꯕꯅꯤꯅ, ꯐ꯭ꯂꯠ ꯊꯣꯛꯂꯛꯄ ꯀꯥꯟꯗ ꯏꯊꯥꯏ ꯕꯦꯔꯦꯖꯀꯤ ꯁꯇꯔ ꯍꯥꯡꯕꯁꯤ NHPCꯅ ꯀꯟꯇ꯭ꯔꯣꯜ ꯇꯧꯁꯤꯟꯖꯕ꯭ꯔꯥ, ꯅꯠꯇ꯭ꯔꯒꯅ ꯄꯥꯜꯂꯤꯕ ꯂꯩꯉꯥꯛꯇꯨꯅ "ꯑꯦ, ꯐꯤꯕꯝꯁꯤ ꯌꯧꯔꯗꯤ ꯌꯥꯔꯣꯏ" ꯍꯥꯏꯕꯗ ꯑꯗꯨꯝ ꯆꯠꯄ꯭ꯔꯥ? It's up to the government. ꯒꯚꯔꯟꯃꯦꯟꯠꯒꯤ right ꯌꯥꯝ ꯆꯥꯎꯋꯤ꯫ ꯑꯩꯈꯣꯏꯅ ꯁꯄꯣꯖ ꯏꯚꯟ ꯏꯟꯗꯤꯕꯤꯖꯨꯋꯦꯜ ꯑꯃꯅ ꯃꯁꯤ ꯌꯦꯡꯉꯀꯥꯟꯗ ꯃꯁꯤ ꯗꯦꯟꯖꯔ ꯂꯦꯚꯦꯜ ꯌꯧꯔꯦ ꯍꯥꯏꯔꯒꯗꯤ, ꯒꯚꯔꯟꯃꯦꯟꯠꯗ ꯃꯗꯨꯒꯤꯗꯨ ꯔꯤꯄꯣꯔꯠ ꯄꯤꯔꯒ ꯒꯚꯔꯟꯃꯦꯟꯠꯅ ꯃꯗꯨ ꯏꯟꯁꯇ꯭ꯔꯛꯁꯟ ꯄꯤꯗꯣꯏꯅꯦꯕ NHPCꯗ꯫ ꯑꯗꯨꯅ it's entirely ꯑꯩꯈꯣꯏꯒꯤ ꯒꯚꯔꯟꯃꯦꯟꯠꯒꯤ ꯔꯦꯁꯄꯣꯟꯁꯤꯕꯤꯂꯤꯇꯤꯅꯦꯕ꯫ ꯑꯣꯀꯦ, ꯒꯚꯔꯟꯃꯦꯟꯠ ꯔꯦꯁꯄꯣꯟꯁꯤꯕꯤꯂꯤꯇꯤꯅꯤ ꯍꯥꯏꯕꯗꯨ ꯁꯦꯡꯉꯦ, ꯏꯁꯝ ꯁꯝꯅ ꯍꯥꯏꯔꯀꯥꯟꯗ꯫ ꯑꯗꯨꯕꯨ ꯌꯦꯁ, ꯀꯔꯤꯒꯨꯝꯕ ꯀꯥꯟꯗ ꯑꯗꯨꯋꯥꯏꯗꯨꯗꯨꯅꯤ ꯃꯇꯝ ꯆꯥꯅ ꯃꯣꯏꯗ ꯗꯤꯔꯦꯛꯇꯤꯚꯁ ꯄꯤꯕ꯭ꯔꯥ, ꯄꯤꯗꯕ꯭ꯔꯥ ꯍꯥꯏꯕ ꯋꯥꯐꯝꯁꯤꯡ ꯀꯔꯤꯁꯤꯡ ꯂꯩꯗꯣꯏꯁꯦ꯫ ꯑꯗꯨꯒ ꯇꯥꯃꯣ ꯔꯇꯟ ꯊꯝꯕꯤꯔꯛꯄꯗ, ꯇꯥꯃꯣ ꯄ꯭ꯔꯗꯤꯞ, ꯀꯗꯥꯏꯗꯅꯣꯃ ꯂꯩꯉꯥꯛꯁꯤ PR ꯂꯩꯕ ꯃꯅꯨꯡ, ꯑꯗꯨꯒ MLA ꯈꯛꯇꯗ MLA ꯑꯣꯏꯅ ꯍꯟꯊꯍꯜꯂꯒ ꯂꯩꯈꯤꯕ ꯃꯤꯅꯤꯁꯇꯔ ꯀꯔꯤꯁꯤꯡ ꯄꯤꯔꯝꯕ ꯃꯃꯥꯡꯒꯤꯗꯗꯤ ꯑꯗꯨꯝ ꯈꯔ ꯒ꯭ꯔꯥꯎꯟꯗ ꯐ꯭ꯂꯠ ꯊꯣꯛꯄꯁꯤꯡ ꯀꯔꯤꯁꯤꯡ ꯑꯗꯨꯝ ꯂꯥꯛꯄ ꯈꯣꯠꯄ ꯑꯗꯨꯝ ꯊꯦꯡꯅꯕꯅꯤ꯫ ꯍꯟꯗꯛꯀꯤꯗꯤ ꯂꯥꯛꯇꯦ ꯍꯥꯏꯕꯃꯛꯇꯤ ꯅꯠꯇꯦ꯫ ꯄꯕ꯭ꯂꯤꯛꯀꯤ ꯔꯤꯄ꯭ꯔꯖꯦꯟꯇꯦꯇꯤꯚ, ꯃꯔꯨꯑꯣꯏꯅ MLAꯁꯤꯡꯒꯤ ꯁꯛꯂꯣꯟꯗ, ꯃꯤꯅꯤꯁꯇꯔ ꯑꯣꯏꯔꯤꯉꯩꯒꯤ ꯁꯛꯂꯣꯟꯗꯗꯤ ꯈꯔ ꯍꯦꯟꯅ ꯑꯦꯛꯇꯤꯚ ꯑꯣꯏꯕꯅꯤ, ꯈꯔ ꯁꯣꯟꯈꯤꯕꯗꯧꯅ ꯇꯧꯕ ꯑꯦꯔꯤꯌꯥ ꯑꯃ꯫ ꯃꯇꯝ ꯆꯥꯅ ꯐꯣꯀꯁ ꯑꯃ ꯁꯣꯏꯕꯒꯤ ꯋꯥꯔꯤ ꯑꯃ꯫ ꯐꯣꯀꯁ ꯑꯃꯗꯤ ꯀꯗꯥꯏꯗꯅꯣꯝ ꯂꯩꯉꯥꯛ ꯁꯦꯝꯕ ꯔꯣꯝꯗ ꯄ꯭ꯔꯦꯁꯔ, ꯁ꯭ꯋꯥꯏꯒꯤꯗ ꯐꯣꯀꯁꯁꯦ ꯏꯆꯥꯎꯔꯣꯝꯗ ꯏꯆꯠ ꯆꯠꯇꯕꯗꯧꯅ ꯇꯧꯈꯤꯕ, ꯁꯣ ꯗꯦꯠ ꯑꯗꯨꯋꯥꯏꯗꯨꯅ ꯃꯔꯝ ꯑꯣꯏꯔꯀꯥꯟꯗ ꯄꯥꯏꯈꯠꯀꯗꯧꯕ ꯊꯕꯛꯇꯨ ꯊꯤꯟꯊꯍꯟꯕꯒꯤ ꯑꯦꯔꯤꯌꯥ ꯑꯃ꯫ ꯑꯣꯖꯥ ꯕ꯭ꯔꯖꯀꯨꯃꯥꯔꯅ ꯊꯝꯕꯤꯔꯛꯄꯅ ꯉꯁꯥꯏꯒꯤ ꯍ꯭ꯌꯨꯖ ꯏꯟꯇꯦꯟꯁꯤꯇꯤ, ꯔꯦꯟꯐꯣꯜꯒꯤ ꯏꯟꯇꯦꯟꯁꯤꯇꯤꯗꯣ ꯑꯗꯨꯛꯀꯤ ꯃꯇꯤꯛ ꯋꯥꯡꯈ꯭ꯔꯦ, ꯐ꯭ꯂꯠ ꯑꯗꯨꯗꯤ ꯊꯣꯛꯇ ꯊꯣꯛꯑꯅꯤ ꯍꯥꯏꯕꯒꯤ ꯖꯒꯥꯗꯨꯅꯤ ꯇꯥꯃꯣ꯫ ꯑꯗꯨꯒ ꯀꯗꯥꯏꯗꯅꯣꯃ ꯗꯤꯚꯥꯁꯇꯦꯇꯤꯡ ꯑꯣꯏꯕꯁꯤꯗꯒꯤ ꯈꯔ ꯍꯟꯊꯍꯟꯕ ꯌꯥꯕꯒꯤ ꯐꯤꯕꯝꯗꯨꯃꯗꯤ ꯐꯣꯀꯁ ꯋꯥꯠꯄ, ꯑꯗꯨꯒ ꯍꯥꯟꯅ ꯃꯣꯅꯤꯇꯔ ꯇꯧꯍꯧꯗꯕꯒꯤ ꯑꯦꯔꯤꯌꯥ ꯑꯃ ꯏꯟꯚꯣꯜꯚ ꯇꯧꯕ꯭ꯔꯥ ꯁꯤꯅꯤ꯫ ꯁꯤ ꯃꯌꯥꯝꯁꯦ ꯑꯩ ꯈꯟꯕꯗ ꯁꯤ ꯃꯌꯥꯝꯁꯤꯒꯤ ꯀꯣꯝꯕꯤꯅꯦꯁꯟ ꯃꯌꯥꯝꯒꯤ ꯍꯥꯏꯇꯥꯔꯦ꯫ ꯄꯨꯟꯕ ꯀꯥꯟꯁꯤꯗ ꯑꯩꯈꯣꯏꯒꯤ ꯉꯁꯥꯏꯒꯤ ꯗꯣꯂꯥꯏ ꯊꯥꯕꯤꯒꯤ ꯌꯥꯗꯦ, ꯀꯩꯅꯣ, ꯁ꯭ꯂꯨꯏꯁ ꯒꯦꯠ ꯌꯥꯗꯦ ꯀꯥꯏ ꯍꯥꯏꯔꯤꯁꯦ꯫ ꯌꯥꯗꯕꯁꯤꯗ ꯇꯧꯔꯤꯁꯤ ꯏꯁꯤꯡꯗꯨ ꯇꯞꯂꯤ ꯇꯞꯂꯤ ꯊꯥꯗꯣꯛꯄꯩ ꯋꯥꯅꯤ, ꯅꯠꯇ꯭ꯔꯒꯗꯤ ꯏꯁꯤꯡ ꯃꯊꯛꯇꯅꯦ꯫ ꯑꯁꯤꯅ ꯀꯩꯝꯇ ꯊꯤꯡꯅ ꯂꯩꯔꯝꯃꯒꯁꯨ ꯆꯦꯟꯖꯒꯗꯧꯕ ꯏꯁꯤꯡꯅꯤꯅ꯫ ꯆꯦꯟꯖꯒꯗꯧꯕ ꯏꯁꯤꯡꯅꯦ꯫ ꯑꯗꯨꯒ ꯊꯛꯀꯠꯂꯀꯥꯟꯗ ꯊꯥꯡꯒꯠꯂꯛꯄꯁꯤꯅ ꯋꯥ ꯑꯃꯅꯦꯕ꯫ ꯑꯁꯤꯅ ꯃꯊꯛꯇ ꯊꯛꯀꯠ ꯊꯝꯕꯗꯨꯗ ꯊꯥꯗꯣꯔꯛꯀꯥꯟꯁꯤꯗ ꯄꯨꯂꯞ ꯊꯣꯛꯂꯛꯑꯦ꯫ ꯅꯠꯇ꯭ꯔ ꯄꯥꯊꯣꯛꯑ ꯂꯥꯛꯀꯥꯟꯁꯤꯗ ꯄꯨꯂꯞ ꯂꯥꯛꯑꯦ꯫ ꯍꯥꯟꯅ ꯊꯛ ꯊꯝꯃꯒ ꯀꯪꯉꯝꯗꯦ ꯈꯪꯂꯥꯛ ꯂꯥꯛꯄꯗꯨꯗ ꯁꯣꯝꯗ ꯀꯟꯇ꯭ꯔꯣꯜ ꯇꯧꯉꯝꯗꯕ ꯄꯣꯠ ꯑꯃꯒꯤ ꯋꯥꯅꯤ꯫ ꯑꯗꯨꯒ ꯑꯩꯈꯣꯏꯒꯤ ꯉꯁꯥꯏꯒꯤ ꯏꯊꯥꯏ ꯕꯔꯥꯖꯁꯨ, ꯏꯊꯥꯏ ꯕꯔꯥꯖꯀꯤꯗꯤ ꯑꯩꯗꯤ ꯌꯥꯝ ꯀꯟꯅ ꯏꯝꯐꯥꯜꯒꯤ ꯐ꯭ꯂꯠꯀꯗꯤ ꯃꯔꯤ ꯁꯨꯡꯂꯩ ꯂꯩꯅꯗꯧ ꯃꯥꯟꯗꯦ꯫ ꯀꯔꯤꯒꯤꯅꯣ ꯍꯥꯏꯗꯤ, ꯀꯩꯅꯣ, ꯂꯣꯛꯇꯥꯛꯀꯤ ꯑꯣꯜꯇꯤꯇ꯭ꯌꯨꯠꯁꯦ 768 ꯃꯤꯇꯔꯁꯅꯤ꯫ ꯑꯗꯨꯒ ꯏꯝꯐꯥꯜ ꯑꯣꯜꯇꯤꯇ꯭ꯌꯨꯠꯁꯤꯅ 786ꯅꯤ꯫ ꯑꯩꯈꯣꯏ ꯇꯨꯔꯦꯜ ꯃꯌꯥꯝꯁꯨ ꯂꯣꯏꯅꯃꯛ ꯅꯣꯔꯠ ꯇꯨ ꯁꯥꯎꯠ ꯆꯦꯜꯂꯤꯅ, ꯍꯥꯏꯗꯤ ꯑꯁꯣꯝꯗ ꯀꯨꯠꯊꯔꯤꯅꯦꯕ꯫ ꯂꯣꯛꯇꯥꯛꯅ ꯀꯨꯠꯂꯤꯁꯤ ꯑꯩꯈꯣꯏ ꯁꯤꯗꯒꯤ 16 ꯃꯤꯇꯔꯁꯃꯨꯛ ꯍꯦꯟꯅ ꯀꯨꯠꯂꯦ, ꯏꯝꯐꯥꯜꯒꯤꯅ ꯀꯨꯠꯂꯦꯕ꯫ ꯑꯗꯨꯅ ꯂꯣꯛꯇꯥꯛ ꯏꯁꯤꯡꯁꯤꯅ ꯋꯥꯡꯈꯠꯂꯀꯥꯟꯁꯤꯗ, 50 ꯐꯤꯠ ꯋꯥꯡꯈꯠꯂꯀꯥꯟꯁꯤꯗ ꯏꯝꯐꯥꯜ ꯊꯨꯝꯃꯛꯀꯅꯦꯕ꯫ ꯑꯗꯨꯅ ꯑꯁꯤ ꯂꯣꯛꯇꯥꯛ ꯏꯊꯥꯏ ꯕꯔꯥꯖꯀꯗꯤ ꯃꯔꯤ ꯂꯩꯅꯗꯧ ꯃꯥꯟꯗꯦ꯫ ꯏꯊꯥꯏ ꯕꯔꯥꯖꯁꯤ ꯊꯥꯗꯣꯛꯑꯀꯥꯟꯗ ꯂꯣꯛꯇꯥꯛ ꯇꯪꯈꯥꯏ ꯑꯃ ꯀꯪꯅꯤ꯫ ꯑꯗꯨꯃ ꯑꯩꯈꯣꯏ ꯑꯁꯤꯒꯤ ꯃꯇꯥꯡꯁꯤꯗ ꯃꯣꯏꯒꯤ ꯁꯥꯏꯟꯇꯤꯐꯤꯛ ꯄꯦꯄꯔ ꯃꯌꯥꯝ ꯑꯩꯉꯣꯟꯗꯁꯨ ꯄꯤꯌꯔ ꯔꯤꯚ꯭ꯌꯨ ꯇꯧꯕꯤꯌꯣꯅ ORFꯇ ꯐꯣꯡꯒꯗꯧꯕ ꯇꯧꯀꯥꯟꯁꯤꯗ ꯑꯩꯒꯁꯨ ꯌꯦꯠꯅꯗꯅ, ꯑꯗ ꯑꯩꯒꯤ ꯑꯥꯔꯒꯨꯃꯦꯟꯇꯨꯗ ꯑꯗꯨꯝ ꯁꯤꯅ ꯑꯣꯏꯅꯤ ꯍꯥꯏꯕꯗꯣ꯫ ꯀꯩꯅꯣ, ꯑꯣꯜꯇꯤꯇ꯭ꯌꯨꯠ ꯌꯥꯝ ꯈꯦꯠꯅꯃꯟꯕꯅꯤꯅ꯫ ꯍꯥꯏꯁꯦ ꯂꯣꯛꯇꯥꯛꯀꯤ ꯏꯁꯤꯡꯁꯦ ꯋꯥꯡꯈꯠꯂꯀꯥꯟꯁꯤꯗ 50 ꯐꯤꯠ ꯍꯦꯟꯅ ꯋꯥꯡꯈꯠꯂꯀꯥꯟꯁꯤꯗ ꯏꯝꯐꯥꯜ ꯊꯨꯝ ꯍꯧꯔꯛꯀꯗꯣꯏꯅꯦꯕ꯫ ꯑꯗꯨꯅ ꯑꯁꯤꯗ ꯂꯣꯛꯇꯥꯛ ꯏꯁꯤꯡ ꯋꯥꯡꯈꯠꯂꯀꯥꯟꯁꯤꯗ ꯑꯩꯈꯣꯏꯒꯤ ꯃꯥꯅ ꯋꯥꯡꯉꯦ ꯋꯥꯡꯉꯗ ꯏꯊꯥꯏ ꯕꯔꯥꯖꯒꯤ ꯍꯥꯏꯠꯇꯨ ꯋꯥꯡꯈꯠꯂꯅꯤꯀꯣ꯫ ꯋꯥꯡꯈꯠꯂꯀꯥꯟꯁꯤꯗ ꯄꯤꯛ ꯊꯜꯂꯀꯥꯟꯁꯤꯗ ꯁꯣꯛꯀꯗꯣꯏꯁꯦ ꯑꯌꯥꯛꯄ ꯆꯥꯏꯔꯦꯟ ꯅꯣꯡꯂꯦꯟ ꯑꯗ ꯑꯅꯛꯄ ꯃꯌꯥꯝꯁꯦ ꯁꯣꯛꯂꯛꯀꯅꯦꯕ꯫ ꯑꯗꯨꯒꯤ ꯄꯣꯠꯇꯨꯃ ꯑꯗꯨꯝ ꯑꯁꯤꯒꯤ ꯂꯣꯀꯦꯂꯥꯏꯖ ꯃꯦꯖꯔ ꯑꯣꯏꯅ ꯑꯁꯤꯃ ꯀꯟꯇ꯭ꯔꯣꯜ ꯇꯧꯕ ꯌꯥꯏ꯫ ꯑꯩꯈꯣꯏꯅ ꯃꯣꯅꯤꯇꯔ ꯇꯧꯕ ꯌꯥꯏ꯫ ꯑꯗꯨꯒ ꯇꯁꯦꯡꯅ ꯑꯁꯤꯅ ꯂꯣꯏꯅ ꯑꯩꯈꯣꯏ ꯐ꯭ꯂꯠ ꯃꯌꯥꯝꯁꯦ ꯑꯁꯤꯅ ꯀꯣꯖ ꯇꯧꯕꯅꯤ ꯍꯥꯏꯗꯤ ꯑꯁꯤꯗꯤ ꯑꯣꯏꯐꯝ ꯊꯣꯛꯇꯦꯕ꯫ ꯁꯨꯝ ꯂꯣꯖꯤꯀꯦꯜꯂꯤ ꯌꯦꯡꯉꯀꯥꯟꯁꯤꯗ ꯀꯩꯅꯣ ꯑꯣꯜꯇꯤꯇ꯭ꯌꯨꯠ ꯌꯥꯝ ꯊꯤꯅ ꯈꯦꯠꯅꯕꯅꯤꯅ ꯐꯨꯠ 50ꯃꯨꯛ ꯈꯦꯠꯅꯕ ꯍꯥꯏꯁꯤ ꯍꯦꯛꯇ ꯐꯨꯠ ꯑꯩꯈꯣꯏꯁꯦ ꯈꯨ ꯌꯧꯔꯦ, ꯈ꯭ꯋꯥꯡ ꯌꯧꯔꯦ ꯀꯥꯏꯁꯦ ꯐꯨꯠ 2-3ꯒꯤ ꯋꯥꯅꯦ꯫ ꯍꯣꯏ, ꯍꯣꯏ꯫ ꯑꯗꯣ ꯐꯨꯠ 2, ꯂꯣꯛꯇꯥꯛꯇꯒꯤ ꯐꯨꯠ 50 ꯋꯥꯡꯈꯠꯂꯛꯄ ꯍꯥꯏꯁꯤ ꯏꯁꯤꯡꯗꯨ ꯌꯥꯝ ꯊꯤꯅ ꯚꯣꯂ꯭ꯌꯨꯝ ꯆꯥꯎꯃꯟꯈ꯭ꯔꯦ꯫ ꯑꯗꯨꯗꯤ ꯀꯩꯁꯨ ꯉꯝꯃꯔꯣꯏꯕ꯫ ꯑꯗꯨꯃ ꯂꯩꯈ꯭ꯔꯦ꯫ ꯑꯗꯣ ꯑꯃꯅ ꯉꯁꯥꯏꯒꯤ ꯍꯥꯏꯁꯤꯗ ꯑꯩꯈꯣꯏꯒꯤ ꯇꯧꯕꯁꯤꯗ ꯑꯩꯈꯣꯏꯒꯤ ꯃꯦꯅꯦꯖꯃꯦꯟꯁꯤ ꯁꯣꯏꯕ ꯍꯥꯏꯁꯤꯗ it's a long term, ꯉꯔꯥꯡ ꯉꯔꯥꯡ ꯍꯥꯏꯕ ꯋꯥ ꯅꯠꯇꯦ꯫ ꯑꯗꯨꯒ ꯍꯟꯗꯛꯀꯤ ꯂꯥꯛꯄ ꯅꯣꯡꯁꯤ ꯃꯔꯛ ꯃꯔꯛꯇ ꯁꯤ ꯊꯣꯛꯏ, ꯊꯣꯛꯇꯕ ꯅꯠꯇꯦ꯫ ꯊꯣꯛꯂꯀꯥꯟꯁꯤꯗ ꯑꯩꯈꯣꯏꯒꯤ ꯁꯥꯏꯀ꯭ꯂꯣꯟ ꯔꯤꯃꯥꯜ ꯍꯥꯏꯅ ꯊꯣꯛꯂꯛꯑꯦ꯫ ꯍꯟꯗꯛꯀꯤꯁꯤ ꯇꯧꯕꯁꯤꯗ ꯃꯃꯥꯡ ꯆꯍꯤꯁꯨ ꯆꯞ ꯆꯥꯅ ꯊꯣꯛꯏ꯫ ꯁꯤꯒꯤ ꯁꯤ ꯁꯥꯏꯀ꯭ꯂꯤꯛ ꯑꯣꯏꯔꯛꯀꯗ꯭ꯔꯥ ꯍꯥꯏ ꯈꯪꯗꯦ꯫ ꯀꯩꯅꯣꯗ ꯑꯣꯜꯃꯣꯁ ꯃꯥꯟꯅꯔꯤꯕ ꯁꯨꯝ ꯑꯩꯈꯣꯏ ꯁꯤꯗ ꯍꯟꯗꯛ ꯃꯦ 29 ꯊꯣꯛꯑꯦ꯫ ꯑꯍꯥꯟꯕ ꯍꯧꯔꯀꯥꯟꯁꯤꯗ ꯅꯣꯡ ꯇꯥ ꯍꯧꯔꯀꯥꯟꯁꯤꯗ ꯑꯗꯨꯝ ꯏꯁꯤꯡ ꯊꯨꯝꯕꯅ ꯀꯩꯅꯣꯁꯨ ꯂꯥꯛꯑꯦ꯫ ꯖꯨꯟꯒꯤ ꯁ꯭ꯋꯥꯏ ꯌꯧꯔꯀꯥꯟꯗ ꯏꯁꯤꯡ ꯊꯨꯝꯖꯤꯜꯂꯛꯑꯦ꯫ ꯅꯨꯃꯤꯠ ꯅꯤꯅꯤ ꯍꯨꯝꯅꯤ ꯅꯣꯡ ꯆꯨꯔꯀꯥꯟꯁꯤꯗꯀꯣ꯫ ꯑꯗꯨꯃꯥꯏꯅ ꯇꯧꯔ ꯅꯍꯥꯟꯃꯨꯛꯀꯤ ꯆꯍꯤꯁꯤꯗꯅ ꯃꯦ 25 ꯊꯣꯛꯈꯤꯕ꯫ ꯑꯩꯅ ꯍꯥꯏꯒꯦ ꯈꯜꯂꯦ, ꯃꯦ 25, ꯑꯗꯣ ꯑꯣꯜꯃꯣꯁ ꯆꯌꯣꯜ ꯑꯃꯒꯤ ꯃꯅꯨꯡꯗꯅꯦꯕ ꯁꯤꯒꯤ ꯁꯥꯏꯀ꯭ꯂꯣꯟ ꯔꯤꯃꯥꯜ ꯍꯥꯏꯔꯛꯏꯁꯦ꯫ ꯑꯗꯨꯃꯥꯏꯅ ꯇꯧꯀꯥꯟꯁꯤꯗ ꯑꯩꯈꯣꯏꯅ ꯁꯤ ꯍꯟꯖꯟ ꯍꯟꯖꯟ ꯍꯜꯂꯛꯈꯤꯗ꯭ꯔꯥ ꯍꯥꯏ ꯀꯥꯟꯗ ꯑꯁꯤꯁꯨ ꯄ꯭ꯔꯦꯗꯤꯛꯇꯦꯕꯜ ꯑꯣꯏꯗꯦꯕ꯫ ꯀ꯭ꯂꯥꯏꯃꯦꯠ ꯆꯦꯟꯖꯀꯤ ꯍꯧꯅꯕꯤ ꯑꯩꯈꯣꯏꯅ ꯍꯥꯟꯅ ꯑꯦꯜ ꯅꯤꯅꯣ ꯍꯥꯏꯅ ꯁ꯭ꯇꯣꯔꯝ ꯑꯃ ꯂꯩꯔꯝꯃꯤꯅ, ꯄꯦꯁꯤꯐꯤꯛꯇ ꯇꯧꯔꯦ, ꯑꯗꯣ ꯐ꯭ꯂꯣꯔꯤꯗꯥ, ꯑꯃꯦꯔꯤꯀꯥ ꯄꯨꯝꯅꯃꯛ ꯂꯨꯞꯄꯤꯅꯦ, ꯐ꯭ꯂꯣꯔꯤꯗꯥ ꯂꯨꯞꯄꯦ, ꯆꯍꯤ 2 ꯂꯨꯞꯁꯜꯂꯛꯑꯦ꯫ 2 ꯂꯨꯞꯄꯕꯅꯤꯅ ꯑꯁꯤ ꯁꯥꯏꯀ꯭ꯂꯤꯛ ꯑꯣꯏꯅꯤ ꯈꯜꯂꯝꯃ ꯀꯥꯟꯗ ꯍꯧꯖꯤꯛ ꯑꯃꯨꯛ ꯑꯁꯤ ꯁꯥꯏꯀ꯭ꯂꯣꯟ ꯑꯃꯨꯛ ꯂꯩꯈꯤꯗ꯭ꯔꯦꯕ꯫ ꯀ꯭ꯂꯥꯏꯃꯦꯠ ꯆꯦꯟꯖ ꯑꯩꯈꯣꯏ ꯍꯥꯟꯅꯅ ꯄ꯭ꯔꯦꯗꯤꯛꯇꯦꯕꯜ ꯑꯣꯏꯔꯝꯃꯤ, ꯑꯩꯈꯣꯏꯒꯤ ꯀ꯭ꯂꯥꯏꯃꯦꯠꯁꯤ ꯁꯤ ꯊꯣꯛꯂꯛꯀꯅꯤ ꯁꯤ ꯈꯪꯉꯝꯃꯤꯅ꯫ ꯑꯩꯈꯣꯏ ꯖꯨꯟ ꯌꯧꯔꯗꯤ ꯅꯣꯡ ꯇꯥꯔꯅꯤ, ꯖꯨꯂꯥꯏꯗ ꯌꯥꯝ ꯀꯜꯂꯛꯑꯅꯤ, ꯑꯣꯒꯁ ꯌꯧꯔꯗꯤ ꯄꯥꯊꯔꯅꯤ ꯀꯥꯏ ꯍꯥꯟꯅ ꯄꯥꯕ ꯌꯥꯔꯝꯕꯅꯦꯕ꯫ ꯍꯧꯖꯤꯛ ꯀ꯭ꯂꯥꯏꯃꯦꯠ ꯆꯦꯟꯖ ꯇꯧꯔꯤꯁꯤ, ꯁꯤ ꯄꯥꯕ ꯁꯨꯡꯌꯥ ꯌꯥꯍꯜꯂꯛꯇ꯭ꯔꯦ ꯄꯣꯠꯁꯤꯅꯦ꯫ ꯃꯥꯒꯤ ꯄꯦꯇꯔꯟ ꯃꯌꯥꯝ ꯂꯣꯏ ꯑꯣꯟꯊꯣꯛꯈꯤꯕ꯫ ꯑꯗꯣ ꯑꯅꯧꯕ ꯄꯦꯇꯔꯟꯁꯤꯗꯗꯤ ꯑꯩꯈꯣꯏꯒꯤ ꯆꯪꯁꯤꯟ ꯆꯍꯤ 1000ꯒ ꯂꯩꯔꯒꯗꯤ ꯍꯩꯅꯔꯗ꯭ꯔꯥ? ꯑꯗꯣ ꯍꯧꯖꯤꯛ ꯍꯧꯖꯤꯛꯇꯤ ꯈꯨꯗꯛꯇ ꯊꯣꯛꯂꯛꯄꯅꯤꯅ ꯑꯩꯈꯣꯏꯁꯦ ꯀꯃꯥꯏꯅ ꯇꯧꯗꯣꯏꯅꯣ ꯒ꯭ꯌꯥꯟ ꯇꯥꯗꯕꯒꯤ ꯄꯣꯠꯅꯤ ꯇꯧꯔꯤꯁꯤ ꯐꯥꯎꯕ꯫ ꯑꯗꯩꯗꯤ ꯑꯩꯈꯣꯏꯒꯤ ꯇꯧꯕ ꯁꯨꯃꯥꯏꯅ ꯁꯥꯏꯀ꯭ꯂꯣꯅꯤꯛ ꯔꯦꯟ ꯂꯥꯛꯀꯥꯟꯁꯤꯗꯗꯤ, ꯗꯤꯖꯥ ꯃꯣꯏꯅꯁꯨ ꯏꯪꯂꯤꯁꯇ ꯍꯥꯏꯔꯒ ꯀ꯭ꯂꯥꯎꯗ ꯕꯔꯁ ꯍꯥꯏ꯫ ꯆꯨꯝꯅꯒꯤ ꯃꯣꯟꯁꯨꯟ ꯔꯦꯟꯒꯤ ꯑꯁꯣꯝꯗꯒꯤ ꯁꯥꯎꯠ ꯋꯦꯁ ꯃꯣꯟꯁꯨꯟ ꯂꯥꯛꯑꯦ, ꯑꯗꯨꯒ ꯆꯤꯡꯗ ꯊꯤꯡꯒꯠꯂꯀꯥꯟꯗ ꯀꯩꯅꯣꯁꯤꯡꯗꯣ, ꯂꯩꯆꯤꯟ ꯋꯥꯡꯈꯠꯂꯛꯑꯦ, ꯋꯥꯡꯈꯠꯂꯀꯥꯟꯗ ꯏꯪꯕꯅꯤꯅ ꯀꯟꯗꯦꯟꯁ ꯇꯧꯔꯒ ꯅꯣꯡ ꯇꯥꯔꯦ ꯍꯥꯏꯕꯒꯤ ꯑꯩꯈꯣꯏ ꯍꯥꯟꯅꯒꯤ ꯊꯤꯌꯔꯤ ꯂꯩꯗꯅ, ꯁꯤ ꯌꯥꯔꯛꯇꯕ ꯍꯥꯏꯇꯥꯔꯦ꯫ ꯀ꯭ꯂꯥꯎꯗ ꯕꯔꯁꯁꯤꯅ ꯀꯔꯣꯝꯗꯒꯤ ꯂꯥꯛꯏꯅꯣ ꯈꯪꯗꯕ ꯁꯥꯏꯀ꯭ꯂꯣꯟ ꯊꯣꯛꯂꯒ ꯁꯨꯝ ꯂꯣ ꯄ꯭ꯔꯦꯁꯔ, ꯀꯩꯅꯣꯁꯤꯗ ꯁꯨꯟꯗꯔꯕꯟ ꯁ꯭ꯋꯥꯏꯗ ꯂꯣ ꯄ꯭ꯔꯦꯁꯔ ꯂꯥꯛꯑꯦ, ꯑꯗꯨꯅ ꯅꯨꯡꯁꯤꯠ, ꯀꯩꯅꯣ ꯃꯌꯥꯝꯁꯦ, ꯅꯨꯡꯁꯤꯠ ꯃꯌꯥꯝꯁꯦ ꯑꯗꯨꯝ ꯍꯣꯠꯆꯜꯂꯛꯑꯦ, ꯍꯣꯠꯆꯜꯂꯛꯄꯗ ꯅꯣꯔꯠ ꯏꯁ ꯀꯣꯟꯁꯤꯜꯂꯛꯑꯦ ꯍꯥꯏꯕ ꯄꯣꯠ ꯁꯨꯃꯥꯏꯅ ꯂꯥꯛꯄꯅꯤꯅꯀꯣ, ꯑꯩꯈꯣꯏꯅ ꯑꯁꯤꯒꯤ ꯑꯟꯄ꯭ꯔꯤꯗꯤꯛꯇꯦꯕꯜ ꯑꯣꯏꯕ ꯄꯣꯠꯇꯨꯃ ꯌꯥꯝ ꯆꯥꯎꯅ ꯂꯩꯈ꯭ꯔꯦ꯫ ꯑꯗ ꯑꯩꯈꯣꯏꯅ ꯌꯦꯡꯀꯥꯟꯁꯤꯗ ꯀ꯭ꯂꯥꯏꯃꯦꯠ ꯆꯦꯟꯖꯒꯤꯁꯤꯗꯤ ꯑꯩꯈꯣꯏꯅ ꯈꯨꯗꯛꯇ ꯁꯤꯗ ꯊꯦꯡꯅ ꯉꯝꯕ ꯄꯣꯠ ꯅꯠꯇꯦ꯫ ꯑꯩꯈꯣꯏꯅ ꯁ꯭ꯋꯥꯏꯗ ꯎ 2000-3000 ꯊꯥꯔꯦ ꯍꯥꯏꯅ ꯍꯦꯛꯇ ꯀ꯭ꯂꯥꯏꯃꯦꯠ ꯆꯦꯟꯖ ꯍꯟꯈꯤꯗꯧ ꯅꯠꯇꯦꯕ꯫ ꯃꯌꯥꯝ ꯄꯨꯂꯞ ꯌꯥꯎꯃꯤꯟꯅꯔ, ꯄ꯭ꯔꯤꯊꯤꯕꯤꯒꯤ ꯑꯣꯏꯅ ꯆꯪꯃꯤꯟꯅꯔꯀꯥꯟꯁꯤꯗ ꯍꯦꯛꯇ ꯀꯥꯔꯕꯣꯟ ꯏꯃꯤꯁꯟꯒꯤ ꯇꯧꯗꯅ, ꯃꯣꯏ ꯀ꯭ꯂꯥꯏꯃꯦꯠ ꯁꯃꯤꯠ ꯇꯧꯔꯤ ꯃꯌꯥꯝꯁꯤꯅꯤ꯫ ꯑꯩꯈꯣꯏ ꯄꯦꯔꯤꯁ ꯇꯧꯏ, ꯑꯗꯩ ꯕ꯭ꯔꯥꯖꯤꯜ ꯇꯧꯏ, ꯃꯊꯪ ꯃꯊꯪ ꯇꯧꯗꯅ ꯁꯨꯃꯥꯏꯅ ꯇꯧꯁꯤ, ꯍꯟꯗꯛ ꯆꯍꯤꯒꯤ ꯁꯨꯃꯥꯏꯅ ꯇꯧꯁꯤ ꯍꯥꯏꯅꯔꯤꯁꯤꯗ ꯌꯥꯎꯃꯤꯟꯅꯕ ꯍꯥꯏꯇꯥꯔꯦ, ꯂꯣꯡ ꯇꯔꯝꯗ꯫ ꯑꯗꯣ ꯑꯩꯈꯣꯏꯅ ꯍꯧꯖꯤꯛ ꯁꯣꯝ ꯇꯧꯗꯣꯏꯁꯤꯅ ꯑꯍꯥꯟꯕꯗꯅ ꯂꯣꯡ ꯇꯔꯝ ꯂꯩꯖꯈ꯭ꯔꯦ, ꯃꯤꯗꯤꯌꯝ ꯇꯔꯝ ꯂꯩꯔꯦ, ꯑꯗꯨꯒ ꯁꯣꯔꯠ ꯇꯔꯝꯁꯤꯗꯅ ꯏꯁꯤꯡ ꯊꯣꯛꯑꯦ, ꯀꯃꯥꯏꯅ ꯏꯁꯤꯡ ꯏꯆꯥꯎ ꯊꯣꯛꯑꯦ, ꯀꯃꯥꯏꯅ ꯇꯧꯔꯁꯤꯒꯦ ꯍꯥꯏ ꯀꯥꯟꯁꯤꯗ ꯔꯤꯂꯤꯐ ꯀꯦꯝꯞ ꯂꯩꯕ, ꯃꯌꯥꯝꯒꯤ ꯀꯝꯄꯦꯟꯁꯦꯁꯟ ꯄꯤꯕ, ꯑꯁꯤꯅ ꯏꯃꯤꯗꯤꯌꯦꯠ ꯃꯌꯥꯝꯗꯨꯅ ꯑꯩꯈꯣꯏ ꯊꯦꯡꯅꯗꯣꯏꯁꯤ ꯐꯥꯎꯕ꯫ ꯑꯗꯣ ꯃꯤꯗꯜ ꯇꯔꯝꯁꯤꯗ ꯑꯩꯈꯣꯏ ꯌꯥꯝ ꯊꯤꯅ ꯁꯣꯏꯔꯦ꯫ ꯃꯤꯗꯜ ꯇꯔꯝꯁꯤꯗ ꯑꯩꯈꯣꯏꯒꯤ ꯇꯨꯔꯦꯜꯁꯤꯡꯁꯤ, ꯐ꯭ꯔꯦꯁ ꯋꯥꯇꯔ ꯂꯦꯛꯁꯤꯡ, ꯑꯩꯈꯣꯏ ꯋꯥꯇꯔ ꯕꯣꯗꯤꯁ ꯍꯥꯏꯁꯤꯡꯁꯨ, ꯐ꯭ꯔꯦꯁ ꯋꯥꯇꯔ ꯂꯦꯛꯁꯤꯡꯁꯨ ꯃꯣꯏꯒꯤ ꯐꯦꯠꯁꯨ ꯍꯥꯏꯔꯦ, ꯑꯗꯨꯒ ꯇꯨꯔꯦꯟꯁꯨ ꯍꯥꯏꯔꯦ꯫ ꯁꯤ ꯃꯌꯥꯝꯁꯤ ꯑꯩꯈꯣꯏꯒꯤ ꯇꯨꯔꯦꯟꯁꯤ ꯑꯩꯈꯣꯏꯅ ꯍꯤꯁꯇ꯭ꯔꯤ ꯌꯦꯡꯉꯀꯥꯟꯗ, ꯍꯤꯁꯇ꯭ꯔꯤ ꯅꯠꯇꯕꯤꯗ ꯑꯩꯈꯣꯏꯒꯤ ꯖꯤꯑꯣꯂꯣꯖꯤꯀꯦꯜ ꯍꯤꯁꯇ꯭ꯔꯤ ꯍꯥꯏꯇꯥꯔꯦ, ꯑꯩꯈꯣꯏ ꯆꯨꯝꯅꯒꯤ ꯑꯩꯈꯣꯏꯒꯤ ꯆꯍꯤ 2000-3000ꯒꯤ ꯋꯥꯔꯤ ꯅꯠꯇꯕꯤꯗ ꯑꯁꯥꯡꯕ 50,000 ꯌꯔꯁ ꯀꯣ, ꯃꯥ ꯌꯦꯡꯉꯀꯥꯟꯗ ꯇꯨꯔꯦꯟꯁꯤ ꯃꯐꯝ ꯃꯐꯝ ꯍꯣꯡ ꯆꯦꯜꯂꯛꯄ ꯉꯥꯛꯇꯅꯦꯕ꯫ ꯁꯨꯝ ꯀꯩꯒꯤꯅꯣ ꯍꯥꯏꯗ, ꯆꯤꯡꯗꯒꯤ ꯆꯦꯟꯊꯔꯛꯄ, ꯆꯦꯟꯊꯔꯛꯇ꯭ꯔꯁꯨ ꯌꯥꯔꯣꯏ, ꯐꯣꯔꯦꯁ ꯂꯩꯔꯁꯨ, ꯂꯩꯔꯒ ꯐꯣꯔꯦꯁ ꯂꯩꯇ꯭ꯔꯒ ꯍꯦꯜꯂꯦ ꯍꯥꯏꯕꯗꯨꯅꯤ꯫ ꯂꯩꯇ꯭ꯔꯤꯉꯩꯗꯁꯨ ꯒ꯭ꯔꯦꯚꯤꯇꯤ ꯄꯣꯠꯁꯤꯅ ꯏꯁꯤꯡꯗ ꯂꯩꯅꯥꯡ ꯑꯣꯜꯂꯒ ꯆꯦꯟꯊꯔꯛꯑꯒ ꯂꯩꯅꯥꯡꯁꯤꯡꯁꯤ ꯏꯁꯤꯡ ꯆꯦꯟꯕ ꯇꯞꯊꯔꯀꯥꯟꯁꯤꯗ ꯗꯤꯄꯣꯖꯤꯠ ꯇꯧꯕ, ꯍꯥꯏꯗꯤ ꯁꯤꯜꯠ ꯑꯣꯏꯅ ꯗꯤꯄꯣꯖꯤꯠ ꯇꯧꯕꯁꯤꯗꯤ ꯑꯗꯨꯝ ꯊꯣꯛꯇꯅ ꯂꯩꯕ꯫ ꯑꯗꯨꯅ ꯐ꯭ꯔꯦꯁ ꯋꯥꯇꯔ ꯂꯦꯛꯁ ꯃꯌꯥꯝꯁꯤ ꯃꯣꯏꯁꯤ, ꯀꯩꯅꯣꯁꯤ, ꯃꯣꯏ ꯂꯣꯡꯖꯦꯕꯤꯇꯤꯁꯤ ꯇꯥꯏꯝ ꯕꯥꯎꯟꯅꯦꯅ ꯍꯥꯏꯅꯔꯤꯅ꯫ ꯑꯗꯨꯅ ꯔꯥꯝꯁꯥꯔ ꯀꯣꯟꯐꯔꯦꯟꯁ ꯇꯧꯔꯤꯗꯣ ꯑꯗꯨꯒꯤ ꯄꯣꯠꯁꯤꯅꯦꯕ꯫ ꯀꯃꯥꯏꯅ ꯇꯧꯅ ꯃꯥꯏ ꯄꯨꯟꯁꯤ ꯁꯥꯡꯗꯣꯛꯍꯟꯁꯤꯒꯦ ꯐ꯭ꯔꯦꯁ ꯋꯥꯇꯔ ꯂꯦꯛ ꯃꯌꯥꯝꯁꯦ? ꯇꯨꯔꯦꯟ ꯃꯌꯥꯝ ꯆꯦꯟꯊꯔꯒ ꯁꯤꯗꯩꯁꯤꯗ ꯆꯦꯟꯊꯔꯛꯄ, ꯈꯤꯇꯪ ꯈꯤꯇꯪ ꯆꯦꯟꯊꯔꯒꯁꯨ ꯂꯩꯕꯥꯛꯇꯨ ꯇꯞ ꯇꯞ ꯇꯨꯡꯈꯠꯂꯛꯄ ꯍꯥꯏꯁꯦ ꯃꯁꯥ ꯇꯥꯕꯅꯤꯅ꯫ ꯁꯤ ꯇꯨꯡꯈꯠꯂꯦ ꯈꯪꯕꯁꯤꯅ ꯑꯩꯈꯣꯏꯅ ꯊꯦꯡꯅꯗꯣꯏꯁꯤ ꯀꯃꯥꯏꯅ ꯊꯦꯡꯅꯗꯣꯏ ꯍꯥꯏ ꯀꯥꯟꯗ, ꯑꯩꯈꯣꯏꯅ ꯁꯤꯗ ꯇꯧꯔꯤꯕ ꯁꯤꯜꯠ ꯃꯌꯥꯝꯁꯤ ꯀꯃꯥꯏꯅ ꯂꯧꯊꯣꯛꯁꯤꯒꯦ? ꯑꯩꯈꯣꯏ ꯊꯥꯏꯅ ꯅꯤꯡꯊꯧ ꯃꯌꯥꯝꯒꯤ ꯋꯥꯔꯤ ꯇꯥ ꯀꯥꯟꯁꯤꯗ ꯑꯩꯈꯣꯏ ꯇꯨꯔꯦꯜ ꯃꯔꯤꯟ ꯇꯦꯡꯕ ꯀꯥꯏꯅ ꯂꯩꯅꯔꯝꯃꯤꯅ, ꯂꯩꯀꯥꯏ ꯂꯩꯀꯥꯏ ꯀꯣꯂꯨꯞ ꯀꯣꯂꯨꯞ ꯃꯌꯥꯝ ꯃꯥꯟꯅꯔꯒ ꯑꯩꯈꯣꯏ ꯁꯤ ꯁꯔꯨꯛꯁꯤꯃ ꯑꯩꯈꯣꯏꯅ ꯇꯨꯔꯦꯟꯁꯤ ꯃꯔꯤꯟ ꯇꯦꯡꯉꯒꯦ, ꯍꯥꯏꯗꯤ ꯏꯁꯤꯡ ꯀꯪꯀꯥꯟꯗꯀꯣ꯫ ꯑꯗꯣ ꯁꯤ ꯇꯧꯕ ꯌꯥꯏꯑꯕ꯫ ꯑꯩꯈꯣꯏ ꯁꯤ ꯀꯩꯒꯤꯅꯣ ꯍꯥꯏꯗ, ꯍꯧꯖꯤꯛ ꯌꯦꯡꯕꯤꯌꯨ, ꯉꯔꯥꯡ ꯅꯍꯥꯟ ꯅꯣꯡ ꯆꯨꯗ ꯄꯤꯛ ꯊꯜꯂꯨꯔꯦ꯫ ꯅꯦꯝꯊꯈꯤ ꯀꯥꯟꯗ ꯌꯦꯡꯉꯣꯕ, ꯑꯩꯈꯣꯏ ꯏꯁꯤꯡꯁꯤꯡꯁꯤ ꯅꯥꯀꯟꯁꯤ ꯃꯌꯥꯏꯋꯥꯏꯗ ꯈꯤꯇꯪ ꯀꯨꯠꯂꯦ꯫ ꯏꯝꯐꯥꯜ ꯇꯨꯔꯦꯟ ꯍꯧꯖꯤꯛ ꯀꯪꯗꯣꯔꯦꯅ, ꯃꯌꯥꯏꯋꯥꯏꯗ ꯈꯤꯇꯪ ꯀꯨꯠꯂꯦ, ꯃꯇꯥꯏꯋꯥꯏꯁꯤꯗꯤ ꯁꯤꯜꯠꯅ ꯄꯤꯛ ꯊꯜꯂꯝꯅꯦꯕ꯫ ꯑꯗꯨꯝ ꯂꯩꯔꯥꯏ ꯍꯥꯏꯕ ꯃꯥꯟꯅꯗꯣꯔꯦ꯫ ꯑꯗꯨꯅ ꯍꯣꯜꯗꯤꯡ ꯀꯦꯄꯥꯁꯤꯇꯤ ꯄꯤꯁꯛ ꯄꯤꯛꯈ꯭ꯔꯦꯕ꯫ ꯅꯣꯡ ꯇꯥꯕ ꯀꯥꯟꯁꯤꯗ ꯍꯥꯟꯅ ꯊꯥꯏꯅꯒꯤ ꯄꯦꯇꯔꯟ ꯇꯥ ꯀꯥꯟꯁꯤꯗ ꯏꯁꯤꯡ ꯏꯆꯥꯎ ꯊꯣꯛꯑꯝꯃꯣꯏꯗꯧꯗꯨ ꯁꯣꯝꯗ ꯍꯣꯜꯗꯤꯡ ꯀꯦꯄꯥꯁꯤꯇꯤ ꯂꯩꯇ꯭ꯔꯕꯅꯤꯅ ꯑꯗꯨꯝ ꯄꯥꯊꯣꯛꯄ ꯇꯥꯕꯅꯦꯕ꯫ ꯄꯥꯊꯣꯛꯄꯁꯤꯗ ꯄ꯭ꯔꯦꯁꯔ ꯂꯥꯛꯄꯅꯤꯅ ꯅꯤꯡꯈꯥꯏꯕ ꯌꯥꯎꯔꯛꯑꯦ꯫ ꯁꯤ ꯊꯣꯛꯑꯂꯣꯏ ꯍꯥꯏꯔꯒꯗꯤ ꯁꯤ ꯀꯨꯠꯊꯅ, ꯍꯥꯏꯗꯤ ꯏꯁꯤꯡꯁꯤ ꯑꯗꯨꯝ ꯀꯨꯠꯅ ꯂꯩꯖꯈ꯭ꯔꯗꯤ ꯃꯅꯨꯡꯗ ꯂꯣꯏ ꯆꯜꯂꯤꯗꯅ꯫ ꯏꯁꯤꯡꯁꯤ ꯆꯜꯍꯟꯕꯁꯤ ꯑꯩꯈꯣꯏ ꯍꯧꯖꯤꯛ ꯂꯥꯛꯏꯁꯤꯗꯗꯤ ꯆꯜꯂꯣꯏ ꯍꯥꯏꯕꯁꯤ ꯂꯩꯔꯣꯏꯗ꯭ꯔꯥ ꯈꯜꯂꯦ꯫ ꯀꯩꯅꯣꯗ, ꯌꯥꯝ ꯀꯟꯅ ꯑꯩꯈꯣꯏ ꯁꯤꯗ ꯄꯥꯊꯣꯛꯏꯁꯤ ꯅꯥꯀꯟ ꯅꯥꯀꯟ ꯈꯔ ꯄꯥꯊꯣꯛꯄ, ꯃꯐꯝ ꯈꯔ ꯄꯥꯊꯣꯛꯑꯒ ꯆꯦꯟꯊꯣꯔꯛꯄ ꯑꯗꯨꯅꯤ꯫ ꯐꯖꯅ ꯃꯦꯅꯦꯖ ꯇꯧꯕꯤꯔꯒ ꯏꯁꯤꯡꯁꯤ ꯍꯥꯟꯅ ꯀꯨꯠꯇꯅ ꯂꯩꯖꯔꯝꯃꯒ, ꯑꯗꯣ ꯏꯁꯤꯡ ꯊꯩꯐꯝ, ꯑꯩꯈꯣꯏꯒꯤ ꯋꯦꯠꯂꯦꯟꯁ ꯂꯩꯕ ꯃꯌꯥꯝꯁꯤ ꯏꯁꯤꯡ ꯌꯥꯝ ꯀꯟꯅ ꯇꯨꯔꯛꯀꯥꯟꯁꯤꯗ, ꯀꯩꯅꯣꯁꯤ ꯆꯦꯟꯁꯤꯜꯂꯒ ꯄꯥꯠꯁꯤꯡ ꯂꯩꯔꯨꯔꯅꯤ꯫ ꯔꯤꯖꯔꯚꯔꯒꯤ ꯃꯑꯣꯡꯅꯦ ꯃꯣꯏꯅ ꯇꯧꯔꯤ꯫ ꯑꯩꯈꯣꯏ ꯁꯪꯒꯥꯏ ꯄꯥꯠ ꯂꯩꯔꯤꯕ, ꯑꯗꯒꯤ ꯑꯀꯥꯝ ꯄꯥꯠ ꯂꯩꯔꯤꯕ ꯏꯝꯐꯥꯜ ꯃꯅꯨꯡꯗ ꯐꯥꯎꯀꯣ, ꯑꯗꯒꯤ ꯄꯣꯔꯣꯝꯄꯥꯠ, ꯂꯝꯐꯦꯜ ꯄꯥꯠꯀꯁꯦ ꯑꯗꯨꯒꯤ ꯑꯇꯣꯡꯕ ꯖꯒꯥꯗꯒꯤ ꯅꯣꯡ ꯆꯨꯔꯀꯥꯟꯁꯤꯗ ꯈꯤꯇꯪ ꯊꯩꯗꯣꯛ ꯊꯝꯕ, ꯏꯁꯤꯡ ꯊꯩꯗꯣꯛ ꯊꯝꯃꯨꯔꯒ ꯅꯣꯡꯖꯨ ꯊꯥ ꯂꯣꯏꯔꯀꯥꯟꯁꯤꯗ ꯑꯃꯨꯛ ꯍꯟꯗꯣꯛꯆꯈꯤꯕ, ꯑꯗꯨ ꯀꯪꯖꯈꯤꯕ, ꯑꯗꯨꯒ ꯃꯌꯥꯝꯒꯤ ꯏꯁꯤꯡ ꯁꯤꯖꯤꯟꯅꯕ ꯑꯣꯏꯍꯧꯕ, ꯁꯤ ꯍꯥꯟꯅ ꯂꯩꯖꯔꯝꯕꯅꯦ꯫ ꯁꯤꯒꯤ ꯄꯦꯇꯔꯟꯁꯤꯃ ꯑꯩꯈꯣꯏ ꯄꯨꯔꯥ ꯀꯥꯏꯈ꯭ꯔꯦ꯫ ꯑꯩꯈꯣꯏ ꯍꯥꯟꯅ ꯈꯜꯂꯝꯕ ꯈꯣꯡꯕꯥꯟ ꯃꯌꯥꯝ ꯄꯥꯠꯇ ꯂꯣꯏ ꯇꯥꯔꯝꯃꯤꯅꯦ꯫ ꯈꯣꯡꯕꯥꯟ ꯃꯌꯥꯝꯁꯦ, ꯈꯣꯡꯕꯥꯟ ꯃꯌꯥꯝꯗꯨ ꯍꯧꯖꯤꯛ ꯑꯣꯜꯂꯀꯥꯟꯁꯤꯗ ꯃꯣꯗꯔꯟ ꯂꯥꯏꯐ ꯂꯥꯛꯄꯅꯤꯅ, ꯃꯣꯗꯔꯟ ꯁꯤꯇꯤ ꯂꯥꯛꯀꯥꯟꯁꯤꯗ ꯄ꯭ꯂꯥꯅꯤꯡꯗꯣ ꯈꯔꯗꯤ ꯈꯦꯠꯅꯗ ꯌꯥꯔꯣꯏ, ꯈꯣꯡꯕꯥꯟ ꯑꯣꯏꯅ ꯊꯝꯗ ꯌꯥꯔꯔꯣꯏ꯫ ꯑꯗꯨ ꯑꯣꯏꯔꯒꯁꯨ ꯍꯥꯟꯅꯒꯤ ꯈꯣꯡꯕꯥꯟꯁꯤ ꯆꯦꯜꯂꯝꯃꯤ ꯏꯁꯤꯡ ꯚꯣꯂꯨꯝ ꯀꯌꯥꯅꯣ, ꯑꯗꯨ ꯁꯤ ꯀꯌꯥ ꯑꯩꯈꯣꯏꯒꯤ ꯅꯥꯂꯥ ꯃꯌꯥꯝꯁꯤ ꯀꯌꯥꯝ ꯊꯥꯎ ꯂꯥꯎꯔ ꯇꯧꯐꯝ ꯊꯣꯛꯏ, ꯀꯌꯥꯝ ꯂꯨꯅ ꯇꯧꯐꯝ ꯊꯣꯛꯏ ꯀꯥꯏꯁꯦ, ꯁꯨꯋꯔꯦꯖ ꯁꯤꯁꯇꯦꯝꯁꯤ ꯐꯖꯅ ꯁꯦꯝꯕ꯫ ꯁꯤ ꯍꯩꯔꯀꯥꯟꯁꯤꯗ ꯑꯩꯈꯣꯏꯅ ꯐ꯭ꯂꯠ ꯄ꯭ꯔꯤꯚꯦꯟꯁꯟꯗ ꯈꯔ ꯌꯥꯒꯗꯧꯅꯦꯕ꯫ ꯁꯤꯒꯤ ꯄꯣꯠꯁꯤꯃ ꯑꯩꯈꯣꯏ ꯁꯤꯗ ꯁꯨꯡꯌꯥꯎ ꯌꯥꯎꯗꯕꯅ ꯇꯧꯔꯦ꯫ ꯅꯥꯂꯥꯁꯤꯡꯁꯤ ꯀꯃꯥꯏꯅ ꯆꯨꯝꯅꯒꯤ ꯀꯩꯅꯣꯁꯤꯗ ꯑꯆꯧꯕ ꯕ꯭ꯂꯨ ꯄ꯭ꯔꯤꯟꯠ ꯑꯃ ꯇꯧꯔꯒ ꯏꯁꯤꯡ ꯃꯌꯥꯝꯁꯤ ꯚꯣꯂ꯭ꯌꯨꯝꯁꯤ ꯆꯍꯤꯒꯤ ꯅꯣꯡ ꯀꯌꯥ ꯆꯨꯏ, ꯑꯗꯨꯒ ꯑꯩꯈꯣꯏꯒꯤ ꯀꯩꯅꯣꯒꯤ ꯍꯥꯎꯁꯍꯣꯜ ꯋꯦꯁꯅ ꯀꯌꯥꯅꯣ ꯀꯥꯏꯁꯦ ꯂꯣꯏ ꯄꯥꯃꯤꯟꯅꯔꯀꯥꯟꯗ ꯏꯁꯤꯡꯒꯤ ꯚꯣꯂ꯭ꯌꯨꯝ ꯀꯌꯥꯅꯣ ꯌꯦꯡꯀꯥꯟꯁꯤꯗ ꯆꯦꯟꯕ ꯉꯝꯕ ꯀꯦꯄꯥꯁꯤꯇꯤ ꯁꯦꯝꯒꯗꯧꯕ ꯄꯣꯠꯁꯤ ꯌꯥꯎꯗ꯭ꯔꯦꯕ꯫ ꯑꯗꯨꯅ ꯈꯣꯡꯕꯥꯟ ꯃꯌꯥꯝꯁꯤꯒꯤ ꯃꯍꯨꯠꯇ ꯍꯧꯖꯤꯛꯇꯤ ꯉꯁꯥꯏ ꯅꯥꯂꯥ ꯆꯜꯂ ꯆꯜꯂꯒ ꯄꯤꯁꯛ ꯄꯤꯁꯛ ꯄꯤꯛꯅ ꯆꯜꯂꯤ ꯃꯌꯥꯝꯁꯤꯗ ꯆꯜꯂꯤꯕ꯭ꯔꯥ ꯍꯥꯏꯗꯣ ꯑꯁꯤꯁꯨ ꯈꯪꯐꯝ ꯊꯣꯛꯑꯦꯕ꯫ ꯑꯩꯈꯣꯏꯅ ꯍꯥꯟꯅ ꯄꯥ ꯄꯥ ꯂꯥꯛꯑꯝꯃꯒꯗꯤ, ꯄꯥꯗꯕꯤꯗ ꯍꯦꯛꯇ ꯁꯤ ꯇꯧꯔꯁꯤ, ꯍꯥꯟꯅ MAC ꯄꯤꯛꯁꯜꯂꯁꯦꯅ ꯇꯧꯕ, ꯁꯨꯃꯥꯏꯅ ꯇꯧꯈ꯭ꯔꯒꯗꯤ ꯆꯟꯗ꯭ꯔꯀꯥꯟꯗ ꯄꯥꯊꯣꯔꯛꯏꯅ꯫ ꯁꯤ ꯄꯣꯠꯁꯤ ꯆꯞ ꯆꯥꯅ ꯊꯣꯛꯄ꯭ꯔꯥ ꯍꯥꯏꯅ ꯈꯜꯂꯤ꯫ ꯑꯗꯨꯅ ꯑꯩꯈꯣꯏꯅ ꯌꯦꯡꯀꯥꯟꯁꯤꯗ ꯈꯤꯇꯪ ꯀꯨꯞꯊꯅ ꯌꯦꯡꯕ, ꯑꯗꯨꯒ ꯑꯩꯈꯣꯏꯅ ꯊꯥꯏꯅꯒꯤ ꯃꯌꯥꯝꯒꯤ ꯃꯇꯝꯗꯨꯒꯤ ꯆꯦꯂꯦꯟꯖꯦꯁ ꯃꯌꯥꯝ ꯍꯥꯏꯇꯥꯔꯦꯅꯦ, ꯑꯁꯤ ꯊꯦꯡꯅ ꯀꯥꯟꯁꯤꯗ ꯏꯁꯤꯡ ꯋꯥꯠꯄꯒꯤꯁꯨ ꯄꯨꯈ꯭ꯔꯤ ꯇꯧ ꯇꯧ ꯊꯝꯕꯤꯔꯝꯃꯤ, ꯅꯤꯡꯊꯦꯝ ꯄꯨꯈ꯭ꯔꯤꯗꯒꯤ ꯍꯧꯔꯒ, ꯑꯗꯒꯤ ꯊꯥꯡꯒꯄꯥꯠꯇꯒꯤ ꯍꯧꯔꯒ ꯏꯁꯤꯡ ꯋꯥꯇꯔ ꯕꯣꯗꯤꯁ ꯃꯌꯥꯝꯁꯨ ꯑꯥꯔꯇꯤꯐꯤꯁꯤꯌꯦꯜꯁꯨ ꯇꯧꯖꯔꯝꯃꯤꯀꯣ꯫ ꯑꯗꯣ ꯅꯦꯆꯔꯦꯜ ꯂꯩꯖꯔꯝꯕ ꯃꯌꯥꯝꯁꯨ ꯂꯩꯖꯔꯝꯃꯦ꯫ ꯑꯗꯣ ꯍꯧꯖꯤꯛꯁꯤ ꯔꯤꯀ꯭ꯂꯦꯝ ꯇꯧꯕꯒꯤ ꯄꯣꯠꯁꯦ ꯌꯥꯝ ꯂꯥꯛꯑꯦ꯫ ꯍꯥꯏꯗꯤ ꯑꯩꯈꯣꯏ ꯄꯥꯠ ꯂꯩ ꯃꯌꯥꯝꯁꯤ ꯂꯣꯏ ꯊꯥꯗꯣꯛꯑ ꯊꯝꯁꯤꯔꯥ ꯍꯥꯏ ꯀꯥꯟꯗꯁꯨ ꯑꯩꯈꯣꯏ ꯃꯤ ꯄꯣꯄꯨꯂꯦꯁꯟꯁꯤ ꯐꯤꯛꯁ ꯇꯧꯗꯅ ꯍꯦꯟꯒꯠꯂꯛꯇꯕ ꯑꯣꯏꯔꯗꯤ ꯐꯕ꯫ ꯄꯣꯄꯨꯂꯦꯁꯟꯁꯨ ꯁꯨꯝ ꯍꯦꯟꯒꯠꯂꯛꯄꯅꯤꯅ ꯃꯤ ꯂꯩꯐꯝ ꯂꯩꯇ꯭ꯔꯒꯗꯤ ꯃꯤꯅ ꯍꯦꯟꯅ ꯎꯏ ꯍꯥꯏꯕ ꯄꯣꯠ ꯂꯥꯛꯏ꯫ ꯑꯗꯨꯅ ꯂꯩꯐꯝꯁꯤ ꯊꯤꯔꯛꯄ꯫ ꯑꯗꯨꯅ ꯂꯩꯐꯝꯁꯤ ꯀꯃꯥꯏꯅ ꯇꯧꯗꯅ ꯁꯦꯝꯒꯗꯒꯦ ꯍꯥꯏꯁꯦ ꯑꯩꯈꯣꯏ ꯈꯟꯐꯝ ꯊꯣꯛꯑꯦ꯫ ꯑꯩꯈꯣꯏꯅ ꯂꯩꯐꯝꯁꯤ ꯍꯥꯟꯅ ꯍꯣꯔꯤꯖꯣꯟꯇꯦꯜꯂꯤ ꯑꯦꯛꯁꯄꯥꯟ ꯇꯧ ꯀꯥꯟꯁꯤꯗ ꯆꯪꯗ ꯌꯥꯗꯦ꯫ ꯑꯩꯈꯣꯏ ꯌꯨꯝ ꯍꯤꯡꯒꯣꯜ ꯑꯃ ꯁꯦꯝꯒꯦ, ꯇꯧ ꯇꯧ ꯀꯟꯁꯤꯜꯂꯛ ꯀꯥꯟꯁꯤꯗ, ꯅꯠꯇ꯭ꯔꯒ ꯒꯚꯔꯟꯃꯦꯟꯠꯀꯤ ꯑꯦꯛꯁꯄꯥꯟꯁꯟ ꯂꯥꯛ ꯀꯥꯟꯁꯤꯗ, ꯁꯦꯀ꯭ꯔꯦꯇꯔꯤꯌꯦꯠ ꯁꯦꯝꯒꯦ, ꯍꯣꯁꯄꯤꯇꯥꯜ ꯑꯃ ꯁꯥꯒꯦ ꯍꯥꯏ ꯀꯥꯟꯁꯤꯗ ꯑꯩꯈꯣꯏꯅ ꯂꯝꯁꯤ ꯁꯨꯝ ꯄꯥꯛꯊꯣꯛꯄ ꯑꯃ ꯍꯦꯜꯂꯛꯑꯦꯅ꯫ ꯄꯥꯛꯊꯣꯛ ꯀꯥꯟꯁꯤꯗ ꯑꯩꯈꯣꯏ ꯍꯥꯟꯅ ꯋꯦꯁꯂꯦꯟ ꯍꯥꯏꯅ ꯂꯩꯔꯝꯕ ꯋꯦꯠꯂꯦꯟ ꯃꯌꯥꯝꯁꯤꯁꯨ ꯂꯣꯏ ꯀꯟꯁꯤꯟꯈ꯭ꯔꯦꯕ, ꯈꯥꯁ ꯂꯦꯟ ꯃꯌꯥꯝ ꯂꯣꯏ ꯀꯟꯁꯤꯜꯂꯦ꯫ ꯁꯨꯃꯥꯏꯅ ꯇꯧ ꯀꯥꯟꯁꯤ ꯁꯤ ꯇꯧꯍꯟꯗꯅꯕꯒꯤ ꯔꯨꯜ ꯑꯃ ꯁꯦꯝ ꯐꯔꯦ꯫ ꯍꯥꯏꯗꯤ ꯑꯩꯈꯣꯏꯅ ꯑꯦꯛꯁꯄꯥꯟ ꯇꯧꯒꯦꯁꯨ ꯌꯥꯔꯤꯃꯈꯩꯗꯤ ꯚꯔꯇꯤꯀꯦꯜꯂꯤ, ꯁꯦ ꯑꯩꯈꯣꯏꯒꯤ ꯖꯦꯅꯤꯝꯁꯁꯨ ꯑꯦꯀꯔ 200 ꯅꯠꯇ꯭ꯔꯒ 500 ꯆꯟꯗꯧꯅꯤ ꯍꯥꯏ ꯀꯥꯟꯁꯤꯗ 200 ꯌꯥꯝ ꯂꯧꯁꯤꯜꯂꯁꯤ, ꯑꯗꯨꯒ ꯐ꯭ꯂꯣꯔꯗꯨ ꯑꯩꯈꯣꯏ ꯑꯅꯤ ꯋꯥꯡꯉꯤꯁꯤꯗꯒꯤ ꯐ꯭ꯂꯣꯔ ꯃꯉꯥ ꯋꯥꯡꯍꯜꯂꯁꯤ ꯀꯥꯏꯅ, ꯐ꯭ꯂꯣꯔ ꯋꯥꯡꯈꯠꯀꯥꯟꯗ ꯃꯥꯒꯤ ꯁ꯭ꯄꯦꯁ ꯑꯗꯨꯝ ꯀꯟꯖꯩꯗꯅ꯫ ꯑꯗꯨꯃꯥꯏꯅ ꯇꯧꯗꯅ ꯄ꯭ꯂꯥꯅꯤꯡꯁꯦ ꯑꯩꯅ ꯍꯥꯏꯁꯤ ꯁꯤꯅ ꯃꯦꯖꯤꯛ ꯕꯨꯂꯦꯠꯅꯤ ꯍꯥꯏꯕ ꯋꯥ ꯅꯠꯇꯦ꯫ ꯑꯗꯨꯁꯨ ꯁꯤꯒꯤ ꯋꯥꯈꯜ ꯈꯟꯊꯕ ꯑꯃ ꯆꯪꯉꯦꯕ꯫ ꯁꯣ ꯑꯩꯈꯣꯏꯅ ꯁ꯭ꯄꯦꯁ ꯑꯦꯛꯁꯄꯥꯟꯁꯟꯁꯤꯗꯒꯤ ꯋꯦꯠꯂꯦꯟ ꯃꯌꯥꯝꯁꯤ, ꯑꯗꯨ ꯈꯥꯁ ꯂꯦꯟ ꯃꯌꯥꯝꯁꯤ ꯂꯣꯏꯅꯃꯛ ꯃꯥꯡꯈ꯭ꯔꯤꯁꯦ, ꯃꯥꯡꯍꯜꯂꯣꯏ ꯍꯥꯏꯔꯒꯗꯤ ꯑꯩꯈꯣꯏ ꯑꯦꯛꯁꯄꯥꯟꯁꯟꯁꯤꯗ ꯄꯣꯄꯨꯂꯦꯁꯟꯁꯤ ꯍꯦꯟꯒꯠꯂꯛꯄꯅꯤꯅ ꯃꯥ ꯑꯦꯀꯣꯃꯣꯗꯦꯠ ꯇꯧꯅꯕ ꯂꯝꯁꯨ ꯆꯤꯡꯈꯣꯡ ꯆꯤꯡꯈꯣꯡꯗ ꯍꯥꯏꯇꯥꯔꯦ, ꯁ꯭ꯋꯥꯏ ꯇꯥꯕꯒꯨꯝꯕ, ꯅꯠꯇ꯭ꯔꯒꯅ ꯈꯤꯇꯪ ꯚꯔꯇꯤꯀꯦꯜ ꯑꯦꯛꯁꯄꯥꯟꯁꯟ, ꯁꯤꯇꯤꯁꯤꯡ ꯇꯧꯔꯤꯁꯤꯡꯁꯦ, ꯁꯤ ꯃꯌꯥꯝꯁꯤ ꯈꯔ ꯇꯧꯕ꯫ ꯑꯗꯨꯒ ꯑꯩꯈꯣꯏ ꯑꯔꯊꯀ꯭ꯋꯦꯛ ꯃꯐꯝꯅꯤꯅ ꯑꯗꯨꯒꯤꯁꯨ ꯚꯜꯅꯔꯦꯕꯤꯂꯤꯇꯤ ꯌꯥꯝ ꯂꯩꯔꯤ꯫ ꯑꯗꯨꯅ ꯑꯩꯈꯣꯏ ꯆꯦꯛꯁꯤꯟꯅ ꯀꯃꯥꯏꯅ ꯇꯧꯔ ꯁꯤ ꯃꯌꯥꯝꯁꯤ ꯂꯣꯏꯅꯃꯛ ꯆꯦꯂꯦꯟꯖꯦꯁ ꯃꯌꯥꯝꯁꯦ ꯁ꯭ꯇꯗꯤ ꯇꯧꯔꯒ ꯑꯩꯈꯣꯏꯒꯤ ꯁꯤꯇꯤ ꯑꯦꯛꯁꯄꯥꯟꯁꯟꯁꯤꯗ ꯑꯩꯈꯣꯏꯒꯤ, ꯑꯗꯨꯒ ꯑꯩꯈꯣꯏ ꯍꯦꯕꯤꯇꯦꯁꯟ ꯃꯌꯥꯝꯁꯤ ꯀꯃꯥꯏꯅ ꯇꯧꯗꯅ ꯑꯦꯀꯣꯃꯣꯗꯦꯠ ꯇꯧꯗꯒꯦ ꯁꯤ ꯈꯟꯅꯕ ꯑꯃ ꯐꯩ꯫ ꯑꯗꯨꯒ ꯉꯁꯥꯏ ꯍꯥꯏꯔꯤꯕ ꯑꯩꯈꯣꯏ ꯇꯨꯔꯦꯜ ꯃꯔꯤꯟ ꯇꯦꯡꯕ ꯀꯥꯟꯗ ꯑꯩꯈꯣꯏꯒꯤ ꯀꯩꯅꯣꯒꯤ ꯃꯍꯥꯠꯃꯥ ꯒꯥꯟꯙꯤ NRGSꯀ ꯂꯩꯗꯅ, ꯑꯩꯈꯣꯏꯒꯤ ꯁꯃꯜ ꯍꯥꯏꯗꯣ, ꯑꯩꯈꯣꯏ 100 ꯗꯦꯖ ꯁꯤ ꯇꯧꯀꯥꯟꯁꯤꯗ ꯂꯩꯀꯥꯏ ꯂꯩꯀꯥꯏ ꯄꯨꯜꯂꯒ ꯇꯨꯔꯦꯜ ꯃꯔꯤꯟ ꯇꯦꯡꯃꯤꯟꯅꯔꯁꯤ ꯀꯥꯏꯅ ꯃꯌꯥꯝ ꯄꯨꯜꯂꯒ ꯑꯩꯈꯣꯏ ꯗꯥꯏꯚꯔꯠ ꯇꯧꯕ ꯑꯗꯨꯝ꯫ ꯀꯤꯂꯣꯃꯤꯇꯔ 3 3 ꯂꯩꯀꯥꯏ ꯂꯩꯀꯥꯏ ꯑꯃ ꯄꯥꯟꯅꯔꯁꯤ ꯀꯥꯏꯅ ꯇꯧꯔꯒ ꯇꯦꯡꯃꯤꯟꯅꯔꯒꯗꯤ ꯑꯩꯈꯣꯏ ꯉꯁꯥꯏꯒꯤ ꯍꯥꯏꯁꯦ, ꯉꯁꯥꯏꯒꯤ ꯂꯩꯕꯥꯛꯁꯨ ꯀꯥꯟꯅꯩ, ꯂꯩꯕꯥꯛꯁꯨ ꯑꯅꯧꯕ ꯂꯥꯛꯏꯗꯨ ꯊꯣꯜꯍꯧꯕ ꯑꯃ ꯀꯥꯟꯅꯔꯅꯤ, ꯀꯣꯊꯣꯔꯛꯄ ꯃꯌꯥꯝꯗꯨꯅ꯫ ꯑꯗꯨꯒꯤ ꯃꯊꯛꯇ ꯇꯨꯔꯦꯟꯁꯨ ꯃꯥꯒꯤ ꯀꯦꯄꯥꯁꯤꯇꯤ ꯐꯪꯖꯔꯦꯅ꯫ ꯑꯗꯨꯒ ꯁ꯭ꯇꯗꯤ ꯇꯧꯔꯒ, ꯇꯨꯔꯦꯟꯒꯤ ꯏꯆꯦꯜꯁꯤ ꯁ꯭ꯇꯗꯤ ꯇꯧꯔꯒ ꯑꯩꯈꯣꯏ ꯕꯦꯟ ꯂꯩꯕ ꯃꯐꯝꯁꯤꯗ ꯃꯥꯒꯤ ꯀꯩꯅꯣꯁꯤ, ꯏꯁꯤꯡꯁꯤꯅ ꯊꯣꯝꯕꯁꯤ ꯍꯦꯜꯂꯤꯗꯅ, ꯂꯩꯔꯛ ꯆꯥꯁꯤꯟꯕ ꯍꯦꯜꯂꯦꯕ꯫ ꯑꯁ꯭ꯋꯥꯏꯁꯤꯗ ꯏꯝꯄꯦꯛꯃꯦꯟ ꯊꯝꯁꯤ ꯈꯣꯠꯁꯤ ꯀꯥꯏꯅ ꯄ꯭ꯂꯥꯟ ꯇꯧꯃꯤꯟꯅꯔꯒ ꯍꯥꯏꯇꯥꯔꯦ, ꯏꯟꯖꯤꯅꯤꯌꯥꯔ ꯃꯌꯥꯝ ꯇꯥꯟꯅꯔꯒ, ꯀꯣꯛ ꯊꯥꯗꯃꯤꯟꯅꯔꯒ, ꯍꯧꯖꯤꯛꯁꯤꯅ ꯊꯥꯗꯩꯁꯤꯗ ꯊꯤꯀꯥ ꯌꯥꯝ ꯂꯥꯛꯇꯦ ꯇꯥꯟꯅꯕꯒꯤ ꯃꯍꯨꯠꯇ, ꯊꯤꯀꯥ ꯀꯌꯥ, ꯀꯅꯥꯅ ꯀꯌꯥ ꯐꯪꯕ ꯇꯥꯟꯅꯕꯒꯤ ꯃꯍꯨꯠꯇ, ꯁꯤꯒꯤ ꯇꯨꯔꯦꯟ ꯏꯆꯦꯜ ꯀꯃꯥꯏꯅ ꯆꯦꯜꯂꯤ, ꯋꯥꯇꯔ ꯚꯣꯂ꯭ꯌꯨꯝ ꯆꯍꯤ ꯀꯌꯥꯝ ꯆꯦꯜꯂꯤ, ꯑꯁꯣꯝꯗ ꯂꯥꯛꯄ ꯏꯝꯄꯦꯛꯁꯤ ꯀꯌꯥꯅꯣ, ꯂꯩꯔꯥꯏꯁꯤꯡ ꯂꯩꯔꯤꯕ ꯏꯝꯄꯦꯛꯁꯤ ꯀꯌꯥꯅꯣ ꯀꯥꯏꯁꯤ ꯏꯟꯁꯇ꯭ꯔꯨꯃꯦꯟ ꯁꯤꯖꯤꯟꯅꯕꯗꯤ ꯈꯪꯗꯦ, ꯑꯗꯨꯒ ꯋꯥꯇꯔ ꯁ꯭ꯄꯤꯗ ꯀꯦꯜꯀꯨꯂꯦꯠ ꯇꯧꯔꯒ ꯃꯥꯒꯤ ꯏꯝꯄꯦꯛꯁꯤ ꯁꯤ ꯂꯩꯐꯝ ꯊꯣꯛꯏ꯫ ꯑꯗꯨꯅ ꯁ꯭ꯋꯥꯏꯁꯤꯗ ꯅꯤꯡꯈꯥꯏꯔꯛꯄ ꯌꯥꯏ ꯀꯥꯏꯁꯤ ꯍꯥꯟꯅ ꯋꯥꯔꯥꯏ ꯋꯥꯔꯥꯏ ꯇꯧꯔꯒ ꯅꯤꯡꯈꯥꯏꯔꯛꯐꯝ ꯚꯜꯅꯔꯦꯕꯜ ꯑꯣꯏꯕ ꯖꯒꯥ ꯃꯌꯥꯝꯁꯤ ꯔꯤꯏꯟꯐꯣꯔꯁ ꯇꯧꯗꯧꯅ ꯊꯝꯈ꯭ꯔꯦꯅ ꯍꯥꯏꯔꯣꯅꯦ꯫ ꯑꯗꯨ ꯑꯣꯏꯔꯗꯤ ꯉꯁꯥꯏ ꯄꯥꯊꯣꯛꯑꯁꯨ ꯈꯤꯇꯪ ꯍꯦꯟꯗꯣꯛ ꯄꯥꯊꯣꯛꯄꯅ ꯑꯩꯈꯣꯏ ꯄꯨꯡꯂꯨꯝ ꯊꯨꯝꯃꯣꯏꯕ꯫ ꯄꯥꯊꯣꯛꯄ ꯁꯨꯝ ꯍꯦꯜꯂꯀꯥꯟꯁꯤꯗ ꯂꯩꯔꯛ ꯅꯤꯡꯈꯥꯏꯔꯛꯄꯗꯣ꯫ ꯑꯁꯤ ꯃꯇꯥꯡꯁꯦ ꯑꯩꯅ ꯅꯤꯡꯁꯤꯡꯅꯤꯡꯕꯗ ꯃꯌꯥꯝ ꯀꯂꯦꯛꯇꯤꯞ ꯔꯦꯁꯄꯣꯟꯁꯤꯕꯤꯂꯤꯇꯤ ꯉꯁꯥꯏꯁꯨ ꯍꯥꯏꯅꯔꯤꯁꯦ, ꯑꯩꯈꯣꯏ ꯄꯣꯠ ꯂꯪꯁꯤꯟꯕ ꯈꯣꯠꯆꯤꯟꯕ ꯄꯣꯠ ꯂꯩꯔꯦ꯫ ꯑꯗꯩꯗ ꯌꯥꯝꯅ ꯑꯩꯈꯣꯏ ꯂꯥꯏꯐ ꯊ꯭ꯔꯦꯇꯅꯤꯡ ꯑꯣꯏꯕ ꯑꯩꯈꯣꯏꯒꯤ ꯑꯦꯛꯖꯤꯁꯇꯦꯟꯁꯤꯌꯦꯜ ꯀ꯭ꯔꯥꯏꯁꯤꯁꯅꯦ ꯍꯥꯏꯕꯅ ꯍꯥꯏꯅ ꯊꯥ ꯏꯁꯤꯡꯁꯤꯅ ꯊꯨꯝꯃꯒ ꯁꯤꯅꯤ ꯍꯥꯏꯕꯁꯦ ꯀꯅꯥ ꯏꯈꯟ ꯈꯟꯒꯦꯗ ꯍꯣꯂꯦꯟꯁꯦ ꯌꯥꯝ ꯈꯜꯂꯦ꯫ ꯍꯣꯂꯦꯟꯁꯦ ꯃꯣꯏꯗꯤ ꯁꯃꯨꯗ꯭ꯔꯒꯤ ꯂꯦꯚꯦꯜ ꯃꯈꯥꯗ 7 ꯃꯤꯇꯔ ꯃꯈꯥ ꯂꯩꯗꯅ, ꯁꯃꯨꯗ꯭ꯔ ꯃꯣꯏꯅ ꯈꯥꯔꯤꯕ ꯗꯥꯏꯛ ꯃꯌꯥꯝꯗꯣ ꯍꯦꯛ ꯀꯥꯏꯔꯛꯄꯗ ꯃꯣꯏ ꯄꯨꯔꯥ ꯂꯨꯞꯇꯣꯏꯅꯦꯕ꯫ ꯑꯗꯣ ꯃꯣꯏꯒꯤ ꯋꯥꯔꯤꯁꯤꯗ, ꯋꯥꯔꯤꯅꯤ ꯋꯥꯔꯤꯕꯨꯗꯤ, ꯑꯗꯨꯁꯨ ꯋꯥꯔꯤ ꯍꯥꯏꯁꯤ ꯑꯩꯈꯣꯏ ꯐꯣꯛꯂꯣꯔꯒ ꯊꯣꯛꯏꯁꯤ ꯑꯩꯈꯣꯏꯒꯤ ꯔꯤꯌꯦꯂꯤꯇꯤ ꯑꯃ ꯐꯦꯁ ꯇꯧꯕ, ꯑꯩꯈꯣꯏꯒꯤ ꯊꯥꯏꯅꯗꯒꯤ ꯑꯋꯥ ꯑꯅꯥ ꯅꯪꯉꯤ ꯃꯌꯥꯝꯗꯨ ꯑꯗꯨ ꯆꯣꯡꯊꯣꯔꯛꯇꯣꯏꯅꯦꯕ꯫ ꯈꯝꯕ ꯊꯣꯏꯕꯤꯅꯤ ꯈꯪꯗꯦ, ꯁꯟꯗ꯭ꯔꯦꯝꯕꯤ ꯆꯩꯁꯥꯅꯤ ꯈꯪꯗꯦ, ꯃꯇꯝꯗꯨꯒꯤ ꯁꯣꯁꯥꯏꯇꯤꯗꯨ ꯑꯗꯨꯒꯤ ꯑꯦꯡꯖꯥꯏꯇꯤ ꯃꯌꯥꯝꯗꯣ ꯔꯤꯐ꯭ꯂꯦꯛ ꯇꯧꯔꯛꯏꯅꯦꯕ꯫ ꯃꯃꯥ ꯄꯣꯛꯇꯕꯅ ꯌꯣꯛꯀꯥꯟꯗ ꯇꯧꯕ ꯈꯣꯠꯄ, ꯏꯀꯣꯅꯣꯃꯤꯗꯨꯒꯤ ꯁ꯭ꯇ꯭ꯔꯛꯆꯔꯗꯨ ꯆꯥꯎꯔꯥꯛꯄ ꯑꯃ ꯎꯔꯤꯅꯦ ꯑꯩꯈꯣꯏꯗ ꯑꯗꯨꯗ꯫ ꯑꯗ ꯍꯥꯟꯁ ꯕ꯭ꯂꯤꯡꯀꯔ ꯍꯥꯏꯅ ꯃꯣꯏꯒꯤ ꯍꯣꯂꯦꯟꯒꯤ ꯋꯥꯔꯤ ꯑꯃ ꯂꯩꯌꯦꯕ꯫ ꯑꯉꯥꯡꯁꯤ, ꯃꯥꯁꯤ, ꯍꯥꯟꯁ ꯕ꯭ꯂꯤꯡꯀꯔꯁꯤ ꯅꯨꯡꯗꯥꯡ ꯋꯥꯏꯔꯝꯁꯤ ꯍꯜꯂꯛꯀꯥꯟꯁꯤꯗ ꯃꯣꯏꯒꯤ ꯗꯥꯏꯛ ꯑꯃꯗ ꯏꯁꯤꯡꯁꯤ ꯂꯤꯔꯤ, ꯃꯈꯨꯟ ꯃꯔꯛꯇ ꯂꯤꯔꯤ ꯂꯤꯔꯤ ꯌꯨ ꯂꯩꯕ꯫ ꯁꯨꯝ ꯂꯤꯔꯤ ꯌꯨꯕꯅꯤ ꯆꯥꯎꯊꯣꯔꯛꯇꯣꯏꯅꯦ ꯁꯨꯝ꯫ ꯀꯩꯅꯣꯝ ꯀꯥꯏꯔꯦ꯫ ꯃꯥꯅ ꯆꯪꯁꯤꯜꯂ ꯃꯈꯨꯠꯅ ꯃꯦꯟꯕ, ꯃꯈꯨꯠ ꯃꯦꯟꯕꯗ ꯅꯨꯡꯗꯥꯡ ꯆꯨꯞꯄ ꯑꯃ ꯁꯤ ꯀꯩꯅꯣꯁꯤꯗ ꯑꯏꯪꯕꯗꯨꯗ ꯂꯣꯏ ꯂꯨꯞꯃꯤꯟꯅ ꯇꯥꯏꯅ ꯃꯦꯜꯂ ꯂꯩꯅꯤ꯫ ꯑꯗꯣ ꯍꯥꯟꯁ ꯕ꯭ꯂꯤꯡꯀꯔꯒꯤ ꯍꯧꯖꯤꯛ ꯏꯟꯇꯔꯅꯦꯠꯇ ꯌꯦꯡꯕꯤꯌꯨ꯫ ꯍꯥꯟꯁ ꯕ꯭ꯂꯤꯡꯀꯔꯒꯤ ꯋꯥꯔꯤ ꯌꯦꯡꯀꯥꯟꯁꯤꯗ ꯃꯥꯅ ꯍꯣꯂꯦꯟ ꯀꯜꯂꯤꯅꯤ ꯍꯥꯏ ꯄꯣꯠꯁꯦ꯫ ꯑꯗꯨꯃꯥꯏꯅ ꯑꯩꯈꯣꯏꯁꯨ ꯁꯤ ꯇꯧꯔꯒꯗꯤ ꯑꯩꯈꯣꯏ ꯍꯤꯡꯕ ꯌꯥꯔꯣꯏ, ꯀꯨꯏꯁꯜꯂꯛꯑꯒꯗꯤ ꯀ꯭ꯂꯥꯏꯃꯦꯠ ꯆꯦꯟꯖꯁꯤ ꯑꯩꯈꯣꯏ ꯊꯦꯡꯅꯃꯤꯟꯅꯍꯧꯗ꯭ꯔꯒꯗꯤ ꯑꯝꯇ ꯍꯤꯡꯃꯤꯟꯅ ꯌꯥꯔꯣꯏ ꯈꯟꯃꯤꯟꯅꯔ ꯆꯪꯁꯤꯜꯂꯒꯗꯤ ꯑꯩꯅ ꯏꯔꯦꯁꯄꯣꯟꯁꯤꯕꯜ ꯑꯣꯏꯕ ꯄꯣꯠ ꯑꯃ ꯑꯩꯒꯤ ꯏꯟꯗꯤꯕꯤꯖꯨꯋꯦꯜ ꯂꯦꯚꯦꯜꯗꯁꯨ ꯇꯧꯕꯁꯤ ꯇꯣꯛꯅꯒꯅꯦꯕ꯫ ꯍꯥꯟꯁ ꯕ꯭ꯔꯤꯡꯀꯔꯒꯤ ꯋꯥꯔꯤꯗꯨꯗ ꯃꯥꯅ ꯑꯉꯥꯡꯗꯨꯅ ꯑꯃꯨꯛ ꯆꯪꯁꯤꯜꯂ ꯇꯧꯕꯗꯣ ꯃꯣꯏ ꯍꯧꯖꯤꯛꯁꯤ ꯃꯣꯏ ꯑꯥꯏꯀꯣꯅꯤꯛ ꯐꯤꯒꯔ ꯑꯣꯏꯅ ꯋꯥꯔꯤ ꯂꯤꯅꯔꯤꯅꯦ ꯑꯁꯣꯝꯗ ꯃꯣꯏꯒꯤ ꯑꯩꯈꯣꯏ ꯁꯟꯗ꯭ꯔꯦꯝꯕꯤꯁꯦ ꯁꯥ ꯂꯤꯅꯔꯤ ꯁꯨꯃꯥꯏꯅ꯫ ꯑꯗꯨꯃꯥꯏꯅ ꯇꯧꯗꯅ ꯍꯥꯟꯁ ꯕ꯭ꯔꯤꯡꯀꯔꯒꯤ ꯑꯦꯛꯖꯥꯝꯄꯜꯁꯤ ꯑꯩꯈꯣꯏꯁꯨ ꯂꯧꯐꯝ ꯊꯣꯛꯏ, ꯂꯣꯏꯅꯃꯛ ꯔꯦꯁꯄꯣꯟꯁꯤꯕꯜ ꯑꯣꯏꯅꯕ꯫ ꯑꯗꯨꯒ ꯃꯌꯥꯝꯁꯨ ꯇꯥꯟꯅꯃꯤꯟꯅꯔꯒ ꯁꯥꯏꯟꯇꯤꯐꯤꯛ ꯅꯣꯂꯦꯖꯁꯨ ꯌꯥꯝ ꯗꯔꯀꯥꯔ ꯂꯩ꯫ ꯉꯁꯥꯏ ꯍꯥꯏꯕ ꯇꯨꯔꯦꯟ ꯏꯆꯦꯜꯁꯤꯗ ꯀꯥꯏꯔꯣꯏꯗꯧꯕ ꯖꯒꯥ, ꯀꯥꯏꯒꯗꯧꯕ ꯖꯒꯥ, ꯀꯥꯏꯐꯝ ꯊꯣꯛꯄ ꯍꯥꯏꯇꯥꯔꯦ꯫ ꯃꯥꯒꯤ ꯋꯥꯇꯔ ꯏꯝꯄꯦꯛꯁꯦ ꯌꯥꯝ ꯀꯟꯒꯗꯧꯕ ꯕꯦꯟ ꯂꯥꯛꯄ ꯃꯐꯝ, ꯁꯝꯅ ꯍꯥꯏꯔꯀꯥꯟꯗ ꯑꯩꯈꯣꯏ ꯁꯤ ꯈꯤꯇꯪ ꯎꯕ ꯀꯥꯟꯁꯤꯗ ꯁ꯭ꯀꯨꯜꯒꯤ ꯀꯩꯅꯣꯁꯤꯗ, ꯕꯦꯟꯁꯤꯗ, ꯃꯍꯥꯕꯂꯤꯒꯤ ꯁꯣꯝꯗ ꯂꯩꯀꯥꯟꯁꯤꯗ ꯔꯤꯏꯟꯐꯣꯔꯁ ꯇꯧꯔꯤꯅ꯫ ꯁꯣꯝꯗ ꯏꯁꯤꯡ ꯆꯦꯜꯂꯛꯄ ꯃꯃꯥꯏ ꯂꯩ ꯀꯥꯟꯁꯤꯗ ꯁꯣꯝꯗ ꯊꯣꯝꯅꯤ ꯃꯁꯥꯅ ꯐꯤꯖꯤꯛꯁꯇ ꯇꯥ ꯂꯩꯖꯔꯕꯅꯦꯕ꯫ ꯑꯗꯣ ꯁꯣꯝ ꯅꯥꯀꯟꯗ ꯈꯥꯖꯤꯟ ꯀꯥꯟꯁꯤꯗ ꯏꯁꯤꯡ ꯊꯨꯝꯕ ꯈꯔ ꯂꯦꯞꯄꯤꯅ꯫ ꯁꯤ ꯃꯌꯥꯝꯁꯦ ꯑꯩꯈꯣꯏ ꯁꯥꯏꯟꯇꯤꯐꯤꯛ ꯅꯣꯂꯦꯖ ꯃꯌꯥꯝ, ꯑꯩꯈꯣꯏꯒꯤ ꯏꯟꯖꯤꯅꯤꯌꯥꯔ ꯁꯤꯗ ꯃꯌꯥꯝ ꯁꯤꯗ ꯇ꯭ꯔꯦꯟ ꯇꯧꯔꯨꯕ ꯀꯥꯡꯕꯨ ꯁ꯭ꯇꯗꯤ ꯇꯧꯃꯤꯟꯅꯔꯒ ꯇꯨꯔꯦꯟꯁꯤꯡꯒꯤ ꯃꯦꯄꯤꯡꯁꯦ ꯐꯖꯅ ꯇꯧꯕ, ꯀꯥꯏ ꯀꯥꯏꯗ ꯁꯣꯛꯂꯛꯄ ꯌꯥꯏ, ꯑꯗꯨꯝ ꯆꯍꯤ ꯀꯌꯥ ꯃꯅꯨꯡꯗ ꯁꯤꯜꯇꯦꯁꯟ ꯀꯌꯥꯝ ꯂꯩ, ꯁꯤꯜꯇꯦꯁꯟꯁꯨ ꯑꯩꯈꯣꯏ ꯌꯥꯝ ꯍꯦꯟꯒꯠꯂꯝꯃꯅꯤ꯫ ꯀꯩꯅꯣꯗ ꯆꯤꯡꯗ ꯗꯤꯐꯣꯔꯦꯁꯇꯦꯁꯟ ꯌꯥꯝ ꯂꯩꯕꯅꯤꯅ ꯂꯩꯅꯥꯡ ꯑꯣꯜꯂꯛꯑꯒ ꯆꯦꯟꯊꯔꯛꯄ ꯏꯁꯤꯡ ꯃꯌꯥꯝꯁꯦ꯫ ꯀꯔꯤꯁꯤꯡ ꯑꯃꯗꯤ ꯆꯪꯒꯅꯤ꯫ ꯑꯗꯨꯒ ꯏꯁꯝ ꯁꯝꯅ ꯍꯥꯏꯔꯀꯥꯟꯗ ꯄ꯭ꯂꯥꯟꯁꯤꯡꯁꯦ ꯈꯔ ꯀꯨꯏꯅ ꯆꯠꯀꯗꯕ, ꯑꯗꯨꯒ ꯄꯨꯝꯅꯃꯛꯀꯤ ꯌꯥꯏꯐꯕꯒꯤ ꯂꯝꯕꯤꯗꯨꯗ ꯆꯪꯍꯟꯕ꯫ ꯍꯣꯏ, ꯏꯁꯥ ꯀꯥꯟꯅꯕ ꯍꯥꯏꯗꯣ ꯊꯕꯛꯄꯨ ꯇꯧꯔꯗꯤ ꯑꯗꯨꯝ ꯏꯁꯥꯗꯤ ꯁꯣꯏꯅ ꯀꯥꯟꯅꯅꯤ, ꯇꯧꯕꯇꯕꯨ ꯏꯁꯥ ꯀꯥꯟꯅꯍꯧꯗ ꯌꯥꯗꯦ꯫ ꯑꯗꯨꯅ ꯃꯥꯡ ꯊꯥꯕꯒꯤ ꯄꯣꯠꯁꯤꯃ ꯊꯥꯗꯣꯛꯅꯔꯀꯥꯟꯗ ꯄ꯭ꯂꯥꯟ ꯈꯔ ꯐꯖꯅ ꯇꯧꯗ꯭ꯔꯒꯗꯤ ꯐꯤꯕꯝꯁꯦ ꯁꯨꯝ ꯅꯣꯡ ꯅꯣꯡꯒꯤ ꯁꯣꯛꯆꯤꯜꯂꯛꯄꯒꯤ ꯐꯤꯕꯝꯗꯨꯅꯦ ꯍꯥꯏꯕꯅꯤ꯫ ꯇꯥꯃꯣ꯫